ꯂꯦꯡꯁꯤꯟꯕꯤꯔꯛꯁꯤ ꯃꯌꯥꯝ, ꯃꯉꯥꯡ ꯄꯥꯈꯪꯅ ꯇꯔꯥꯝꯅ ꯑꯣꯛꯆꯔꯤ꯫ ꯉꯁꯤ ꯃꯌꯥꯝꯒꯤꯗꯃꯛꯇ ꯕ꯭ꯔꯦꯀꯤꯡ ꯕꯦꯗꯀꯤ ꯑꯅꯧꯕ ꯑꯦꯄꯤꯁꯣꯗ ꯑꯃꯃꯨꯛ ꯄꯨꯗꯨꯅ ꯂꯥꯛꯆꯔꯤ꯫ ꯇꯥꯃꯤꯟꯅꯁꯤ ꯑꯦꯄꯤꯁꯣꯗ 28 ꯑꯦꯟ 29꯫ ꯑꯍꯥꯟꯕ ꯁꯤꯟꯗ ꯖꯦꯁꯤ ꯃꯥꯒꯤ ꯍꯣꯁꯄꯤꯇꯥꯜꯗꯒꯤ ꯗꯤꯁꯆꯥꯔꯖ ꯇꯧꯅꯕꯒꯤꯗꯃꯛꯇ ꯉꯝꯕꯣꯏ ꯉꯝꯗꯕꯣꯏ ꯃꯥꯒꯤ ꯐꯤꯔꯣꯜ ꯍꯣꯡꯗꯣꯛꯇꯨꯅ ꯂꯩꯔꯝꯃꯤ꯫ ꯃꯁꯤꯒꯤ ꯃꯇꯨꯡꯗ ꯅꯔꯁ ꯑꯃꯅ ꯃꯥꯕꯨ ꯍꯣꯁꯄꯤꯇꯥꯜꯒꯤ ꯃꯄꯥꯟ ꯐꯥꯎꯕ ꯍꯨꯏꯜ ꯆꯤꯌꯔ ꯑꯃꯗ ꯏꯟꯗꯨꯅ ꯊꯤꯟꯗꯣꯔꯛꯈꯤ꯫ ꯖꯦꯁꯤ ꯃꯥꯕꯨ ꯂꯧꯕ ꯂꯥꯛꯄ ꯃꯤ ꯉꯥꯏꯗꯨꯅ ꯂꯩꯔꯝꯃꯤ꯫ ꯇꯥꯟꯖꯥꯁꯤꯗ ꯑꯂꯥꯞꯄꯗ ꯑꯦꯝꯕꯨꯂꯦꯟꯁ ꯈꯣꯡꯕꯒꯤ ꯃꯈꯣꯜ ꯑꯃ ꯇꯥꯔꯝꯃꯤ꯫ ꯃꯅꯥꯛꯇ ꯂꯩꯔꯝꯕ ꯗꯣꯛꯇꯔ ꯃꯌꯥꯝ ꯑꯃꯗꯤ ꯅꯔꯁ ꯃꯌꯥꯝ ꯆꯦꯟꯊꯣꯔꯛꯇꯨꯅ ꯑꯦꯝꯕꯨꯂꯦꯟꯁꯀꯤ ꯃꯅꯥꯛꯇ ꯆꯪꯁꯤꯜꯂꯤ, ꯑꯗꯨꯒ ꯑꯦꯝꯕꯨꯂꯦꯟꯁ ꯑꯗꯨꯒꯤ ꯃꯅꯨꯡꯗꯒꯤ ꯍꯦꯡ ꯄꯨ ꯄꯨꯊꯣꯔꯛꯈꯤ꯫ ꯗꯥꯛꯇꯔ ꯑꯗꯨꯅ ꯍꯪꯂꯛꯏ, "ꯅꯣꯡꯃꯩ ꯃꯔꯨ ꯀꯌꯥꯅꯣ ꯄꯥꯜꯂꯤꯕꯁꯦ?" ꯏꯃꯔꯖꯦꯟꯁꯤꯒꯤ ꯅꯨꯄꯥ ꯑꯗꯨꯅ ꯍꯥꯏꯔꯛꯏ, "ꯅꯣꯡꯃꯩ ꯃꯔꯨ ꯃꯈꯨꯜ ꯃꯔꯤ ꯎꯏ, ꯁꯌꯦꯡ ꯑꯃꯗꯤ ꯈ꯭ꯋꯥꯡꯗ ꯄꯥꯟꯈꯤꯕ ꯅꯣꯡꯃꯩ ꯃꯔꯨ ꯑꯅꯤꯁꯤꯗꯤ ꯐꯥꯎꯗꯣꯛꯇꯨꯅ ꯆꯠꯈ꯭ꯔꯦ, ꯑꯗꯨꯒ ꯃꯔꯨ ꯑꯣꯏꯅ ꯊꯕꯥꯛꯇ ꯄꯥꯜꯂꯤꯕ ꯅꯣꯡꯃꯩ ꯃꯔꯨ ꯑꯅꯤ ꯑꯁꯤꯗꯤ ꯐꯥꯎꯗꯣꯛꯇꯨꯅ ꯆꯠꯈꯤꯕꯒꯤ ꯃꯈꯨꯜ ꯎꯗꯦ" ꯍꯥꯏꯔꯝꯃꯤ꯫ ꯖꯦꯁꯤꯁꯨ ꯃꯇꯧ ꯑꯁꯤꯗ ꯗꯣꯛꯇꯔ ꯑꯃꯗꯤ ꯅꯔꯁ ꯃꯌꯥꯝꯅ ꯇꯧꯔꯤꯕꯁꯤꯡ ꯑꯗꯨ ꯉꯥꯏꯍꯥꯛ ꯆꯉꯛꯅꯗꯨꯅ ꯌꯦꯡꯗꯨꯅ ꯂꯩꯔꯝꯃꯤ꯫ ꯗꯣꯛꯇꯔ ꯑꯃꯅ ꯍꯥꯏꯔꯛꯏ, "ꯍꯧꯖꯤꯛ ꯑꯣꯄꯔꯦꯁꯟ ꯇꯧꯅꯕ ꯑꯣꯄꯔꯦꯁꯟ ꯔꯨꯝ ꯑꯃ ꯕꯨꯛ ꯇꯧꯔꯣ, ꯑꯗꯨꯒ ꯏ ꯈꯔꯁꯨ ꯔꯦꯗꯤ ꯇꯧꯔꯣ" ꯍꯥꯏꯈꯤ꯫ ꯃꯁꯤꯒꯤ ꯃꯇꯨꯡꯗ ꯗꯣꯛꯇꯔ ꯃꯌꯥꯝ ꯑꯃꯗꯤ ꯅꯔꯁ ꯃꯌꯥꯝꯅ ꯍꯦꯡꯄꯨ ꯑꯣꯄꯔꯦꯁꯟ ꯔꯨꯝꯗ ꯄꯨꯁꯤꯟꯈꯤ꯫ ꯖꯦꯁꯤꯁꯨ ꯏꯉꯛ ꯉꯛꯅ ꯌꯦꯡꯗꯨꯅ ꯂꯩꯍꯧꯏ꯫ ꯃꯊꯪꯒꯤ ꯁꯤꯟꯗ ꯄꯤꯠꯅ ꯖꯦꯁꯤꯕꯨ ꯂꯧꯕ ꯂꯥꯛꯏ꯫ ꯖꯦꯁꯤ ꯀꯥꯔ ꯀꯥꯈꯠꯄ ꯃꯇꯝꯗ ꯃꯍꯥꯛꯇꯤ ꯍꯦꯡꯒꯤ ꯑꯣꯏꯍꯧꯔꯤꯕ ꯐꯤꯕꯝ ꯑꯗꯨ ꯎꯕꯗ ꯃꯃꯤꯠ ꯃꯅꯥ ꯆꯞ ꯌꯨꯡꯗꯨꯅ ꯐꯝꯂꯝꯃꯤ꯫ ꯃꯇꯧ ꯑꯁꯤ ꯎꯕꯗ ꯄꯤꯠꯅ ꯍꯪꯂꯛꯏ, "ꯀꯩꯗꯧꯔꯒꯦ ꯅꯪꯕꯣ? ꯀꯩꯗꯧꯕ ꯌꯥꯎꯕꯒꯦ?" ꯖꯦꯁꯤꯅ ꯍꯥꯏꯔꯛꯏ, "ꯉꯁꯤꯗꯤ ꯑꯩ ꯊꯋꯥꯏ ꯌꯥꯝꯅ ꯅꯨꯡꯉꯥꯏ" ꯍꯥꯏꯔꯝꯃꯤ꯫ ꯃꯊꯪꯒꯤ ꯁꯤꯟꯗ ꯋꯥꯜꯇꯔ ꯃꯥꯒꯤ ꯂꯦꯕꯇ ꯂꯩꯔꯝꯃꯤ꯫ ꯒꯦꯜꯅ ꯍꯥꯏꯔꯛꯏ, "ꯋꯥꯜꯇꯔ, ꯅꯪꯅ ꯍꯥꯏꯔꯤꯕ ꯋꯥꯁꯦ ꯑꯩ ꯚꯥꯞ ꯇꯥꯗ꯭ꯔꯦ, ꯃꯔꯝꯗꯤ ꯏꯕꯥꯅꯤꯒꯤ ꯃꯔꯛꯇ ꯌꯥꯝꯅ ꯑꯟꯗꯔꯁ꯭ꯇꯦꯟꯗꯤꯡ ꯂꯩꯅꯅ ꯊꯕꯛ ꯇꯧꯕ꯭ꯔꯥ ꯍꯥꯏꯅ ꯈꯜꯂꯤ ꯑꯩꯗꯤ, ꯑꯗꯨꯒ ꯅꯍꯥꯛꯅ ꯍꯥꯏꯔꯛꯂꯤꯕꯁꯦ ꯀꯗꯥꯏꯗꯒꯤ ꯂꯥꯛꯂꯤꯕ ꯋꯥꯈꯜꯅꯣ?" ꯋꯥꯜꯇꯔꯅ ꯍꯥꯏꯔꯛꯏ, "ꯅꯪꯅ ꯈꯜꯂꯤꯕ ꯑꯗꯨꯗꯤ ꯅꯍꯥꯛ ꯅꯇꯣꯝꯗ ꯈꯟꯕꯅꯤ, ꯑꯩꯗꯤ ꯅꯪꯅ ꯈꯜꯂꯤꯕ ꯑꯗꯨꯒꯨꯝꯅ ꯈꯟꯗꯦ꯫" ꯒꯦꯜꯅ ꯍꯥꯏꯔꯛꯏ, "ꯋꯥꯜꯇꯔ, ꯑꯩꯅ ꯀꯦꯃꯤꯀꯦꯜ ꯈꯔ ꯇꯦꯝꯄꯔꯦꯆꯔ ꯁꯣꯏꯍꯟꯗꯨꯅ ꯃꯥꯡꯍꯟꯈꯤꯕ ꯑꯗꯨꯒꯤꯗꯃꯛꯇꯔꯥ ꯅꯍꯥꯛꯅ ꯇꯧꯔꯤꯕꯁꯦ? ꯃꯗꯨꯒꯤ ꯑꯣꯏꯔꯕꯗꯤ ꯑꯩ ꯃꯇꯨꯡꯗ ꯑꯃꯨꯛ ꯍꯟꯅ ꯇꯧꯗꯅꯕ ꯀꯟꯅ ꯍꯣꯠꯅꯒꯦ" ꯍꯥꯏꯔꯝꯃꯤ꯫ ꯋꯥꯜꯇꯔꯅ ꯍꯥꯏꯔꯛꯏ, "ꯃꯗꯨ ꯈꯛꯇꯒꯤ ꯅꯠꯇꯦ, ꯃꯗꯨ ꯅꯠꯇꯕ ꯃꯔꯝ ꯃꯌꯥꯝ ꯑꯃ ꯂꯩꯔꯤ꯫" ꯒꯦꯜꯅ ꯍꯥꯏꯔꯛꯏ, "ꯅꯪꯒꯤ ꯀꯔꯝꯕ ꯄꯥꯝꯗꯕ ꯃꯔꯝ ꯑꯩꯅ ꯇꯧꯈꯤꯕ ꯂꯩꯕꯒꯦ? ꯃꯗꯨ ꯑꯩꯉꯣꯟꯗ ꯍꯥꯏꯔꯛꯎ, ꯋꯥꯜꯇꯔ꯫" ꯋꯥꯜꯇꯔ ꯋꯥ ꯍꯥꯏꯐꯝ ꯂꯩꯔꯝꯗꯦ, ꯑꯗꯨꯅ ꯏꯛ ꯑꯥ ꯏꯛ ꯑꯥ ꯇꯧꯗꯨꯅ ꯂꯩꯔꯝꯃꯤ꯫ ꯃꯁꯤꯒꯤ ꯃꯇꯨꯡꯗ ꯋꯥꯜꯇꯔꯅ ꯍꯥꯏꯔꯛꯏ, "ꯏꯕꯥꯅꯤ ꯊꯕꯛ ꯇꯧꯃꯤꯟꯅꯕ ꯃꯇꯝꯗ ꯇꯨꯡꯗ ꯀꯌꯥ ꯑꯐꯕ ꯑꯣꯏꯔꯛꯀꯗꯧꯕ ꯃꯥꯟꯗꯦ, ꯃꯗꯨꯒꯤꯅꯤ ꯑꯩꯅ ꯍꯥꯏꯔꯤꯕꯁꯦ꯫" ꯋꯥꯜꯇꯔꯅ ꯑꯃꯨꯛ ꯃꯈꯥ ꯇꯥꯔꯛꯏ, ꯒꯦꯜ, ꯅꯪ ꯀꯦꯃꯤꯁꯇ꯭ꯔꯤ ꯌꯥꯝ ꯍꯩꯕ ꯃꯤꯅꯤ, ꯑꯗꯨꯕꯨ ꯑꯩ ꯅꯪꯒ ꯊꯕꯛ ꯇꯧꯃꯤꯟꯅꯕ ꯃꯇꯝꯗ ꯏꯕꯥꯅꯤꯁꯦ ꯆꯥꯟꯅꯗꯕ꯭ꯔꯥ ꯈꯜꯂꯤ꯫ ꯃꯔꯝ ꯑꯗꯨꯅ ꯑꯩꯅ ꯊꯕꯛ ꯇꯧꯕ ꯃꯇꯝꯗ ꯃꯉꯝ ꯁꯥꯟꯗꯦ꯫ ꯃꯁꯤꯒꯤꯗꯃꯛꯇ ꯑꯩꯅ ꯑꯩꯒ ꯆꯥꯟꯅꯒꯗꯕ ꯃꯤ ꯑꯃꯒ ꯊꯕꯛ ꯇꯧꯅꯤꯡꯏ꯫" ꯃꯁꯤ ꯍꯥꯏꯗꯨꯅ ꯋꯥꯜꯇꯔꯅ ꯒꯦꯜꯕꯨ ꯊꯦꯝꯂꯝꯃꯤ꯫ ꯒꯦꯜꯁꯨ ꯃꯉꯣꯟꯗꯒꯤ ꯍꯦꯟꯅ ꯐꯕ ꯃꯇꯤꯛ ꯆꯥꯕ ꯋꯥꯜꯇꯔꯒꯤ ꯑꯦꯁꯤꯁꯇꯦꯟ ꯑꯃ ꯂꯩꯔꯕ꯭ꯔꯥ ꯈꯟꯗꯨꯅ ꯃꯍꯥꯛꯁꯨ ꯃꯥꯒꯤ ꯃꯔꯥꯏꯕꯛ ꯌꯥꯖꯔꯝꯃꯤ꯫ ꯑꯗꯨꯕꯨ ꯇꯥꯟꯖꯥ ꯑꯁꯤꯗ ꯖꯦꯁꯤ ꯆꯪꯂꯛꯏ ꯑꯗꯨꯒ ꯍꯥꯏꯔꯛꯏ, "ꯋꯥꯜꯇꯔ, ꯃꯁꯤꯗꯤ ꯅꯩꯔꯦꯍꯦ꯫ ꯃꯁꯤꯒꯤ ꯂꯦꯕꯣꯔꯦꯇꯔꯤꯁꯤꯗꯤ ꯍꯥꯟꯅꯗꯒꯤ ꯌꯥꯝ ꯊꯤꯅ ꯆꯥꯎꯕ ꯍꯦꯜꯂꯤ" ꯍꯥꯏꯗꯨꯅ ꯆꯪꯂꯛꯏ ꯋꯥꯜꯇꯔꯒꯤ ꯃꯅꯥꯛꯇ꯫ ꯑꯗꯨꯒ ꯋꯥꯜꯇꯔꯗ, "ꯄꯥꯔꯠꯅꯔ, ꯅꯪꯗꯤ ꯀꯝꯗꯧꯔꯤꯕꯒꯦ?" ꯍꯥꯏꯗꯨꯅ ꯀꯧꯔꯝꯃꯤ꯫ ꯃꯁꯤꯒꯤ ꯃꯇꯨꯡꯗ ꯌꯥ ꯌꯥ ꯂꯥꯡꯗꯨꯅ ꯂꯦꯕ ꯃꯅꯨꯡꯗ ꯂꯩꯔꯤꯕ ꯄꯣꯠꯆꯩꯁꯤꯡ ꯑꯗꯨ ꯄꯥꯏꯗꯨꯅ ꯁꯥꯟꯅꯗꯨꯅ ꯂꯩꯔꯝꯃꯤ꯫ ꯖꯦꯁꯤꯒꯤ ꯃꯇꯧ ꯑꯁꯤ ꯎꯕꯗ ꯒꯦꯜ ꯅꯤꯡꯕ ꯌꯥꯝ ꯀꯥꯏꯔꯝꯃꯤ꯫ ꯃꯔꯝ ꯑꯗꯨꯅ ꯋꯥꯜꯇꯔꯗ ꯍꯥꯏꯔꯛꯏ, "ꯑꯁꯤꯔꯣ ꯅꯪꯅ ꯑꯩꯒꯤ ꯃꯍꯨꯠ ꯁꯤꯟꯍꯟꯒꯗꯧꯔꯤꯕ ꯅꯪꯒꯤ ꯑꯦꯁꯤꯁꯇꯦꯟ ꯍꯥꯏꯕꯗꯣ?" ꯋꯥꯜꯇꯔꯁꯨ ꯃꯃꯥꯏ ꯂꯨꯛꯊꯗꯨꯅ ꯂꯩꯔꯝꯃꯤ, ꯋꯥꯒ ꯑꯝꯇ ꯍꯥꯏꯐꯝ ꯂꯩꯔꯝꯗꯦ꯫ ꯒꯦꯜꯅ ꯍꯥꯏꯔꯛꯏ, "ꯋꯥꯜꯇꯔ, ꯅꯪꯅ ꯇꯧꯔꯤꯕꯁꯦ ꯑꯩ ꯒ꯭ꯌꯥꯟ ꯃꯦꯟ ꯑꯝꯇ ꯇꯥꯗ꯭ꯔꯦ꯫ ꯑꯗꯨ ꯋꯥꯈꯜ ꯂꯩꯔꯕ ꯅꯪꯅ ꯑꯁꯨꯝꯕ ꯋꯥꯈꯜ ꯌꯥꯎꯗꯕ ꯃꯤꯅ ꯇꯧꯒꯗꯕ ꯊꯕꯛꯁꯦ ꯇꯧꯔꯛꯀꯅꯤ ꯍꯥꯏꯕꯗꯤ ꯑꯩ ꯈꯜꯂꯨꯗꯦ" ꯍꯥꯏꯔꯝꯂꯒ ꯃꯍꯥꯛ ꯆꯠꯈꯤ꯫ ꯋꯥꯜꯇꯔ ꯃꯍꯥꯛꯀꯤ ꯈꯨꯗꯣꯡꯆꯥꯕ ꯈꯔꯒꯤꯗꯃꯛꯇ ꯒꯦꯜꯕꯨ ꯃꯥꯅ ꯁꯤꯟꯗꯨꯅ ꯇꯥꯟꯊꯣꯛꯈꯤꯕꯅꯤ꯫ ꯃꯍꯥꯛ ꯒꯦꯜꯒꯤ ꯃꯃꯥꯡꯗ ꯏꯀꯥꯏ ꯅꯨꯡꯁꯤ ꯌꯥꯅꯩ, ꯋꯥꯒ ꯑꯝꯇ ꯈꯨꯝꯐꯝ ꯂꯩꯔꯝꯗꯦ, ꯃꯔꯝ ꯑꯗꯨꯅ ꯇꯨꯃꯤꯟꯅ ꯂꯦꯞꯇꯨꯅ ꯂꯩꯍꯧꯏ꯫ ꯃꯊꯪꯒꯤ ꯁꯤꯟꯗ ꯃꯤ ꯂꯣꯏ ꯆꯠꯈ꯭ꯔꯕ ꯃꯇꯨꯡꯗ ꯋꯥꯜꯇꯔꯅ ꯖꯦꯁꯤꯗ ꯍꯥꯏꯔꯛꯏ, "ꯖꯦꯁꯤ, ꯅꯉꯣꯟꯗ ꯑꯅꯧꯕ ꯈꯨꯠꯂꯥꯏꯁꯤꯡ ꯑꯁꯦ ꯁꯤꯖꯤꯟꯅꯕ ꯇꯥꯛꯄꯤꯒꯦ ꯂꯥꯛꯑꯣ" ꯍꯥꯏꯔꯝꯃꯤ꯫ "ꯃꯦꯠ ꯁꯨꯡꯅꯕꯒꯤ ꯑꯅꯧꯕ ꯇꯦꯛꯅꯤꯛ ꯈꯔꯁꯨ ꯂꯩꯔꯦ, ꯃꯁꯤꯁꯨ ꯍꯩꯅꯕ ꯌꯦꯡꯉꯨ ꯂꯥꯛꯑꯣ" ꯍꯥꯏꯗꯨꯅ ꯀꯧꯔꯝꯃꯤ꯫ ꯖꯦꯁꯤꯅ ꯍꯥꯏꯔꯛꯏ, "ꯍꯧꯖꯤꯛꯇꯒꯤ ꯍꯧꯔꯗꯣꯏꯔꯥ ꯍꯥꯏꯁꯤꯕꯣ?" ꯋꯥꯜꯇꯔꯅ ꯍꯥꯏꯔꯛꯏ, "ꯍꯣꯏ, ꯍꯧꯖꯤꯛꯇꯒꯤ ꯍꯧꯔꯗꯣꯏꯅꯤ꯫ ꯍꯟꯗꯛ ꯍꯞꯇꯥꯒꯤ ꯀꯦꯖꯤ ꯃꯁꯤꯡ ꯁꯨꯒꯗꯧꯕ ꯌꯥꯝꯅ ꯋꯥꯠꯂꯤ, ꯃꯔꯝ ꯑꯗꯨꯅ ꯊꯕꯛꯁꯤ ꯈꯔ ꯌꯥꯡꯁꯤꯟꯁꯤ꯫ ꯅꯪꯁꯨ ꯈꯨꯠꯂꯥꯏꯁꯤꯡ ꯑꯁꯦ ꯁꯤꯖꯤꯟꯅꯕ ꯍꯩꯅꯅꯕ ꯅꯤꯡꯊꯤꯖꯅ ꯌꯦꯡꯉꯨ ꯂꯥꯛꯑꯣ" ꯍꯥꯏꯗꯨꯅ ꯀꯧꯔꯝꯃꯤ꯫ ꯖꯦꯁꯤꯁꯨ ꯃꯔꯝ ꯃꯣꯛꯄ ꯁꯥꯇ꯭ꯔ ꯑꯃꯒꯨꯝꯅ ꯋꯥꯜꯇꯔꯒꯤ ꯃꯇꯨꯡ ꯏꯟꯅꯗꯨꯅ ꯆꯠꯂꯝꯃꯤ꯫ ꯇꯥꯟꯖꯥ ꯑꯁꯤꯗ ꯖꯦꯁꯤꯅ ꯍꯥꯏꯔꯛꯏ, "ꯅꯪ ꯃꯐꯝ ꯑꯁꯤꯗ ꯃꯣꯕꯥꯏꯜ ꯅꯦꯠꯋꯥꯛ ꯑꯝꯇ ꯐꯪꯗꯕ꯭ꯔꯥ?" ꯋꯥꯜꯇꯔꯅ ꯍꯥꯏꯔꯛꯏ, "ꯃꯐꯝ ꯑꯁꯤꯗ ꯀꯔꯤꯒꯨꯝꯕ ꯃꯈꯜ ꯑꯃꯠꯇꯒꯤ ꯅꯦꯠꯋꯥꯛ ꯐꯪꯗꯦ꯫ ꯃꯔꯝ ꯑꯗꯨꯅ ꯅꯍꯥꯛꯅ ꯐꯣꯟ ꯇꯧꯒꯦ ꯍꯥꯏꯔꯕꯁꯨ ꯂꯦꯟꯂꯥꯏꯟ ꯑꯃ ꯂꯩꯕꯅꯤ, ꯃꯗꯨ ꯑꯣꯏꯅ ꯁꯤꯖꯤꯟꯅꯧ꯫" ꯖꯦꯁꯤꯅ ꯍꯥꯏꯔꯛꯏ, "ꯃꯗꯨ ꯑꯣꯏꯔꯕꯗꯤ ꯅꯪ ꯉꯁꯤꯒꯤ ꯃꯤ ꯀꯅꯥꯝꯇꯒ ꯋꯥꯔꯤ ꯁꯥꯟꯅꯗ꯭ꯔꯤꯕ꯭ꯔꯥ?" ꯋꯥꯜꯇꯔꯅ ꯍꯥꯏꯔꯛꯏ, "ꯍꯣꯏ, ꯁꯥꯟꯅꯗ꯭ꯔꯤꯅꯦ, ꯀꯩꯗꯧꯔꯒꯦ ꯑꯃꯨꯛ?" ꯖꯦꯁꯤꯅ ꯇꯞꯅ ꯍꯥꯏꯔꯛꯏ, "ꯅꯣꯏꯒꯤ ꯍꯦꯡꯇꯣ꯫" ꯋꯥꯜꯇꯔꯁꯨ ꯌꯥꯝꯅ ꯄꯥꯈꯠꯅ ꯍꯪꯂꯛꯏ, "ꯍꯦꯡ ꯀꯩꯗꯧꯔꯕꯒꯦ?" ꯃꯊꯪꯒꯤ ꯁꯤꯟꯗ ꯑꯣꯄꯔꯦꯁꯟ ꯔꯨꯝꯗ ꯗꯣꯛꯇꯔ ꯑꯃꯗꯤ ꯅꯔꯁ ꯃꯌꯥꯝ ꯏꯂꯥꯡ ꯂꯥꯡꯗꯨꯅ ꯂꯩꯔꯝꯃꯤ, ꯍꯦꯡꯀꯤ ꯑꯣꯄꯔꯦꯁꯟ ꯇꯧꯗꯨꯅ ꯂꯩꯔꯝꯃꯤ꯫ ꯋꯥꯜꯇꯔꯁꯨ ꯍꯥꯊꯨ ꯍꯥꯊꯨ ꯍꯦꯡꯅ ꯑꯣꯄꯔꯦꯁꯟ ꯇꯧꯔꯤꯕ ꯍꯣꯁꯄꯤꯇꯥꯜ ꯑꯗꯨꯗ ꯂꯥꯛꯈꯤ꯫ ꯑꯗꯨꯕꯨ ꯍꯦꯡꯀꯤ ꯔꯨꯝ ꯑꯗꯨꯗꯗꯤ ꯃꯍꯥꯛꯄꯨ ꯆꯪꯍꯜꯂꯛꯈꯤꯗꯦ꯫ ꯄꯨꯂꯤꯁ ꯑꯗꯨꯅ ꯃꯥꯕꯨ ꯆꯪꯕ ꯌꯥꯔꯣꯏ ꯍꯥꯏꯗꯨꯅ ꯊꯤꯡꯂꯝꯃꯤ꯫ ꯇꯥꯟꯖꯥ ꯑꯁꯤꯗ ꯒꯣꯃꯦꯖ ꯊꯣꯔꯛꯇꯨꯅ ꯋꯥꯜꯇꯔꯁꯦ ꯏꯃꯨꯡ ꯃꯅꯨꯡꯒꯤ ꯃꯤꯅꯤ ꯍꯥꯏꯗꯨꯅ ꯃꯥꯕꯨ ꯄꯨꯁꯤꯟꯈꯤ꯫ ꯃꯦꯔꯤꯅ ꯋꯥꯜꯇꯔꯕꯨ ꯎꯕꯃꯛꯇꯗ ꯃꯊꯃꯣꯏ ꯈꯔ ꯆꯥꯎꯊꯣꯛꯆꯗꯨꯅ ꯋꯥꯜꯇꯔꯕꯨ ꯀꯟꯅ ꯀꯣꯜꯂꯝꯃꯤ꯫ ꯋꯥꯜꯇꯔꯅ ꯍꯪꯂꯛꯏ, "ꯍꯦꯡꯇꯤ ꯀꯝꯗꯧꯔꯕꯒꯦ?" ꯃꯦꯔꯤꯅ ꯍꯥꯏ, "ꯑꯩꯈꯣꯏꯁꯨ ꯀꯩꯝꯇ ꯈꯪꯗꯦ, ꯀꯅꯥꯝꯇꯅ ꯑꯩꯈꯣꯏꯗ ꯀꯩꯝꯇ ꯍꯥꯏꯗꯦ꯫ ꯍꯦꯡ ꯍꯧꯖꯤꯛ ꯐꯥꯎꯕ ꯁꯔꯖꯔꯤ ꯇꯧꯔꯤ, ꯂꯣꯏꯗ꯭ꯔꯤ꯫" ꯃꯦꯔꯤꯅ ꯋꯥꯜꯇꯔꯗ ꯃꯥꯒꯤ ꯑꯋꯥꯕ ꯅꯨꯡꯉꯥꯏꯇꯕ ꯄꯥꯎꯁꯤꯡ ꯑꯗꯨ ꯃꯃꯤꯠꯇꯒꯤ ꯃꯄꯤ ꯇꯥꯗꯨꯅ ꯀꯞꯇꯨꯅ ꯇꯝꯖꯔꯝꯃꯤ꯫ ꯃꯦꯔꯤꯅ ꯍꯥꯏꯔꯛꯏ, "ꯃꯤꯐꯠꯇ꯭ꯔꯁꯤꯡ ꯑꯗꯨꯅ ꯍꯦꯡꯄꯨ ꯅꯣꯡꯃꯩꯅ ꯍꯟꯖꯤꯟ ꯍꯟꯖꯤꯟ ꯀꯥꯞꯁꯤꯟꯗꯨꯅ ꯍꯨꯟꯗꯣꯛꯄꯤꯔꯝꯃꯦ꯫" ꯋꯥꯜꯇꯔꯁꯨ ꯄꯥꯎ ꯑꯁꯤ ꯇꯥꯕꯗ ꯌꯥꯝꯅ ꯊꯋꯥꯏ ꯋꯥꯔꯝꯃꯤ꯫ ꯃꯊꯪꯗ ꯒꯣꯃꯦꯖꯅ ꯍꯦꯡꯀꯤ ꯆꯤꯞ ꯑꯗꯨꯒ ꯋꯥꯜꯇꯔꯒ ꯁꯛ ꯈꯪꯅꯍꯜꯂꯝꯃꯤ꯫ ꯋꯥꯜꯇꯔꯅ ꯆꯤꯞ ꯑꯗꯨꯗ ꯍꯪꯉꯤ, "ꯊꯧꯗꯣꯛ ꯑꯁꯤꯕꯨ ꯀꯝꯗꯧꯅ ꯊꯣꯛꯂꯤꯕꯅꯣ?" ꯆꯤꯞ ꯑꯗꯨꯅ ꯍꯥꯏꯔꯛꯏ, "ꯍꯧꯖꯤꯛꯀꯤ ꯑꯣꯏꯅꯗꯤ ꯑꯩꯈꯣꯏꯁꯨ ꯆꯞ ꯆꯥꯕ ꯃꯔꯣꯜ ꯃꯔꯤ ꯈꯪꯗ꯭ꯔꯤ, ꯑꯗꯨꯕꯨ ꯑꯩꯈꯣꯏꯅ ꯈꯪꯕꯗ ꯃꯤꯑꯣꯏ ꯑꯅꯤ ꯂꯥꯛꯂꯒ ꯍꯦꯡꯄꯨ ꯑꯦꯇꯦꯛ ꯇꯧꯔꯛꯄꯅꯤ꯫ ꯂꯨꯔꯤꯕꯗꯤ ꯃꯤꯑꯣꯏ ꯑꯅꯤ ꯑꯗꯨ ꯀꯅꯥꯅꯣ ꯍꯥꯏꯕ ꯃꯁꯛ ꯈꯪꯗꯦ꯫ ꯃꯣꯏꯗ ID ꯑꯝꯇ ꯌꯥꯎꯔꯝꯗꯦ꯫ ꯑꯩꯈꯣꯏꯅ ꯈꯪꯕ ꯍꯥꯏꯕꯕꯨ ꯃꯤꯑꯣꯏ ꯑꯅꯤ ꯑꯁꯦ ꯃꯦꯛꯁꯤꯀꯣꯗꯒꯤ ꯂꯥꯛꯄ ꯃꯥꯜꯂꯤ, ꯑꯗꯨꯒ ꯃꯈꯣꯏꯒꯤ ꯃꯁꯥꯗ ꯌꯦꯛꯂꯝꯕ ꯇꯦꯇꯨ ꯑꯗꯨꯅ ꯇꯥꯛꯄꯗꯤ ꯃꯈꯣꯏꯁꯦ ꯀꯥꯔꯇꯦꯜꯒ ꯃꯔꯤ ꯂꯩꯅꯕ ꯃꯤꯅꯤ ꯍꯥꯏꯕꯁꯤꯗꯤ ꯁꯦꯡꯂꯦ꯫" ꯋꯥꯜꯇꯔꯅ ꯍꯪꯂꯛꯏ, "ꯀꯔꯤ ꯃꯔꯝꯒꯤꯗꯃꯛꯇ ꯀꯥꯔꯇꯦꯜꯅ ꯍꯦꯡꯇ ꯑꯦꯇꯦꯛ ꯇꯧꯔꯛꯂꯤꯕꯅꯣ?" ꯆꯤꯞꯅ ꯍꯥꯏꯔꯛꯏ, "ꯃꯗꯨꯒꯤ ꯃꯔꯝꯗꯤ ꯑꯩꯈꯣꯏꯁꯨ ꯈꯪꯗ꯭ꯔꯤ꯫ ꯑꯩꯈꯣꯏꯅ ꯍꯧꯖꯤꯛ ꯆꯤꯡꯅꯔꯤꯕꯁꯦ ꯍꯦꯡꯅ ꯍꯧꯖꯤꯛ ꯍꯧꯖꯤꯛ ꯊꯤꯖꯤꯜꯂꯤꯕ ꯀꯦꯁ ꯑꯗꯨꯒ ꯃꯔꯤ ꯂꯩꯅꯔꯝꯕ ꯌꯥꯏ, ꯅꯠꯇ꯭ꯔꯒꯅ ꯀꯥꯔꯇꯦꯜꯅ ꯄꯨꯂꯤꯁꯁꯤꯡ ꯑꯁꯤꯗ ꯁꯤꯡꯅꯗꯨꯅ ꯄꯨꯂꯤꯁꯇ ꯑꯦꯇꯦꯛ ꯇꯧꯔꯛꯄ ꯑꯣꯏꯔꯝꯕꯁꯨ ꯌꯥꯏ꯫" ꯆꯤꯞ ꯑꯗꯨꯅ ꯇꯞꯅ ꯍꯥꯏꯔꯛꯏ, "ꯍꯦꯡꯀꯤ ꯃꯅꯥꯛꯇ ꯁꯤꯡꯖꯪ ꯑꯃꯁꯨ ꯂꯩꯔꯝꯃꯤ꯫ ꯁꯤꯡꯖꯪ ꯁꯤꯖꯤꯟꯅꯗꯨꯅ ꯃꯤ ꯍꯥꯠꯄ ꯍꯥꯏꯕꯁꯦ ꯀꯥꯔꯇꯦꯜꯒꯤ ꯆꯠꯅꯕꯤꯅꯤ ꯍꯥꯏꯅ ꯊꯥꯖꯅꯩ꯫" ꯋꯥꯜꯇꯔꯅ ꯍꯥꯏꯔꯛꯏ, "ꯍꯦꯡꯇ ꯍꯧꯖꯤꯛ ꯑꯦꯇꯦꯛ ꯇꯧꯔꯝꯕ ꯃꯤꯑꯣꯏꯁꯤꯡ ꯑꯗꯨꯗꯤ ꯀꯗꯥꯏꯗ ꯂꯩꯈ꯭ꯔꯕꯒꯦ?" ꯆꯤꯞ ꯑꯗꯨꯅ ꯍꯥꯏꯔꯛꯏ, "ꯃꯈꯣꯏ ꯑꯅꯤꯒꯤ ꯃꯅꯨꯡꯗ ꯑꯃꯗꯤ ꯍꯦꯡꯅ ꯍꯥꯠꯇꯣꯛꯂꯝꯃꯦ, ꯑꯗꯨꯒ ꯑꯃꯗꯤ ꯍꯦꯡꯅ ꯌꯥꯝ ꯁꯥꯊꯤꯅ ꯐꯨꯗꯠꯂꯝꯃꯦ" ꯍꯥꯏꯔꯝꯃꯤ꯫ ꯃꯁꯤꯒꯤ ꯃꯇꯨꯡꯗ ꯆꯤꯞ ꯑꯗꯨꯅ ꯍꯥꯏꯔꯛꯏ, "ꯑꯁꯣꯛꯄ ꯅꯨꯄꯥ ꯑꯗꯨꯗꯤ ꯍꯧꯖꯤꯛ ꯍꯧꯖꯤꯛꯁꯨ ꯍꯣꯁꯄꯤꯇꯥꯜ ꯑꯁꯤꯒꯤ ꯃꯊꯛꯇ ꯂꯩꯔꯤꯕ ICU ꯔꯨꯝꯗ ꯂꯩꯔꯤꯕꯅꯤ꯫" ꯒꯣꯃꯦꯖꯅꯁꯨ ꯍꯥꯏꯔꯛꯏ, "ꯅꯣꯏꯒꯤ ꯍꯦꯡꯁꯦ ꯃꯊꯧꯅꯥꯗꯤ ꯂꯩꯕ ꯃꯤꯅꯤ꯫ ꯀꯥꯔꯇꯦꯜꯒꯤ ꯑꯗꯨꯛ ꯇꯝꯊꯤꯔꯕ ꯃꯤꯑꯣꯏ ꯑꯅꯤꯗꯣ ꯃꯇꯣꯝꯇꯅ ꯃꯥꯏꯊꯤꯕ ꯄꯤꯔꯝꯃꯤꯕꯅꯤ꯫ ꯌꯦꯡꯉꯣ, ꯃꯁꯤꯒꯤꯁꯨ ꯃꯊꯛꯇ ꯍꯦꯡꯇꯤ ꯃꯁꯥꯗ ꯃꯁꯥ ꯉꯥꯛꯊꯣꯛꯆꯅꯕ ꯅꯣꯡꯃꯩꯁꯨ ꯌꯥꯎꯕ ꯅꯠꯇꯦ, ꯃꯣꯏꯅ ꯑꯦꯇꯦꯛ ꯇꯧꯔꯛꯄ ꯃꯇꯝ ꯑꯗꯨꯗ꯫" ꯋꯥꯍꯩ ꯑꯁꯤ ꯇꯥꯕꯗ ꯃꯦꯔꯤꯅ ꯍꯥꯏꯔꯛꯏ, "ꯀꯔꯤ ꯍꯥꯏꯕ? ꯍꯦꯡꯀꯤ ꯃꯁꯥꯗ ꯀꯔꯤ ꯃꯔꯝꯒꯤꯗꯃꯛꯇ ꯃꯥꯒꯤ ꯅꯣꯡꯃꯩ ꯌꯥꯎꯗ꯭ꯔꯤꯕꯅꯣ?" ꯆꯤꯞꯅ ꯍꯥꯏꯔꯛꯏ, "ꯍꯦꯡꯀꯤ ꯃꯊꯛꯇ ꯏꯟꯚꯦꯁꯇꯤꯒꯦꯁꯟ ꯆꯥꯔꯖ ꯑꯃ ꯂꯩꯈꯤ, ꯃꯗꯨꯅ ꯃꯔꯝ ꯑꯣꯏꯔꯒ ꯃꯉꯣꯟꯗ ꯁꯁꯄꯦꯟ ꯇꯧꯕꯅꯤ꯫ ꯁꯁꯄꯦꯟ ꯇꯧꯔꯕꯅꯤꯅ ꯃꯍꯥꯛ ꯄ꯭ꯔꯣꯇꯣꯀꯣꯜ ꯃꯇꯨꯡ ꯏꯟꯅ ꯃꯍꯥꯛ ꯅꯣꯡꯃꯩ ꯄꯥꯏꯕ ꯌꯥꯗꯦ, ꯃꯗꯨꯒꯤꯗꯃꯛꯇꯅꯤ ꯃꯉꯣꯟꯗ ꯅꯣꯡꯃꯩ ꯌꯥꯎꯗ꯭ꯔꯤꯕꯁꯦ꯫" ꯋꯥꯍꯩ ꯑꯁꯤ ꯇꯥꯕꯗ ꯃꯦꯔꯤꯅ ꯌꯥꯝꯅ ꯁꯥꯎꯅ ꯐꯝꯂꯝꯕꯗꯒꯤ ꯍꯧꯒꯠꯇꯨꯅ ꯍꯥꯏꯔꯛꯏ, "ꯍꯦꯡꯅꯗꯤ ꯍꯥꯟꯅ ꯍꯥꯏꯖꯕꯅꯤ, ꯅꯤꯁꯥꯗ ꯂꯥꯏꯆꯨꯔꯕ ꯂꯩꯈꯥ ꯇꯥꯔꯕ ꯑꯉꯥꯡ ꯖꯦꯁꯤ ꯍꯥꯏꯕꯗꯨ ꯐꯥꯗꯨꯅ ꯋꯥꯍꯪ ꯄꯥꯎꯍꯪ ꯇꯧꯖꯒꯦ ꯍꯥꯏꯗꯨꯅ꯫ ꯑꯗꯨꯕꯨ ꯅꯈꯣꯏ ꯄꯨꯂꯤꯁ ꯀꯅꯥꯝꯇꯅ ꯃꯥꯒꯤ ꯋꯥ ꯇꯥꯕꯤꯈꯤꯗꯦ꯫ ꯃꯔꯝ ꯑꯗꯨꯅ ꯍꯦꯡ ꯃꯇꯣꯝꯇꯅ ꯍꯣꯠꯅꯗꯨꯅ ꯌꯥꯝꯅ ꯋꯥꯅ ꯖꯦꯁꯤꯕꯨ ꯇꯨꯝꯗ ꯆꯥꯗꯕ ꯃꯈꯩ ꯀꯣꯏꯁꯦꯟ ꯁꯦꯟꯅꯗꯨꯅ ꯊꯤꯖꯈꯤꯕꯅꯤ꯫ ꯅꯈꯣꯏꯅ ꯍꯦꯡꯒꯤ ꯋꯥꯗꯣ ꯇꯥꯕꯤꯔꯝꯂꯕꯗꯤ ꯍꯦꯡꯅ ꯖꯦꯁꯤꯗ ꯐꯨꯔꯝꯂꯣꯏ꯫ ꯑꯗꯨꯒ ꯃꯤꯐꯠꯇꯁꯤꯡ ꯑꯗꯨꯅ ꯍꯦꯡꯇ ꯑꯦꯇꯦꯛ ꯇꯧꯔꯛꯄ ꯃꯇꯝꯗ ꯍꯦꯡꯁꯨ ꯃꯁꯥ ꯉꯥꯛꯊꯣꯛꯆꯅꯕ ꯃꯁꯥꯗ ꯈꯨꯠꯂꯥꯏ ꯑꯃꯗꯤ ꯁꯣꯏꯗꯅ ꯌꯥꯎꯔꯝꯒꯅꯤ ꯍꯥꯏꯗꯨꯅ ꯆꯤꯞ ꯑꯗꯨꯗ ꯉꯥꯡꯂꯝꯃꯤ꯫ ꯃꯦꯔꯤ ꯑꯁꯥꯎꯕꯅ ꯍꯦꯟꯃꯟꯈꯤꯗꯨꯅ ꯆꯤꯞ ꯑꯗꯨꯕꯨ ꯊꯤꯅ ꯆꯩꯔꯝꯃꯤ꯫ "ꯅꯣꯏꯒꯤ ꯅꯔꯥꯜꯅꯤ ꯍꯦꯡꯅ ꯍꯧꯖꯤꯛ ꯑꯣꯏꯔꯤꯕ ꯐꯤꯕꯝ ꯑꯁꯦ꯫" ꯁ꯭ꯀꯥꯏꯂꯔꯅ ꯃꯦꯔꯤꯕꯨ ꯊꯦꯝꯖꯤꯜꯂꯝꯃꯤ, ꯑꯗꯨꯕꯨ ꯃꯦꯔꯤꯗꯤ ꯀꯅꯥꯝꯇꯒꯤ ꯋꯥ ꯇꯥꯔꯝꯗꯦ꯫ ꯃꯦꯔꯤꯅ ꯑꯃꯨꯛ ꯒꯣꯃꯦꯁꯇ ꯍꯥꯏꯔꯛꯏ, "ꯅꯪꯗꯤ ꯍꯦꯡꯒꯤ ꯄꯥꯔꯠꯅꯔ ꯅꯠꯇ꯭ꯔꯥ? ꯑꯁꯤꯒꯨꯝꯕ ꯍꯦꯡꯒꯤ ꯆꯤꯔꯕ ꯃꯇꯝ ꯑꯁꯤꯗ ꯅꯪꯅ ꯃꯥꯕꯨ ꯁꯦꯟꯅꯕꯤꯒꯗꯕꯅꯤ, ꯑꯗꯨꯕꯨ ꯅꯍꯥꯛꯇꯤ ꯀꯗꯥꯏꯗ ꯂꯩꯔꯨꯕꯒꯦ? ꯑꯗꯨꯒ ꯁ꯭ꯇꯦꯁꯟ ꯆꯤꯞ, ꯅꯪꯒꯤ ꯅꯊꯧ ꯑꯁꯤꯁꯨ ꯅꯪꯒꯤ ꯅꯈꯥꯗ ꯂꯩꯔꯤꯕ ꯄꯨꯂꯤꯁ ꯃꯌꯥꯝ ꯑꯁꯤꯕꯨ ꯉꯥꯛꯄꯤ ꯁꯦꯟꯕꯤꯕꯅꯤ꯫ ꯃꯈꯣꯏꯗꯒꯤ ꯅꯣꯡꯃꯩ ꯃꯨꯟꯕ ꯑꯁꯤ ꯅꯪꯒꯤ ꯅꯊꯧ ꯅꯠꯇꯦ꯫ ꯅꯈꯣꯏꯒꯤ ꯅꯁꯛꯇꯣ ꯑꯩ ꯎꯅꯤꯡꯗ꯭ꯔꯦ꯫ ꯅꯈꯣꯏ ꯃꯐꯝ ꯑꯁꯤ ꯊꯥꯗꯣꯛꯇꯨꯅ ꯌꯥꯝꯅ ꯊꯨꯅ ꯆꯠꯈ꯭ꯔꯣ" ꯍꯥꯏꯗꯨꯅ ꯄꯨꯂꯤꯁꯁꯤꯡ ꯑꯗꯨꯕꯨ ꯃꯦꯔꯤꯅ ꯀꯥꯗꯒꯤ ꯇꯥꯟꯊꯣꯛꯂꯝꯃꯤ꯫ ꯃꯦꯔꯤꯅ ꯑꯃꯨꯛ ꯋꯥꯜꯇꯔꯗ ꯍꯥꯏꯔꯛꯏ, "ꯋꯥꯜꯇꯔ, ꯅꯪꯒꯤꯁꯨ ꯅꯔꯥꯜ ꯌꯥꯝꯅ ꯆꯥꯎꯅ ꯌꯥꯎꯔꯤꯕꯅꯤ꯫ ꯅꯪꯅ ꯖꯦꯁꯤꯗꯒꯤ ꯒꯟꯖꯥ ꯂꯩꯔꯝꯗ꯭ꯔꯕꯗꯤ ꯖꯦꯁꯤꯒꯤ ꯃꯃꯤꯡ ꯑꯁꯦ ꯑꯩꯈꯣꯏ ꯏꯃꯨꯡꯗ ꯁꯨꯈꯪ ꯈꯪꯂꯝꯂꯣꯏ꯫ ꯃꯔꯝ ꯑꯗꯨꯅ ꯍꯦꯡꯅ ꯖꯦꯁꯤꯒꯤ ꯃꯅꯥꯛꯇ ꯃꯦꯠ ꯊꯤꯕ ꯆꯠꯂꯝꯃꯣꯏ꯫ ꯅꯪꯒꯤꯁꯨ ꯑꯆꯧꯕ ꯅꯔꯥꯜ ꯑꯃ ꯌꯥꯎꯔꯤ" ꯍꯥꯏꯔꯝꯃꯤ꯫ ꯃꯦꯔꯤ ꯃꯥꯒꯤ ꯃꯄꯨꯔꯣꯏꯕꯅ ꯁꯤꯕ ꯆꯪꯕꯒꯤ ꯂꯪꯗꯥꯏꯗ ꯃꯐꯝ ꯈꯪꯗꯅ ꯂꯩꯕꯁꯤꯗ ꯋꯥꯈꯜ ꯄꯤꯛꯁꯤꯟꯗꯨꯅ ꯃꯥꯒꯤ ꯑꯁꯥꯎꯕ ꯄꯦꯟꯗꯕ ꯃꯌꯥꯝꯗꯣ ꯃꯅꯥꯛꯇ ꯂꯩꯔꯤꯕ ꯃꯤꯑꯣꯏꯁꯤꯡꯗ ꯇꯥꯏꯅꯔꯤꯕꯅꯤ꯫ ꯑꯗꯨꯕꯨ ꯃꯤꯑꯣꯏꯕ ꯀꯧꯕꯅꯤꯅ ꯋꯥꯜꯇꯔ ꯑꯃꯗꯤ ꯁ꯭ꯀꯥꯏꯂꯔꯁꯨ ꯈꯪꯉꯤ ꯃꯦꯔꯤꯅ ꯑꯁꯨꯝꯅ ꯍꯥꯏꯔꯤꯕꯁꯦ ꯀꯔꯤ ꯃꯔꯝꯒꯤ ꯍꯥꯏꯔꯤꯕꯅꯣ ꯍꯥꯏꯕꯗꯣ꯫ ꯃꯔꯝ ꯑꯗꯨꯅ ꯃꯈꯣꯏꯗꯤ ꯋꯥ ꯀꯩꯝꯇ ꯈꯨꯝꯂꯝꯗꯦ꯫ ꯃꯦꯔꯤꯁꯨ ꯃꯥꯅ ꯁꯥꯎꯕ ꯈꯤꯇꯪ ꯐꯔꯛꯄ ꯃꯇꯝꯗ ꯃꯍꯥꯛ ꯀꯞꯅ ꯀꯞꯅ ꯋꯥꯜꯇꯔꯒꯤ ꯃꯅꯥꯛꯇ ꯆꯪꯁꯤꯜꯂꯛꯏ, ꯑꯗꯨꯒ ꯋꯥꯜꯇꯔꯕꯨ ꯆꯦꯠꯅ ꯀꯣꯟꯗꯨꯅ ꯀꯞꯆꯔꯝꯃꯤ꯫ ꯋꯥꯜꯇꯔ ꯑꯃꯗꯤ ꯁ꯭ꯀꯥꯏꯂꯔꯅ ꯃꯦꯔꯤꯕꯨ ꯀꯞꯄ ꯊꯦꯝꯕꯤꯔꯝꯃꯤ꯫ ꯃꯊꯪꯒꯤ ꯁꯤꯟꯗ ꯄꯨꯂꯤꯁ ꯃꯌꯥꯝ ꯑꯃ ꯍꯣꯁꯄꯤꯇꯥꯜꯗ ꯂꯥꯛꯈꯤ, ꯑꯗꯨꯒ ꯃꯥꯒꯤ ꯃꯥꯒꯤ ꯏ ꯗꯣꯅꯦꯠ ꯇꯧꯔꯝꯃꯤ ꯍꯦꯡꯒꯤꯗꯃꯛꯇ꯫ ꯑꯁꯣꯝꯗꯅ ꯖꯦꯁꯤ ꯃꯇꯣꯝꯗ ꯂꯦꯕ ꯑꯆꯧꯕ ꯑꯗꯨꯗ ꯇꯧꯐꯝ ꯈꯪꯗꯅ ꯀꯣꯏꯆꯠ ꯆꯠꯇꯨꯅ ꯂꯩꯔꯝꯃꯤ꯫ ꯃꯔꯝ ꯑꯗꯨꯅ ꯋꯥꯜꯇꯔꯅ ꯂꯩꯔꯤꯕ ꯍꯣꯁꯄꯤꯇꯥꯜ ꯑꯗꯨꯗ ꯀꯣꯜ ꯇꯧꯔꯛꯏ꯫ ꯋꯥꯜꯇꯔꯅ ꯍꯥꯏ, "ꯀꯩꯗꯧꯔꯒꯦ ꯅꯪꯕꯣ? ꯅꯪꯒꯤ ꯁꯣꯅꯣ ꯆꯨꯕꯗꯣ ꯑꯃꯨꯛ ꯍꯧꯔꯛꯂꯕ꯭ꯔꯥ? ꯑꯩꯅ ꯂꯩꯔꯤꯕ ꯃꯐꯝ ꯑꯁꯤꯗ ꯄꯨꯂꯤꯁꯅ ꯈꯨꯔꯛ ꯍꯥꯡꯗꯕ ꯃꯈꯩ ꯂꯩꯔꯤꯕꯅꯤ ꯍꯥꯏꯕꯁꯤ ꯅꯍꯥꯛ ꯀꯥꯎꯔꯕ꯭ꯔꯥ? ꯅꯪꯅ ꯀꯣꯜ ꯇꯧꯔꯛꯂꯤꯕꯁꯦ ꯀꯔꯤ ꯃꯔꯝꯒꯤꯅꯣ?" ꯖꯦꯁꯤꯅ ꯍꯥꯏ, "ꯑꯩ ꯀꯩꯝꯇꯁꯨ ꯇꯧꯗꯦ, ꯏꯇꯣꯝꯗ ꯂꯩꯕꯁꯤꯗ ꯌꯥꯝꯅ ꯕꯣꯔꯤꯡ ꯆꯨꯔꯦ꯫ ꯑꯗꯣ ꯑꯅꯥꯕꯗꯤ ꯀꯝꯗꯧꯔꯕꯒꯦ? ꯃꯌꯥꯝꯗꯤ ꯀꯞꯄ ꯈꯔ ꯇꯣꯛꯅꯔꯕ꯭ꯔꯥ? ꯑꯗꯣ ꯑꯩꯅ ꯅꯉꯣꯟꯗ ꯐꯣꯟ ꯇꯧꯔꯛꯂꯤꯁꯦ, ꯅꯪꯅ ꯍꯣꯁꯄꯤꯇꯥꯜꯗ ꯑꯗꯨꯝ ꯂꯩꯊꯣꯛꯂꯕꯗꯤ ꯍꯟꯗꯛ ꯍꯞꯇꯥꯒꯤ ꯀꯦꯖꯤ ꯃꯁꯤꯡ ꯑꯗꯨꯗꯤ ꯁꯨꯈꯤꯒꯗ꯭ꯔꯥ?" ꯋꯥꯜꯇꯔꯅ ꯍꯥꯏꯔꯛꯏ, "ꯅꯪꯒꯤ ꯀꯦꯖꯤ ꯃꯁꯤꯡ ꯑꯗꯨꯒ ꯑꯩꯒꯤ ꯏꯃꯨꯡ ꯃꯅꯨꯡꯒ ꯌꯦꯡꯅꯕ ꯃꯇꯝꯗꯗꯤ ꯑꯩꯒꯤ ꯏꯃꯨꯡ ꯃꯅꯨꯡꯅ ꯍꯦꯟꯅ ꯃꯔꯨ ꯑꯣꯏ꯫" ꯖꯦꯁꯤꯅ ꯍꯥꯏꯔꯛꯏ, "ꯑꯗꯨ ꯑꯣꯏꯔꯗꯤ ꯑꯩ ꯏꯇꯣꯝꯗ ꯃꯦꯠ ꯁꯨꯡꯕ ꯍꯧꯔꯒꯦ꯫" ꯋꯥꯜꯇꯔꯅ ꯍꯥꯏꯔꯛꯏ, "ꯌꯥꯔꯣꯏ, ꯃꯐꯝ ꯑꯗꯨꯗ ꯂꯩꯔꯤꯕ ꯏꯟꯁꯇ꯭ꯔꯨꯃꯦꯟꯠꯁꯤꯡ ꯑꯗꯣ ꯅꯪꯅ ꯑꯝꯇ ꯐꯥꯎ ꯁꯤꯖꯤꯟꯅꯗ꯭ꯔꯤꯕ ꯑꯅꯧꯕ ꯏꯟꯁꯇ꯭ꯔꯨꯃꯦꯟꯠ ꯉꯥꯛꯇꯅꯤ, ꯍꯟꯗꯛꯇ ꯑꯅꯧꯕ ꯂꯥꯛꯄꯅꯤ꯫ ꯃꯔꯝ ꯑꯗꯨꯅ ꯅꯪꯅ ꯁꯤꯖꯤꯟꯅꯕ ꯑꯝꯇ ꯍꯩꯔꯣꯏ꯫" ꯖꯦꯁꯤꯅ ꯍꯥꯏꯔꯛꯏ, "ꯃꯐꯝ ꯑꯁꯤꯗ ꯃꯦꯆꯤꯟꯁꯤꯡ ꯑꯁꯤ ꯁꯤꯖꯤꯟꯅꯅꯕ ꯂꯥꯏꯔꯤꯛ ꯀꯥꯗꯤ ꯂꯩꯇꯕ꯭ꯔꯥ?" ꯋꯥꯜꯇꯔꯅ ꯍꯥꯏꯔꯛꯏ, "ꯖꯦꯁꯤ, ꯑꯩ ꯂꯥꯛꯇ꯭ꯔꯤꯕ ꯐꯥꯎꯕ ꯅꯪ ꯃꯐꯝ ꯑꯗꯨꯗ ꯂꯩꯔꯤꯕ ꯄꯣꯠꯆꯩꯁꯤꯡ ꯑꯗꯣ ꯑꯝꯇ ꯄꯥꯏꯔꯝꯒꯅꯨ꯫" ꯖꯦꯁꯤꯅ ꯁꯥꯎꯅ ꯍꯥꯏꯔꯛꯏ, "ꯋꯥꯜꯇꯔ, ꯅꯪꯅ ꯑꯩꯁꯦ ꯍꯧꯖꯤꯛ ꯐꯥꯎꯕ ꯅꯪꯒꯤ ꯑꯦꯁꯤꯁꯇꯦꯟꯠꯅꯤ ꯍꯥꯏꯅ ꯈꯜꯂꯤꯕ꯭ꯔꯥ? ꯑꯩꯁꯦ ꯅꯪꯒꯤ ꯄꯥꯔꯠꯅꯔꯅꯤ, ꯄꯥꯔꯠꯅꯔ ꯑꯃ ꯑꯣꯏꯅ ꯈꯜꯂꯨ" ꯍꯥꯏꯔꯝꯃꯤ꯫ ꯇꯥꯟꯖꯥ ꯑꯁꯤꯗ ꯁ꯭ꯀꯥꯏꯂꯔ ꯀꯥ ꯃꯅꯨꯡꯗꯒꯤ ꯃꯄꯥꯟ ꯊꯣꯛꯂꯛꯈꯤ꯫ ꯋꯥꯜꯇꯔꯅ ꯁ꯭ꯀꯥꯏꯂꯔꯕꯨ ꯎꯕꯃꯛꯇꯗ ꯍꯥꯏꯔꯛꯏ, "ꯐꯔꯦ, ꯑꯗꯨꯗꯤ ꯅꯪꯁꯨ ꯐꯖꯅ ꯂꯩꯔꯣ, ꯑꯩꯈꯣꯏꯁꯨ ꯀꯩꯁꯨ ꯇꯧꯗꯦ꯫" ꯋꯥꯍꯩ ꯑꯁꯤ ꯇꯥꯕꯗ ꯖꯦꯁꯤꯅ ꯍꯥꯏꯔꯛꯏ, "ꯅꯪꯒꯤ ꯅꯨꯄꯤꯗꯣ ꯑꯃꯨꯛ ꯊꯣꯛꯂꯛꯂꯕ꯭ꯔꯥ?" ꯋꯥꯜꯇꯔꯅ ꯍꯥꯏꯔꯛꯏ, "ꯍꯣꯏ, ꯑꯗꯣ ꯑꯩ ꯊꯝꯃꯒꯦ, ꯄꯥꯎꯁꯦ ꯍꯦꯛ ꯐꯪꯕꯒ ꯑꯃꯨꯛ ꯅꯣꯏꯗ ꯄꯥꯎ ꯄꯤꯔꯛꯀꯦ" ꯍꯥꯏꯗꯨꯅ ꯐꯣꯟ ꯊꯝꯂꯝꯃꯤ꯫ ꯁ꯭ꯀꯥꯏꯂꯔꯅ ꯍꯥꯏꯔꯛꯏ, "ꯃꯌꯥꯝꯁꯦ ꯕ꯭ꯔꯦꯛꯐꯥꯁ ꯀꯩꯝꯇ ꯆꯥꯅꯗ꯭ꯔꯤ, ꯕ꯭ꯔꯦꯛꯐꯥꯁ ꯈꯔ ꯆꯥꯅꯕ ꯇꯧꯁꯤ꯫" ꯋꯥꯜꯇꯔꯅ ꯍꯥꯏ, "ꯍꯣꯏ, ꯑꯗꯣ ꯐꯣꯟ ꯇꯧꯔꯝꯃꯤꯗꯣ ꯅꯪꯕꯨ ꯀꯅꯥꯅꯣ ꯈꯪꯕ꯭ꯔꯣ? ꯑꯩꯈꯣꯏꯒꯤ ꯃꯔꯤ ꯃꯇꯥ꯫" ꯋꯥꯁꯦ ꯍꯥꯏꯕ ꯂꯣꯏꯗ꯭ꯔꯤꯉꯩꯗ ꯁ꯭ꯀꯥꯏꯂꯔꯅ ꯀꯔꯦꯝꯅꯗꯨꯅ ꯅꯣꯛꯁꯤꯜꯂꯝꯃꯤ, ꯑꯗꯨꯒ ꯆꯠꯈ꯭ꯔꯦ꯫ ꯃꯍꯥꯛꯁꯨ ꯈꯪꯉꯤ ꯂꯥꯛꯂꯤꯕ ꯀꯣꯜ ꯑꯗꯨ ꯋꯥꯜꯇꯔꯒꯤ ꯗ꯭ꯔꯒꯀ ꯃꯔꯤ ꯂꯩꯅꯕ ꯀꯣꯜꯅꯤ ꯍꯥꯏꯕꯁꯦ꯫ ꯃꯊꯪꯒꯤ ꯁꯤꯟꯗ ꯃꯌꯥꯝ ꯕ꯭ꯔꯦꯛꯐꯥꯁ ꯆꯥꯗꯨꯅ ꯂꯩꯔꯝꯃꯤ꯫ ꯃꯦꯔꯤꯗꯤ ꯆꯥꯗꯦ, ꯃꯥꯗꯤ ꯇꯥꯏꯅꯐꯝ ꯈꯪꯗꯗꯨꯅ ꯄꯪꯁꯥꯎꯗ ꯁꯥꯎꯗꯨꯅ ꯂꯩꯔꯝꯃꯤ꯫ ꯃꯇꯧ ꯑꯁꯤ ꯎꯕꯗ ꯋꯥꯜꯇꯔꯅ ꯃꯦꯔꯤꯒꯤ ꯁꯥꯎꯅꯤꯡꯂꯤꯕ ꯑꯃꯗꯤ ꯃꯥꯅ ꯄꯥꯈꯠꯂꯤꯕꯗꯨ ꯐꯅꯅꯕ ꯃꯥꯒꯤ ꯋꯥꯔꯤ ꯈꯔ ꯂꯤꯔꯛꯈꯤ꯫ ꯋꯥꯜꯇꯔꯅ ꯍꯥꯏꯔꯛꯏ, "ꯑꯩꯁꯨ ꯃꯐꯝ ꯑꯁꯤꯗ ꯑꯣꯄꯔꯦꯁꯟ ꯇꯧꯕ ꯃꯇꯝꯗ ꯑꯩꯁꯨ ꯌꯥꯝꯅ ꯀꯤꯈꯤ, ꯑꯗꯨꯕꯨ ꯑꯩꯒꯤ ꯑꯀꯤꯕꯁꯤꯡ ꯑꯗꯨ ꯑꯩ ꯂꯣꯠꯁꯤꯟꯈꯤ꯫ ꯑꯩ ꯏꯇꯣꯝꯇꯅ ꯈꯟꯈꯤ, ꯑꯩꯒꯤ ꯄꯨꯟꯁꯤ ꯆꯨꯞꯄ ꯑꯩꯒ ꯂꯣꯏꯅꯔꯛꯂꯕ ꯑꯩꯒꯤ ꯍꯛꯆꯥꯡꯗ ꯌꯥꯎꯔꯤꯕ ꯁꯔꯨꯛ ꯈꯔ ꯊꯥꯡ ꯊꯥꯗꯨꯅ ꯑꯣꯄꯔꯦꯁꯟ ꯇꯧꯗꯨꯅ ꯂꯧꯊꯣꯛꯈꯤꯒꯅꯤ ꯈꯜꯂꯨꯕꯗ ꯑꯩ ꯌꯥꯝꯅ ꯀꯤꯔꯝꯃꯤ꯫ ꯑꯩꯅ ꯈ꯭ꯋꯥꯏꯗꯒꯤ ꯀꯤꯈꯤꯕ ꯃꯇꯥꯡ ꯑꯁꯦ ꯑꯩꯕꯨ ꯑꯣꯄꯔꯦꯁꯟ ꯔꯨꯝꯗ ꯄꯨꯁꯤꯜꯂꯛꯂꯕ ꯃꯇꯨꯡꯗ ꯃꯈꯣꯏꯅ ꯑꯩꯉꯣꯟꯗ ꯄꯪꯊꯅꯕ ꯍꯤꯗꯥꯛ ꯀꯥꯞꯈꯤꯕ, ꯃꯗꯨꯒꯤ ꯃꯇꯨꯡꯗ ꯑꯩꯅ ꯑꯩꯒꯤ ꯒ꯭ꯌꯥꯟ ꯈꯔ ꯇꯥꯔꯤꯉꯩ, ꯑꯩꯅ ꯄꯪꯊꯗ꯭ꯔꯤꯉꯩ ꯃꯔꯛꯇꯣ ꯃꯗꯨꯗ ꯈꯟꯈꯤꯕ ꯋꯥꯈꯜ ꯑꯗꯨꯅꯤ꯫ ꯑꯩꯅ ꯈꯟꯈꯤ, ꯑꯩꯅ ꯍꯟꯗꯛ ꯃꯤꯠ ꯎꯏꯁꯤꯟꯒꯗꯧꯔꯤꯕ ꯑꯁꯤꯗꯒꯤ ꯑꯩ ꯑꯃꯨꯛ ꯍꯟꯅ ꯃꯤꯠ ꯄꯥꯡꯊꯣꯔꯛꯇꯕ ꯌꯥꯏ ꯍꯥꯏꯅ꯫" ꯋꯥꯜꯇꯔꯅ ꯃꯈꯥ ꯇꯥꯔꯛꯏ, "ꯑꯩꯒꯤ ꯑꯣꯄꯔꯦꯁꯟ ꯅꯨꯃꯤꯠ ꯑꯗꯨꯗ ꯑꯩꯅ ꯈ꯭ꯋꯥꯏꯗꯒꯤ ꯀꯥꯎꯕ ꯉꯝꯗꯕ ꯊꯧꯗꯣꯛ ꯑꯃ ꯍꯥꯏꯔꯒꯗꯤ ꯁ꯭ꯀꯥꯏꯂꯔ ꯏꯕꯥꯅꯤꯅ ꯌꯨꯝꯗꯒꯤ ꯍꯣꯁꯄꯤꯇꯥꯜ ꯐꯥꯎꯕ ꯂꯥꯛꯄꯒꯤ ꯂꯝꯕꯤ ꯑꯗꯨꯅꯤ꯫ ꯏꯕꯥꯅꯤꯅ ꯂꯥꯛꯄ ꯃꯇꯝꯗ ꯅꯪꯅ ꯀꯥꯔ ꯊꯧꯒꯦ ꯍꯥꯏꯗꯨꯅ ꯊꯧꯈꯤꯗꯅ꯫ ꯑꯗꯨ ꯅꯨꯃꯤꯠ ꯑꯗꯨꯗ ꯏꯕꯥꯅꯤꯅ ꯍꯣꯁꯄꯤꯇꯥꯜꯗ ꯂꯥꯛꯄ ꯃꯇꯝꯗ ꯂꯝꯕꯤꯗ ꯇ꯭ꯔꯥꯐꯤꯛ ꯂꯥꯏꯠ ꯈꯨꯗꯤꯡꯃꯛ ꯏꯕꯥꯅꯤꯅ ꯌꯧꯁꯤꯜꯂꯛꯄ ꯃꯇꯝꯗ ꯒ꯭ꯔꯤꯟ ꯂꯥꯏꯠ ꯑꯣꯏꯅ ꯉꯥꯜꯂꯛꯈꯤ꯫ ꯂꯝꯕꯤꯗ ꯑꯄꯟꯕ ꯑꯝꯇ ꯂꯩꯈꯤꯗꯦ꯫ ꯊꯕꯛ ꯆꯠꯄ ꯃꯇꯝꯗ ꯂꯝꯕꯤꯗ ꯇ꯭ꯔꯥꯐꯤꯛꯀꯤ ꯑꯄꯟꯕ ꯂꯩꯇꯕ ꯍꯥꯏꯕꯁꯦ ꯗꯥꯎ ꯌꯥꯔꯦ, ꯇꯥꯡꯅ ꯊꯣꯛꯄ ꯊꯧꯗꯣꯛꯅꯤ ꯍꯥꯏꯗꯨꯅ ꯍꯔꯥꯎꯅꯔꯤꯕꯅꯤ꯫ ꯑꯗꯨꯕꯨ ꯑꯩꯗꯤ ꯃꯇꯝ ꯑꯗꯨꯗ ꯈꯟꯈꯤ, ꯀꯩꯒꯤꯅꯣ ꯂꯝꯕꯤꯁꯤꯗ ꯑꯄꯟꯕ ꯑꯝꯇ ꯂꯩꯇ꯭ꯔꯤꯕꯁꯦ? ꯃꯤꯅꯤꯠ 2ꯗ ꯑꯣꯏꯔꯕꯁꯨ ꯇ꯭ꯔꯥꯐꯤꯛꯅ ꯊꯠꯇꯨꯅ ꯑꯩ ꯑꯩꯒꯤ ꯏꯃꯨꯡ ꯃꯅꯨꯡꯒꯤ ꯃꯤꯑꯣꯏꯁꯤꯡꯒ ꯑꯍꯦꯟꯕ ꯃꯇꯝ ꯈꯔ, ꯃꯤꯅꯤꯠ ꯑꯃꯇꯪ ꯑꯣꯏꯔꯕꯁꯨ ꯄꯨꯟꯅ ꯂꯩꯃꯤꯟꯅꯕ ꯄꯥꯝꯈꯤ꯫ ꯄꯨꯟꯁꯤꯗ ꯅꯨꯃꯤꯠ ꯑꯗꯨꯅ ꯑꯍꯥꯟꯕꯅꯤ ꯇ꯭ꯔꯥꯐꯤꯛ ꯖꯥꯝ ꯊꯣꯛꯍꯟꯅꯤꯡꯕ꯫ ꯃꯤꯀꯨꯞ ꯈꯔꯗꯪ ꯁꯥꯡꯊꯅ ꯑꯩꯒꯤ ꯏꯃꯨꯡ ꯃꯅꯨꯡꯒ ꯄꯨꯟꯅ ꯂꯩꯃꯤꯟꯅꯅꯤꯡꯈꯤ꯫" ꯋꯥꯔꯤꯁꯦ ꯇꯥꯕꯗ ꯁ꯭ꯀꯥꯏꯂꯔꯗꯤ ꯃꯃꯥꯏ ꯂꯩꯊꯣꯛꯇꯨꯅ ꯀꯞꯂꯝꯃꯤ꯫ ꯋꯥꯜꯇꯔꯅ ꯑꯃꯨꯛ ꯃꯦꯔꯤꯗ ꯍꯥꯏꯔꯛꯏ, "ꯃꯦꯔꯤ, ꯑꯩꯁꯨ ꯃꯐꯝ ꯑꯁꯤꯗ ꯑꯣꯄꯔꯦꯁꯟ ꯇꯧꯗꯨꯅ ꯍꯤꯡꯍꯧꯏ, ꯑꯗꯨꯕꯨ ꯑꯩꯒ ꯅꯪꯒꯤ ꯅꯨꯄꯥꯒ ꯌꯦꯡꯅꯔꯕꯗꯤ ꯅꯪꯒꯤ ꯅꯨꯄꯥ ꯑꯁꯤꯗꯤ ꯊꯧꯅꯥ ꯌꯥꯝꯅ ꯐꯕ ꯅꯨꯄꯥꯅꯤ꯫ ꯃꯍꯥꯛꯇꯤ ꯃꯇꯤꯛ ꯃꯊꯧꯅꯥ ꯌꯥꯝꯅ ꯂꯩ, ꯀꯤꯒꯟꯗꯦ, ꯅꯨꯄꯥ ꯊꯣꯛꯄ ꯃꯤꯅꯤ ꯃꯍꯥꯛꯇꯤ꯫ ꯍꯦꯡ ꯀꯩꯁꯨ ꯇꯧꯔꯣꯏ" ꯍꯥꯏꯗꯨꯅ ꯃꯦꯔꯤꯅ ꯋꯥꯖꯔꯤꯕꯗꯣ ꯐꯅꯅꯕ ꯋꯥꯜꯇꯔꯅ ꯊꯦꯝꯂꯝꯃꯤ꯫ ꯃꯊꯪꯒꯤ ꯁꯤꯟꯗ ꯒꯁ ꯃꯥꯒꯤ ꯑꯣꯐꯤꯁꯇ ꯂꯩꯔꯝꯃꯤ꯫ ꯇꯥꯟꯖꯥ ꯑꯁꯤꯗ ꯀꯥꯔꯇꯦꯜꯒꯤ ꯗꯣꯟ ꯑꯗꯨꯅ ꯀꯣꯜ ꯇꯧꯔꯛꯏ, ꯑꯗꯨꯒ ꯍꯥꯏꯔꯛꯏ, "ꯒꯁ, ꯑꯩꯅ ꯇꯥꯔꯤꯕ ꯄꯥꯎꯁꯤ ꯀꯩꯅꯣ? ꯀꯩꯅꯣ ꯅꯪꯒꯤ ꯇꯦꯔꯤꯇꯣꯔꯤ ꯑꯗꯨꯗ ꯊꯣꯛꯂꯤꯕ ꯊꯧꯗꯣꯛꯁꯤꯡ ꯑꯁꯦ?" ꯒꯁꯅ ꯍꯥꯏꯔꯛꯏ, "ꯑꯩꯁꯨ ꯄꯥꯎꯁꯦ ꯐꯖꯅ ꯈꯪꯗꯦ꯫ ꯑꯩꯅ ꯇꯥꯕꯗ ꯅꯪꯒꯤ ꯃꯤꯑꯣꯏ ꯑꯅꯤ ꯑꯗꯨꯅ ꯄꯨꯂꯤꯁ ꯑꯣꯐꯤꯁꯥꯔ ꯑꯃꯗ ꯑꯦꯇꯦꯛ ꯇꯧꯏ ꯍꯥꯏꯅ ꯄꯥꯎ ꯇꯥꯏ꯫ ꯀꯔꯤ ꯃꯔꯝꯒꯤꯗꯃꯛꯇꯅꯣ ꯃꯈꯣꯏꯅ ꯄꯨꯂꯤꯁꯇ ꯑꯦꯇꯦꯛ ꯇꯧꯔꯤꯕꯁꯦ? ꯄꯨꯂꯤꯁꯇꯤ ꯈꯨꯠ ꯊꯥꯕ ꯌꯥꯗꯦ ꯍꯥꯏꯗꯨꯅ ꯍꯥꯟꯅꯗꯒꯤ ꯑꯣꯔꯗꯔ ꯂꯩꯕ ꯅꯠꯇ꯭ꯔꯣ?" ꯀꯥꯔꯇꯦꯜꯒꯤ ꯗꯣꯟ ꯑꯗꯨꯅ ꯍꯥꯏꯔꯛꯏ, "ꯑꯩꯅꯗꯤ ꯃꯈꯣꯏꯗ ꯑꯦꯇꯦꯛ ꯇꯧ ꯍꯥꯏꯅ ꯑꯣꯔꯗꯔ ꯇꯧꯈꯤꯗꯦ꯫ ꯀꯅꯥꯒꯨꯝꯕ ꯑꯃꯗꯒꯤ ꯑꯣꯔꯗꯔ ꯐꯪꯗꯅ ꯃꯈꯣꯏꯅ ꯍꯦꯛꯇ ꯊꯕꯛꯁꯦ ꯇꯧꯕ ꯉꯝꯂꯣꯏ꯫" ꯒꯁꯅ ꯍꯥꯏꯔꯛꯏ, "ꯅꯪꯅ ꯍꯥꯏꯔꯤꯕꯁꯦ ꯑꯩꯅ ꯑꯣꯔꯗꯔ ꯇꯧꯗꯨꯅ ꯄꯨꯂꯤꯁ ꯑꯗꯨꯗ ꯑꯦꯇꯦꯛ ꯇꯧꯍꯜꯂꯤꯕꯅꯤ ꯍꯥꯏꯔꯤꯕ꯭ꯔꯥ?" ꯗꯣꯟ ꯍꯥꯏꯔꯛꯏ, "ꯑꯩꯅ ꯍꯥꯏꯔꯤꯁꯦ ꯅꯪꯅ ꯑꯣꯔꯗꯔ ꯄꯤ ꯍꯥꯏꯕ ꯅꯠꯇꯦ, ꯑꯗꯨꯕꯨ ꯀꯅꯥꯒꯨꯝꯕ ꯃꯤꯑꯣꯏ ꯑꯃꯅꯗꯤ ꯃꯈꯣꯏ ꯑꯅꯤꯗꯨꯗ ꯑꯣꯔꯗꯔ ꯇꯧꯈꯤ꯫ ꯃꯗꯨꯅꯅꯤ ꯃꯈꯣꯏ ꯑꯅꯤꯅ ꯄꯨꯂꯤꯁꯇ ꯑꯦꯇꯦꯛ ꯇꯧꯔꯤꯕꯁꯦ꯫" ꯒꯁꯅ ꯍꯥꯏꯔꯛꯏ, "ꯑꯩꯗꯤ ꯐꯨꯔꯤꯠꯈꯥꯎ ꯍꯥꯡꯕ ꯄꯥꯝꯗꯦ, ꯍꯥꯏꯕꯗꯤ ꯑꯩ ꯀꯔꯕꯥꯔ ꯂꯦꯞꯄ ꯄꯥꯝꯗꯦ꯫ ꯃꯔꯝ ꯑꯗꯨꯅ ꯑꯅꯧꯕ ꯃꯦꯠ ꯀꯔꯝꯕ ꯃꯇꯝꯗ ꯊꯨꯡꯂꯒꯅꯤ?" ꯗꯣꯟ ꯑꯗꯨꯅ ꯍꯥꯏꯔꯛꯏ, "ꯃꯗꯨꯗꯤ ꯇꯝꯕ ꯉꯝꯗꯦ꯫ ꯊꯥ ꯑꯃꯅꯤ ꯆꯪꯕ ꯌꯥꯏ, ꯅꯠꯇ꯭ꯔꯒꯅ ꯍꯞꯇꯥ ꯑꯃꯅꯤ ꯆꯪꯕ ꯌꯥꯏ꯫ ꯃꯔꯝꯗꯤ ꯏꯔꯥꯡꯁꯦ ꯌꯥꯝꯅ ꯀꯜꯂꯤ꯫ ꯏꯔꯥꯡ ꯑꯁꯤꯅ ꯃꯔꯝ ꯑꯣꯏꯗꯨꯅ ꯕꯣꯔꯗꯔꯗ ꯄꯨꯂꯤꯁꯅ ꯆꯦꯛ ꯇꯧꯕꯒꯤ ꯆꯥꯡꯁꯨ ꯌꯥꯝꯅ ꯀꯟꯈꯠꯂꯛꯂꯤ꯫ ꯃꯔꯝ ꯑꯗꯨꯅ ꯃꯇꯝ ꯈꯔꯗꯤ ꯑꯩꯈꯣꯏ ꯀꯔꯕꯥꯔ ꯑꯁꯤ ꯂꯦꯞꯈꯤꯁꯤ, ꯏꯔꯥꯡ ꯅꯦꯝꯊꯔꯒ ꯑꯃꯨꯛ ꯀꯔꯕꯥꯔ ꯇꯧꯁꯤ꯫ ꯑꯗꯨꯒ ꯑꯩꯅ ꯑꯩꯒꯤ ꯍꯤꯡꯍꯧꯔꯤꯕ ꯃꯤꯑꯣꯏ ꯑꯗꯨꯗꯒꯤ ꯋꯥ ꯑꯁꯦꯡꯕ ꯇꯥꯔꯕ ꯃꯇꯝꯗ ꯀꯅꯥꯅ ꯑꯣꯔꯗꯔ ꯇꯧꯕꯅꯣ ꯍꯥꯏꯕꯗꯨꯁꯨ ꯊꯤꯒꯠꯈꯤꯒꯅꯤ꯫" ꯒꯁꯅ ꯍꯥꯏꯔꯛꯏ, "ꯅꯪꯒꯤ ꯃꯤꯗꯣ ꯍꯧꯖꯤꯛ ꯄꯨꯂꯤꯁꯅ ꯁꯦꯟꯅꯗꯨꯅ ꯂꯩꯔꯤꯕꯅꯤ, ꯀꯝꯗꯧꯅ ꯀ꯭ꯔꯤꯃꯤꯅꯦꯜ ꯅꯪꯅ ꯆꯠꯇꯨꯅ ꯃꯥꯒ ꯋꯥꯔꯤ ꯁꯥꯟꯅꯒꯗꯧꯔꯤꯕꯅꯣ?" ꯗꯣꯟꯅ ꯍꯥꯏꯔꯛꯏ, "ꯃꯁꯤꯗꯅꯤ ꯑꯩꯅ ꯗꯦꯃꯣꯀ꯭ꯔꯦꯁꯤꯁꯦ ꯌꯥꯝ ꯐꯩ ꯍꯥꯏꯔꯤꯕꯁꯦ꯫ ꯀꯣꯔꯠꯇ ꯑꯩꯒꯤ ꯃꯤꯑꯣꯏ ꯑꯗꯨ ꯃꯔꯥꯜ ꯂꯩꯔꯦ ꯍꯥꯏꯗꯨꯅ ꯄ꯭ꯔꯨꯐ ꯄꯤꯗ꯭ꯔꯤ ꯐꯥꯎꯕ ꯃꯍꯥꯛ ꯂꯥꯜꯂꯕꯁꯨ ꯃꯍꯥꯛ ꯗꯟꯗꯤ ꯐꯪꯈꯤꯔꯣꯏ꯫ ꯃꯔꯝ ꯑꯗꯨꯅ ꯃꯥꯒꯤ ꯀꯦꯁ ꯑꯁꯦ ꯀꯥꯅꯕꯒꯤꯗꯃꯛꯇ, ꯃꯥꯕꯨ ꯃꯔꯥꯜ ꯂꯩꯇꯦ ꯍꯥꯏꯕ ꯎꯠꯅꯕꯒꯤꯗꯃꯛꯇ ꯑꯩꯅ ꯈ꯭ꯋꯥꯏꯗꯒꯤ ꯐꯕ ꯎꯀꯤꯜ ꯑꯃ ꯅꯦꯛꯇꯨꯅ ꯋꯥꯔꯤ ꯁꯥꯟꯅꯕ ꯂꯣꯏꯔꯕꯅꯤ꯫" ꯒꯁꯅ ꯍꯥꯏꯔꯛꯏ, "ꯐꯔꯦ ꯐꯔꯦ, ꯃꯗꯨ ꯑꯣꯏꯔꯕꯗꯤ ꯀꯔꯤ ꯄꯥꯎ ꯂꯩꯒꯦ ꯍꯥꯏꯕꯗꯨ ꯑꯩꯉꯣꯟꯗ ꯍꯥꯏꯔꯛꯎ" ꯍꯥꯏꯔꯝꯃꯤ꯫ ꯃꯊꯪꯒꯤ ꯁꯤꯟꯗ ꯗꯣꯛꯇꯔ ꯑꯃꯗꯤ ꯃꯦꯔꯤ ꯃꯌꯥꯝ ꯄꯨꯟꯗꯨꯅ ꯋꯥꯔꯤ ꯁꯥꯟꯅꯔꯝꯃꯤ꯫ ꯗꯣꯛꯇꯔꯅ ꯍꯥꯏꯔꯛꯏ, "ꯈ꯭ꯋꯥꯡꯗ ꯄꯥꯟꯈꯤꯕ ꯅꯣꯡꯃꯩ ꯃꯔꯨ ꯑꯗꯣ ꯁ꯭ꯄꯥꯏꯅꯦꯜ ꯀꯣꯔꯗꯀ ꯌꯥꯝꯅ ꯅꯛꯅꯩ, ꯃꯔꯝ ꯑꯗꯨꯅ ꯑꯩꯈꯣꯏ ꯆꯤꯡꯅꯕ ꯈꯔꯗꯤ ꯂꯩ, ꯑꯗꯨꯕꯨ ꯍꯧꯖꯤꯛ ꯐꯥꯎꯕꯒꯤ ꯑꯣꯏꯅꯗꯤ ꯇꯨꯡꯗ ꯀꯔꯤ ꯊꯣꯛꯂꯛꯀꯅꯤ ꯍꯥꯏꯕꯁꯤ ꯇꯝꯕ ꯉꯝꯗ꯭ꯔꯤ" ꯍꯥꯏꯔꯝꯃꯤ꯫ ꯃꯦꯔꯤꯅ ꯍꯥꯏꯔꯛꯏ, "ꯃꯥꯒꯤ ꯁꯔꯖꯔꯤ ꯑꯗꯨꯗꯤ ꯀꯝꯗꯧꯈꯤꯕꯒꯦ ꯗꯣꯛꯇꯔ?" ꯗꯣꯛꯇꯔ ꯑꯗꯨꯅ ꯍꯥꯏꯔꯛꯏ, "ꯃꯥꯒꯤ ꯁꯔꯖꯔꯤ ꯑꯗꯨꯗꯤ ꯃꯥꯏ ꯄꯥꯛꯈꯤ꯫" ꯃꯦꯔꯤꯅ ꯍꯥꯏꯔꯛꯏ, "ꯑꯗꯨꯗꯤ ꯍꯦꯡꯁꯦ ꯀꯩꯁꯨ ꯇꯧꯔꯔꯣꯏꯗ꯭ꯔꯥ ꯗꯥꯛꯇꯔ?" ꯗꯣꯛꯇꯔ ꯑꯗꯨꯅ ꯑꯃꯨꯛ ꯃꯈꯥ ꯇꯥꯔꯛꯏ, "ꯍꯧꯖꯤꯛ ꯐꯥꯎꯕꯒꯤ ꯑꯣꯏꯅꯗꯤ ꯀꯩꯁꯨ ꯍꯥꯏꯕ ꯉꯝꯗ꯭ꯔꯤ, ꯑꯗꯨꯕꯨ ꯍꯦꯡ ꯑꯣꯄꯔꯦꯁꯟ ꯇꯧꯈꯤꯕ ꯑꯁꯤꯒꯤ ꯃꯍꯥꯛ ꯔꯤꯀꯣꯚꯔꯤꯗ ꯂꯩꯔꯤ꯫ ꯃꯔꯝ ꯑꯗꯨꯅ ꯅꯣꯏꯒ ꯍꯦꯡꯀ ꯍꯧꯖꯤꯛ ꯎꯅꯕ ꯌꯥꯈꯤꯔꯣꯏ꯫ ꯍꯦꯡꯒꯤ ꯐꯤꯕꯝ ꯑꯁꯦ ꯈꯔ ꯁ꯭ꯇꯦꯕꯜ ꯑꯣꯏꯔꯛꯂꯕ ꯃꯇꯝꯗ ꯎꯅꯕꯤꯌꯨ꯫" ꯃꯦꯔꯤꯅ ꯍꯥꯏꯔꯛꯏ, "ꯍꯦꯡꯁꯦ ꯀꯔꯝꯕ ꯃꯇꯝꯗ ꯁ꯭ꯇꯦꯕꯜ ꯑꯣꯏꯔꯛꯀꯅꯤ?" ꯗꯣꯛꯇꯔꯅ ꯍꯥꯏꯔꯛꯏ, "ꯃꯗꯨꯁꯨ ꯍꯥꯏꯕ ꯉꯝꯗꯦ, ꯄꯨꯡ 1-2 ꯆꯪꯕ ꯌꯥꯏ, ꯅꯠꯇ꯭ꯔꯒꯅ ꯅꯣꯡꯃ ꯅꯤꯅꯤ ꯆꯪꯕ ꯌꯥꯏ꯫ ꯑꯗꯨꯕꯨ ꯀꯩꯝꯇ ꯈꯟꯕꯤꯔꯨꯅꯨ, ꯔꯤꯀꯣꯚꯔꯤꯗ ꯂꯩꯕ ꯍꯥꯏꯕꯁꯤ ꯃꯇꯝ ꯈꯔꯗꯤ ꯑꯗꯨꯝ ꯆꯪꯕꯅꯤ꯫ ꯃꯥ ꯍꯦꯛ ꯁ꯭ꯇꯦꯕꯜ ꯑꯣꯏꯕꯒ ꯄꯥꯎ ꯍꯥꯏꯔꯛꯀꯦ" ꯍꯥꯏꯔꯝꯂꯒ ꯗꯣꯛꯇꯔ ꯑꯗꯨ ꯆꯠꯈ꯭ꯔꯦ꯫ ꯁ꯭ꯀꯥꯏꯂꯔꯅ ꯃꯅꯥꯎꯅꯨꯄꯤꯒꯤ ꯃꯇꯧ ꯑꯁꯤꯗ ꯍꯥꯏꯔꯛꯏ, "ꯃꯦꯔꯤ, ꯅꯪ ꯐꯖꯅ ꯄꯣꯊꯥꯔꯛꯇ꯭ꯔꯤꯁꯦ ꯐꯅ ꯌꯥꯝꯅ ꯌꯥꯝꯁꯤꯜꯂꯛꯂꯦ, ꯃꯔꯝ ꯑꯗꯨꯅ ꯅꯪ ꯌꯨꯝ ꯆꯠꯂꯒ ꯉꯥꯛꯇꯪ ꯄꯣꯊꯥꯔꯨꯒꯦꯔꯥ?" ꯃꯦꯔꯤꯅ ꯍꯥꯏꯔꯛꯏ, "ꯑꯩ ꯃꯐꯝ ꯑꯁꯤ ꯊꯥꯗꯣꯛꯇꯨꯅ ꯀꯝꯗꯧꯅ ꯌꯨꯝ ꯆꯠꯀꯗꯧꯔꯤꯕꯅꯣ? ꯑꯩ ꯆꯠꯂꯣꯏ꯫" ꯋꯥꯜꯇꯔ ꯖꯨꯅꯤꯌꯔꯁꯨ ꯍꯥꯏꯔꯛꯏ, "ꯑꯩꯁꯨ ꯃꯐꯝ ꯑꯁꯤ ꯊꯥꯗꯣꯛꯇꯨꯅ ꯌꯨꯝꯗ ꯆꯠꯂꯣꯏ, ꯀꯀꯥꯒꯤ ꯄꯥꯎ ꯇꯥꯗ꯭ꯔꯤꯕ ꯐꯥꯎꯕ꯫" ꯃꯇꯧ ꯑꯁꯤ ꯎꯕꯗ ꯋꯥꯜꯇꯔꯅ ꯍꯥꯏꯔꯛꯏ, "ꯐꯔꯦ, ꯑꯗꯨꯗꯤ ꯅꯣꯏ ꯃꯌꯥꯝ ꯃꯐꯝ ꯑꯁꯤꯗ ꯂꯩꯔꯝꯃꯣ, ꯑꯗꯨꯒ ꯑꯩ ꯌꯨꯝꯗ ꯆꯠꯇꯨꯅ ꯑꯩꯈꯣꯏꯅ ꯁꯤꯖꯤꯟꯅꯒꯗꯕ ꯄꯣꯠꯆꯩꯁꯤꯡ ꯑꯗꯨ ꯂꯧꯔꯨꯔꯒꯦ" ꯍꯥꯏꯔꯝꯃꯤ꯫ ꯃꯁꯤ ꯍꯥꯏꯔꯝꯂꯒ ꯋꯥꯜꯇꯔ ꯃꯌꯨꯝ ꯆꯠꯅꯕ ꯂꯥꯛꯈꯤ꯫ ꯑꯗꯨꯕꯨ ꯋꯥꯜꯇꯔꯅ ꯍꯣꯁꯄꯤꯇꯥꯜ ꯃꯈꯥꯗ ꯀꯨꯝꯊꯔꯛꯄ ꯃꯇꯝꯗꯗꯤ ꯍꯣꯁꯄꯤꯇꯥꯜꯒꯤ ꯂꯣꯕꯤꯗ ꯄꯨꯂꯤꯁ ꯃꯌꯥꯝ ꯇꯤꯟꯗꯨꯅ ꯂꯩꯔꯝꯃꯤ꯫ ꯃꯈꯣꯏ ꯃꯌꯥꯝꯁꯨ ꯍꯦꯡꯀꯤꯗꯃꯛꯇ ꯃꯐꯝ ꯑꯁꯤꯗ ꯂꯥꯛꯂꯤꯕꯅꯤ꯫ ꯃꯌꯥꯝ ꯃꯔꯛꯇꯒꯤ ꯒꯣꯃꯦꯁꯅ ꯋꯥꯜꯇꯔꯕꯨ ꯀꯧꯁꯤꯜꯂꯤ, ꯑꯗꯨꯒ ꯍꯪꯂꯛꯏ, "ꯍꯦꯡꯀꯤ ꯑꯣꯄꯔꯦꯁꯟꯗꯤ ꯁꯛꯁꯦꯁ ꯑꯣꯏꯔꯦ ꯍꯥꯏꯅ ꯄꯥꯎ ꯇꯥꯏ, ꯆꯨꯝꯕ꯭ꯔꯥ?" ꯋꯥꯜꯇꯔꯅ ꯍꯥꯏꯔꯛꯏ, "ꯆꯨꯝꯃꯦ, ꯃꯥꯒꯤ ꯑꯣꯄꯔꯦꯁꯟꯗꯤ ꯁꯛꯁꯦꯁ ꯑꯣꯏꯈ꯭ꯔꯦ, ꯃꯍꯥꯛ ꯍꯧꯖꯤꯛ ꯔꯤꯀꯚꯔꯤꯗ ꯂꯩꯔꯤ꯫" ꯒꯣꯃꯦꯁ ꯑꯃꯗꯤ ꯑꯇꯩ ꯑꯣꯐꯤꯁꯥꯔ ꯃꯌꯥꯝꯅ ꯄꯥꯎ ꯑꯁꯤ ꯇꯥꯕꯗ ꯍꯔꯥꯎꯔꯝꯃꯤ꯫ ꯒꯣꯃꯦꯁꯅ ꯋꯥꯜꯇꯔꯕꯨ ꯑꯣꯐꯤꯁꯥꯔ ꯃꯌꯥꯝ ꯑꯗꯨꯗ ꯁꯛ ꯇꯥꯛꯂꯝꯃꯤ꯫ ꯄꯨꯂꯤꯁ ꯃꯌꯥꯝ ꯃꯔꯛꯇꯒꯤ ꯑꯃꯅ ꯍꯥꯏꯔꯛꯏ, "ꯍꯦꯡꯅ ꯅꯩꯈꯥꯏꯔꯝꯕꯗꯒꯤ ꯁꯤꯕ ꯃꯆꯦꯠ ꯈꯥꯛꯇꯨꯅ ꯍꯤꯡꯍꯧꯕ ꯅꯨꯄꯥ ꯑꯗꯨꯗꯤ ꯍꯧꯖꯤꯛ ꯍꯧꯖꯤꯛ ICUꯗ ꯄꯦꯟ ꯀꯤꯂꯔ ꯍꯥꯞꯇꯨꯅ ꯌꯥꯝ ꯅꯨꯡꯉꯥꯏꯅ ꯄꯣꯊꯥꯗꯨꯅ ꯂꯩꯍꯧꯔꯤ꯫" ꯑꯃꯅ ꯍꯥꯏꯔꯛꯏ, "ꯍꯥꯠꯇꯣꯛꯈ꯭ꯔꯁꯨ ꯌꯥꯕ ꯃꯤꯑꯣꯏ ꯑꯗꯨꯒꯤꯗꯃꯛꯇ ꯁꯔꯀꯥꯔ ꯑꯁꯤꯅ ꯄꯩꯁꯥ ꯃꯌꯥꯝ ꯇꯤꯡꯍꯟꯗꯨꯅ ꯂꯥꯌꯦꯡꯂꯤꯕꯁꯦ ꯀꯔꯤ ꯃꯔꯝꯒꯤꯅꯣ?" ꯒꯣꯃꯦꯁꯅ ꯋꯥꯜꯇꯔꯗ ꯍꯥꯏꯔꯛꯏ, "ꯍꯦꯡꯅ ꯅꯩꯈꯥꯏꯔꯝꯕꯗꯒꯤ ꯍꯤꯡꯍꯧꯔꯤꯕ ꯅꯨꯄꯥ ꯑꯗꯨ ꯀꯌꯥꯝ ꯁꯥꯊꯤꯅ ꯁꯣꯛꯄꯒꯦ ꯍꯥꯏꯕꯗꯨ ꯅꯍꯥꯛ ꯌꯦꯡꯅꯤꯡꯕ꯭ꯔꯥ, ꯃꯥꯒꯤ ꯐꯤꯕꯝ ꯑꯗꯣ?" ꯋꯥꯜꯇꯔꯁꯨ ꯍꯣꯏ ꯍꯥꯏꯗꯨꯅ ꯍꯤꯡꯍꯧꯔꯤꯕ ꯀꯖꯤꯟ ꯑꯗꯨꯒꯤ ꯃꯅꯥꯛꯇ ꯂꯥꯛꯈꯤ꯫ ꯃꯊꯪꯒꯤ ꯁꯤꯟꯗ ꯀꯖꯤꯟ ꯑꯗꯨꯅ ꯋꯥꯜꯇꯔꯕꯨ ꯎꯕꯃꯛꯇꯗ ꯐꯃꯨꯡꯗꯒꯤ ꯍꯧꯒꯠꯂꯤ, ꯑꯗꯨꯒ ꯃꯥꯒꯤ ꯌꯥꯜꯂꯤꯕ IV ꯂꯥꯏꯟꯁꯤꯡ ꯑꯗꯨ ꯂꯣꯏꯅ ꯂꯧꯊꯣꯛꯂꯤ, ꯑꯗꯨꯒ ꯃꯥꯅ ꯁꯨꯞꯂꯝꯕ ꯐꯤ ꯑꯗꯨ ꯍꯥꯏꯗꯣꯛꯂꯨꯏ꯫ ꯀꯖꯤꯟ ꯑꯗꯨꯒꯤ ꯃꯈꯣꯡ ꯑꯅꯤꯃꯛ ꯑꯝꯇ ꯌꯥꯎꯔꯝꯗ꯭ꯔꯦ꯫ ꯍꯦꯡꯛꯀꯤ ꯀꯥꯔꯅ ꯆꯞꯈꯥꯏꯈꯤꯕ ꯑꯗꯨꯅ ꯃꯔꯝ ꯑꯣꯏꯔꯒ ꯃꯥꯒꯤ ꯃꯈꯣꯡꯗꯣ ꯑꯅꯤꯃꯛ ꯀꯛꯈ꯭ꯔꯦ꯫ ꯑꯗꯨꯕꯨ ꯀꯖꯤꯟ ꯑꯗꯨꯗꯤ ꯋꯥꯜꯇꯔꯗ ꯃꯃꯤꯠ ꯈꯥꯅ ꯌꯦꯡꯗꯨꯅ ꯃꯥꯒꯤ ꯐꯃꯨꯡꯗꯒꯤ ꯆꯣꯡꯊꯩ, ꯑꯗꯨꯒ ꯂꯩꯕꯥꯛꯇ ꯃꯕꯨꯛꯅ ꯁꯤꯠ ꯁꯤꯠꯇꯨꯅ ꯋꯥꯜꯇꯔꯒꯤ ꯃꯅꯥꯛ ꯇꯝꯅ ꯂꯥꯛꯈꯤ꯫ ꯑꯗꯨꯕꯨ ꯃꯈꯣꯡꯗ ꯌꯣꯠꯂꯤꯕ ꯕꯦꯟꯗꯦꯖꯁꯤꯡ ꯑꯗꯨ ꯐꯥꯎꯗꯨꯅ ꯏ ꯆꯦꯟꯊꯔꯛꯈꯤ꯫ ꯍꯣꯁꯄꯤꯇꯥꯜꯒꯤ ꯐ꯭ꯂꯣꯔ ꯑꯗꯨꯁꯨ ꯏꯒꯤ ꯏ ꯉꯥꯛꯇ ꯉꯥꯏꯈꯤ꯫ ꯋꯥꯜꯇꯔꯗ ꯃꯤꯠꯐꯝ ꯍꯣꯡꯗꯅ ꯌꯥꯝꯅ ꯁꯥꯎꯅ ꯌꯦꯡꯗꯨꯅ ꯋꯥꯜꯇꯔꯕꯨ ꯍꯥꯠꯂꯒꯦ ꯃꯇꯥꯒꯨꯝ ꯆꯪꯁꯤꯜꯂꯛꯈꯤ꯫ ꯇꯥꯟꯖꯥ ꯑꯁꯤꯗ ꯗꯣꯛꯇꯔ ꯃꯌꯥꯝ ꯆꯪꯁꯤꯜꯂꯛꯇꯨꯅ ꯀꯖꯤꯟ ꯑꯗꯨꯕꯨ ꯐꯥꯗꯨꯅ ꯐꯃꯨꯡꯗ ꯊꯥꯡꯒꯠꯈꯤ꯫ ꯑꯁꯣꯝꯗ ꯖꯦꯁꯤꯗꯤ ꯃꯇꯣꯝꯗ ꯂꯦꯕꯣꯔꯦꯇꯔꯤꯗꯨꯗ ꯇꯧꯐꯝ ꯈꯪꯗꯅ ꯌꯥꯝ ꯕꯣꯔꯤꯡ ꯆꯨꯅ ꯂꯩꯔꯝꯃꯤ꯫ ꯃꯐꯝ ꯑꯗꯨꯗ ꯂꯩꯔꯤꯕ ꯃꯦꯆꯤꯟ ꯑꯃꯗꯤ ꯈꯨꯠꯂꯥꯏꯁꯤꯡ ꯑꯗꯨ ꯄꯥꯏꯗꯨꯅ ꯁꯥꯟꯅ ꯂꯩꯔꯝꯃꯤ꯫ ꯇꯥꯟꯖꯥ ꯑꯁꯤꯗ ꯃꯥꯕꯨ ꯁꯦꯟꯅꯔꯤꯕ ꯒꯁꯀꯤ ꯃꯤ ꯑꯗꯨ ꯆꯪꯂꯛꯇꯨꯅ ꯍꯪꯂꯛꯏ, "ꯀꯩꯒꯤꯅꯣ ꯉꯁꯤꯗꯤ ꯃꯦꯠ ꯁꯨꯡꯗ꯭ꯔꯤꯕꯁꯦ?" ꯃꯊꯪꯒꯤ ꯁꯤꯟꯗ ꯋꯥꯜꯇꯔ ꯄꯣꯠ ꯆꯩ ꯂꯧꯔꯨꯕ ꯍꯜꯂꯛꯄꯗ ꯖꯦꯁꯤꯅ ꯀꯣꯜ ꯇꯧꯔꯛꯏ, ꯑꯗꯨꯒ ꯍꯥꯏꯔꯛꯏ, "ꯄ꯭ꯔꯣꯕ꯭ꯂꯦꯝ ꯑꯆꯧꯕ ꯑꯃ ꯊꯣꯛꯂꯦ꯫" ꯋꯥꯜꯇꯔꯅ ꯍꯥꯏ, "ꯄꯨꯂꯤꯁ ꯃꯌꯥꯝ ꯃꯔꯛꯁꯤꯗ ꯅꯪꯅ ꯍꯟꯖꯤꯟ ꯍꯟꯖꯤꯟ ꯐꯣꯟ ꯇꯧꯔꯛꯂꯤꯕꯁꯦ ꯅꯪ ꯉꯥꯎꯔꯕ꯭ꯔꯥ? ꯑꯩ ꯃꯣꯕꯥꯏꯜꯗꯒꯤ ꯐꯣꯟ ꯇꯧꯔꯛꯀꯦ, ꯊꯝꯃꯣ" ꯍꯥꯏꯗꯨꯅ ꯍꯥꯏꯔꯝꯃꯤ꯫ ꯃꯊꯪꯒꯤ ꯁꯤꯟꯗ ꯋꯥꯜꯇꯔ ꯍꯣꯁꯄꯤꯇꯥꯜꯒꯤ ꯃꯄꯥꯟ ꯊꯣꯛꯇꯨꯅ ꯖꯦꯁꯤꯗ ꯃꯥꯒꯤ ꯐꯣꯟꯗꯒꯤ ꯀꯣꯜ ꯇꯧꯔꯝꯃꯤ꯫ ꯑꯗꯨꯒ ꯍꯥꯏꯔꯛꯏ, "ꯀꯩꯒꯤꯅꯣ ꯅꯪꯅ ꯁꯨꯝ ꯁꯨꯝ ꯃꯐꯝ ꯑꯁꯤꯗ ꯀꯣꯜ ꯇꯧꯔꯛꯂꯤꯕꯁꯦ? ꯅꯪ ꯁꯣꯅꯣ ꯆꯨꯕꯗ ꯁꯨꯝ ꯍꯦꯟꯖꯜꯂꯛꯂꯕ꯭ꯔꯥ?" ꯖꯦꯁꯤꯅ ꯍꯥꯏ, "ꯒꯁꯀꯤ ꯃꯤ ꯑꯃ ꯂꯥꯛꯂꯝꯃꯤ, ꯑꯗꯨꯒ ꯃꯦꯠ ꯁꯨꯡꯗ꯭ꯔꯤꯁꯦ ꯀꯩꯒꯤꯅꯣ ꯍꯥꯏꯗꯨꯅ ꯋꯥ ꯍꯪꯂꯝꯃꯤ꯫ ꯑꯗꯨꯒ ꯍꯟꯗꯛ ꯍꯞꯇꯥꯒꯤ ꯃꯦꯠ ꯀꯦꯖꯤ 100 ꯍꯌꯦꯡꯅꯤ ꯄꯤꯗꯣꯏꯁꯦ, ꯑꯗꯨꯒ ꯍꯧꯖꯤꯛ ꯐꯥꯎꯕ ꯃꯦꯠ ꯁꯨꯡꯕꯗꯤ ꯍꯧꯗ꯭ꯔꯤ꯫ ꯑꯩꯗꯤ ꯅꯨꯄꯥꯁꯦ ꯌꯥꯝ ꯍꯩꯅꯗꯦꯀꯣ, ꯃꯥꯒꯤ ꯃꯤꯠꯌꯦꯡ ꯅꯥꯌꯦꯡꯗꯣ ꯑꯩ ꯀꯩꯅꯣꯝ ꯏꯇꯧ ꯇꯧꯏ, ꯌꯥꯝ ꯍꯩꯅꯗꯦ ꯍꯥꯏꯔꯤꯁꯤꯅꯤ꯫" ꯋꯥꯜꯇꯔꯅ ꯍꯥꯏꯔꯛꯏ, "ꯖꯦꯁꯤ, ꯏꯕꯥꯅꯤ ꯇꯨꯀꯣꯅ ꯐꯥꯔꯒ ꯄꯨꯕ ꯑꯃ ꯌꯥꯎꯈꯤꯗꯅ, ꯃꯗꯨ ꯅꯪ ꯅꯤꯡꯁꯤꯡꯂꯤꯕ꯭ꯔꯥ?" ꯖꯦꯁꯤꯅ ꯀꯔꯦꯝꯅꯗꯨꯅ ꯍꯥꯏꯔꯛꯏ, "ꯑꯣ, ꯑꯩꯒꯤ ꯀꯣꯛꯇ ꯅꯣꯡꯃꯩ ꯅꯝꯗꯨꯅ ꯑꯩꯕꯨ ꯍꯥꯠꯇꯣꯛꯀꯦ ꯇꯧꯔꯝꯕ ꯅꯨꯄꯥ ꯑꯗꯨ ꯅꯤꯡꯁꯤꯡꯂꯤꯕ꯭ꯔꯥ ꯍꯥꯏꯔꯣ? ꯃꯗꯨꯗꯤ ꯀꯥꯎꯈ꯭ꯔꯦ" ꯍꯥꯏꯗꯨꯅ ꯀꯔꯦꯝ ꯀꯊꯥꯏꯅꯗꯨꯅ ꯐꯥꯒꯤ ꯇꯧꯁꯤꯜꯂꯛꯏ꯫ ꯋꯥꯜꯇꯔꯅ ꯍꯥꯏꯔꯛꯏ, "ꯃꯇꯝ ꯑꯗꯨꯗ ꯇꯨꯀꯣꯅ ꯃꯥꯕꯨ ꯂꯧꯕ ꯃꯤ ꯑꯃ ꯂꯥꯛꯀꯅꯤ ꯍꯥꯏꯕꯗꯨ ꯀꯅꯥꯅꯣ ꯅꯪ ꯅꯤꯡꯁꯤꯡꯂꯤꯕ꯭ꯔꯥ?" ꯖꯦꯁꯤꯅ ꯍꯥꯏ, "ꯍꯣꯏ, ꯆꯨꯝꯃꯤ, ꯃꯤ ꯑꯃꯗꯤ ꯂꯧꯕ ꯂꯥꯛꯀꯅꯤ ꯍꯥꯏꯕꯅꯤ, ꯑꯗꯣ ꯃꯦꯠ ꯁꯨꯡꯕꯁꯤꯒ ꯑꯗꯨꯒ ꯀꯔꯤ ꯃꯔꯤ ꯂꯩꯅꯕꯒꯦ? ꯑꯩꯗꯤ ꯅꯤꯡꯁꯤꯡꯕꯕꯨ ꯊꯣꯛꯇ꯭ꯔꯦꯅꯦ꯫" ꯋꯥꯜꯇꯔꯅ ꯍꯥꯏꯔꯛꯏ, "ꯇꯨꯀꯣꯅ ꯃꯥꯕꯨ ꯂꯧꯕ ꯂꯥꯛꯀꯅꯤ ꯍꯥꯏꯕꯁꯤꯡ ꯑꯗꯣ ꯃꯥꯒꯤ ꯀꯖꯤꯟ ꯅꯠꯇ꯭ꯔꯥ?" ꯖꯦꯁꯤꯁꯨ ꯍꯥꯏ, "ꯃꯥꯒꯤ ꯀꯖꯤꯟ ꯑꯅꯤ ꯂꯩ ꯍꯥꯏ, ꯃꯗꯨꯅ ꯂꯧꯕ ꯂꯥꯛꯀꯅꯤ ꯍꯥꯏꯈꯤꯕꯅꯤ꯫" ꯋꯥꯜꯇꯔ ꯋꯥꯍꯩ ꯑꯁꯤ ꯇꯥꯕꯗ ꯍꯦꯡꯛꯀꯤ ꯊꯧꯗꯣꯛ ꯑꯁꯤꯗ ꯆꯦꯟꯅꯔꯤꯕ ꯀꯥꯔꯇꯦꯜꯒꯤ ꯃꯤꯑꯣꯏꯁꯤꯡꯁꯦ ꯃꯥꯁꯨ ꯃꯁꯛ ꯈꯪꯂꯕꯒꯨꯝ ꯇꯧꯔꯝꯃꯤ꯫ ꯃꯗꯨꯅ ꯃꯊꯥ ꯁꯥꯅ ꯂꯦꯞꯇꯨꯅ ꯂꯩꯍꯧꯏ꯫ ꯃꯊꯪꯒꯤ ꯁꯤꯟꯗ ꯋꯥꯜꯇꯔꯅ ꯃꯥꯅ ꯄꯨꯔꯛꯄ ꯄꯣꯠꯆꯩꯁꯤꯡ ꯑꯗꯨ ꯄꯨꯁꯤꯟꯗꯨꯅ ꯂꯥꯛꯈꯤ, ꯑꯗꯨꯒ ꯁ꯭ꯀꯥꯏꯂꯔ ꯑꯃꯗꯤ ꯃꯦꯔꯤꯗ ꯄꯤꯔꯝꯃꯤ꯫ ꯃꯦꯔꯤ ꯑꯃꯗꯤ ꯁ꯭ꯀꯥꯏꯂꯔ ꯃꯃꯥꯏ ꯃꯃꯤꯠ ꯁꯦꯡꯗꯣꯛꯂꯨꯒꯦ ꯍꯥꯏꯗꯨꯅ ꯆꯪꯈꯤ꯫ ꯋꯥꯜꯇꯔꯅ ꯃꯥꯒꯤ ꯕꯦꯒꯇꯒꯤ ꯂꯥꯏꯔꯤꯛ ꯑꯃ ꯂꯧꯊꯣꯛꯇꯨꯅ ꯋꯥꯜꯇꯔ ꯖꯨꯅꯤꯌꯔꯗ ꯄꯤ, ꯑꯗꯨꯒ ꯍꯥꯏꯔꯛꯏ, "ꯅꯪꯅ ꯄꯨꯔꯛꯑꯣ ꯍꯥꯏꯔꯤꯕ ꯂꯥꯏꯔꯤꯛ ꯑꯁꯤꯕꯨ ꯀꯔꯤ ꯂꯥꯏꯔꯤꯛꯅꯣꯅꯦ?" ꯋꯥꯜꯇꯔ ꯖꯨꯅꯤꯌꯔꯅ ꯍꯥꯏꯔꯛꯏ, "ꯃꯁꯤ ꯀꯀꯥ ꯍꯦꯡꯅ ꯑꯩꯉꯣꯟꯗ ꯄꯤꯔꯝꯕ ꯂꯥꯏꯔꯤꯛꯅꯤ꯫ ꯂꯥꯏꯔꯤꯛ ꯑꯁꯤ 1980ꯒꯤ ꯃꯇꯝꯗ ꯄꯥꯕ꯭ꯂꯣ ꯑꯦꯁꯀꯣꯕꯥꯔ ꯀꯧꯕ ꯗ꯭ꯔꯒ ꯌꯣꯟꯕ ꯑꯐꯥꯎꯕ ꯒꯨꯟꯗꯥ ꯑꯃꯒꯤ ꯃꯔꯝꯗ ꯏꯕꯅꯤ꯫ ꯍꯥꯏꯔꯤꯕ ꯒꯨꯟꯗꯥ ꯑꯁꯤ ꯃꯇꯧ ꯀꯔꯝꯅ ꯄꯨꯂꯤꯁꯅ ꯐꯥꯈꯤꯕꯒꯦ ꯍꯥꯏꯕꯗꯨꯒꯤ ꯃꯇꯥꯡꯗ ꯏꯕ ꯂꯥꯏꯔꯤꯛꯅꯤ ꯃꯁꯦ꯫ ꯀꯀꯥ ꯍꯦꯡꯅ ꯍꯥꯏ, ꯗ꯭ꯔꯒ ꯌꯣꯟꯕ ꯐꯠꯇ꯭ꯔꯕ ꯊꯕꯛ ꯇꯧꯕ ꯅꯨꯄꯥ ꯑꯗꯨꯗꯤ ꯉꯁꯤ ꯄ꯭ꯔꯤꯊꯤꯕꯤꯒꯤ ꯃꯤꯌꯥꯝ ꯂꯣꯏꯅꯃꯛꯅ ꯃꯁꯛ ꯈꯪꯏ, ꯑꯗꯨꯕꯨ ꯗ꯭ꯔꯒ ꯌꯣꯟꯕ ꯐꯠꯇ꯭ꯔꯕ ꯅꯨꯄꯥ ꯄꯥꯕ꯭ꯂꯣ ꯑꯦꯁꯀꯣꯕꯥꯔ ꯑꯗꯨꯕꯨ ꯐꯥꯈꯤꯕ, ꯃꯥꯕꯨ ꯐꯥꯅꯕ ꯍꯣꯠꯅꯕꯗ ꯃꯊ꯭ꯋꯥꯏ ꯀꯠꯈꯤꯕ ꯑꯃꯗꯤ ꯇꯨꯝꯕ ꯆꯥꯕ ꯈꯪꯗꯕ ꯃꯈꯩ ꯍꯣꯠꯅꯖꯈꯤꯕ ꯄꯨꯂꯤꯁ ꯑꯣꯐꯤꯁꯥꯔ ꯃꯌꯥꯝ ꯑꯗꯨꯗꯤ ꯉꯁꯤ ꯐꯥꯎꯕ ꯀꯅꯥꯝꯇꯅ ꯈꯪꯕꯤꯗꯦ꯫ ꯃꯔꯝ ꯑꯗꯨꯅ ꯊꯧꯅꯥ ꯐꯔꯕ ꯄꯨꯂꯤꯁꯁꯤꯡ ꯑꯗꯨꯒꯤ ꯃꯔꯝꯗ ꯈꯪꯖꯟꯕ ꯗꯔꯀꯥꯔ ꯇꯥꯏ ꯍꯥꯏꯗꯨꯅ ꯄꯨꯂꯤꯁꯁꯤꯡ ꯑꯗꯨꯒꯤ ꯃꯔꯝꯗ ꯏꯕ ꯂꯥꯏꯔꯤꯛ ꯑꯁꯤꯕꯨ ꯀꯀꯥ ꯍꯦꯡꯅ ꯑꯩꯉꯣꯟꯗ ꯄꯤꯈꯤꯕꯅꯤ꯫ ꯄꯥꯕ꯭ꯂꯣ ꯑꯦꯁꯀꯣꯕꯥꯔ ꯍꯥꯏꯔꯤꯕ ꯗ꯭ꯔꯒꯀꯤ ꯂꯤꯗꯔ, ꯗ꯭ꯔꯒ ꯌꯣꯟꯕ ꯅꯨꯄꯥ ꯑꯁꯤꯒꯤ ꯃꯔꯝꯗ ꯋꯥ ꯈꯔ ꯍꯥꯏꯖꯔꯛꯀꯦ꯫ ꯃꯍꯥꯛ ꯉꯁꯤ ꯐꯥꯎꯕꯒꯤ ꯑꯣꯏꯅ ꯄ꯭ꯔꯤꯊꯤꯕꯤ ꯑꯁꯤꯗ ꯈ꯭ꯋꯥꯏꯗꯒꯤ ꯆꯥꯎꯕ ꯗ꯭ꯔꯒ ꯀꯔꯕꯥꯔ ꯇꯧꯕ ꯃꯤꯑꯣꯏ ꯑꯃꯅꯤ ꯍꯥꯏꯅ ꯂꯧꯅꯔꯤ꯫ ꯃꯁꯤꯒꯤ ꯃꯊꯛꯇ ꯃꯉꯣꯟꯗꯒꯤ ꯍꯦꯟꯅ ꯄꯩꯁꯥ ꯄꯥꯏꯕ ꯗ꯭ꯔꯒ ꯂꯤꯗꯔ ꯑꯃꯠꯇ ꯂꯩꯈꯤꯗꯦ꯫ ꯃꯇꯝ ꯑꯃꯗ ꯃꯥꯅ ꯑꯃꯦꯔꯤꯀꯥ, ꯃꯦꯛꯁꯤꯀꯣ ꯑꯃꯗꯤ ꯁꯥꯎꯊ ꯑꯃꯦꯔꯤꯀꯥ ꯍꯥꯏꯔꯤꯕ ꯂꯩꯕꯥꯛꯁꯤꯡ ꯑꯁꯤꯗ ꯃꯍꯥꯛ ꯃꯇꯣꯝꯗꯅ ꯗ꯭ꯔꯒꯀꯤ ꯁꯄ꯭ꯂꯥꯏ ꯇꯧꯔꯝꯃꯤ꯫ ꯃꯥꯒꯤ ꯄꯩꯁꯥ ꯃꯌꯥꯝꯁꯦ ꯊꯝꯐꯝ ꯂꯩꯇꯗꯨꯅ ꯃꯍꯥꯛ ꯃꯁꯥꯒꯤ ꯑꯣꯏꯕ ꯕꯦꯡꯛ ꯑꯃ ꯂꯤꯡꯈꯠꯇꯨꯅ ꯕꯦꯡꯛ ꯑꯗꯨꯗ ꯊꯝꯈꯤ꯫ ꯑꯗꯨꯕꯨ ꯕꯦꯡꯛ ꯑꯗꯨꯗꯁꯨ ꯊꯝꯕ ꯀꯣꯟꯅꯗꯗꯨꯅ ꯃꯍꯥꯛꯀꯤ ꯂꯩꯖꯔꯤꯕ ꯂꯧ ꯏꯪꯈꯣꯜ ꯃꯌꯥꯝ ꯑꯁꯤꯗ ꯃꯆꯤ ꯃꯆꯤꯗ ꯂꯨꯅ ꯂꯨꯅ ꯇꯧꯊꯣꯛꯇꯨꯅ ꯗ꯭ꯔꯝꯗ ꯄꯩꯁꯥ ꯍꯥꯞꯇꯨꯅ ꯃꯐꯝꯁꯤꯡ ꯑꯗꯨꯗ ꯂꯣꯠꯁꯤꯟꯈꯤ꯫ ꯄꯥꯕ꯭ꯂꯣ ꯑꯦꯁꯀꯣꯕꯥꯔꯒꯤ ꯃꯆꯥꯅꯨꯄꯤꯅ ꯏꯪꯊꯝ ꯆꯟꯕ ꯃꯇꯝꯗ ꯃꯥꯒꯤ ꯃꯆꯥꯅꯨꯄꯤꯅ ꯏꯪꯕ ꯐꯅꯕꯒꯤꯗꯃꯛꯇ ꯂꯨꯄꯥ ꯀꯔꯣꯔ ꯀꯔꯣꯔ ꯀꯌꯥ ꯃꯩ ꯊꯥꯗꯨꯅ ꯃꯆꯥꯅꯨꯄꯤꯕꯨ ꯃꯩ ꯇꯤꯛꯍꯟꯈꯤ ꯍꯥꯏꯕꯒꯤ ꯋꯥꯔꯤꯁꯨ ꯂꯩꯔꯤ꯫ ꯋꯥꯔꯤ ꯑꯃꯨꯛ ꯃꯈꯥ ꯇꯥꯔꯁꯤ꯫ ꯃꯊꯪꯒꯤ ꯁꯤꯟꯗ ꯒꯁꯅ ꯋꯥꯜꯇꯔꯗ ꯀꯣꯜ ꯇꯧꯔꯛꯏ, ꯑꯗꯨꯒ ꯍꯪꯂꯛꯏ, "ꯍꯟꯗꯛ ꯍꯞꯇꯥꯒꯤ ꯀꯦꯖꯤ 100 ꯁꯨꯒꯗꯧꯔꯤꯕ꯭ꯔꯥ?" ꯋꯥꯜꯇꯔꯅ ꯍꯥꯏ, "ꯑꯩꯈꯣꯏ ꯉꯝꯅꯕ ꯀꯟꯅ ꯍꯣꯠꯅꯔꯤ, ꯑꯗꯨꯕꯨ ꯒꯦꯜꯅ ꯀꯦꯃꯤꯀꯦꯜ ꯃꯌꯥꯝ ꯑꯃ ꯃꯥꯡꯍꯟꯈꯤꯕ ꯑꯗꯨꯅ ꯃꯔꯝ ꯑꯣꯏꯔꯒ ꯍꯟꯗꯛ ꯍꯞꯇꯥ ꯑꯁꯤꯗ ꯀꯦꯖꯤ 100ꯗꯤ ꯁꯨꯗꯧ ꯃꯥꯟꯗꯦ꯫ ꯑꯗꯨꯒ ꯒꯦꯜꯅ ꯄꯤꯔꯝꯕ ꯃꯦꯆꯤꯟꯁꯤꯡ ꯑꯗꯣ ꯃꯍꯥꯛꯅ ꯂꯥꯟꯅ ꯂꯥꯟꯅ ꯁꯦꯝꯖꯤꯜꯂꯝꯕꯗꯒꯤ ꯃꯗꯨꯁꯨ ꯈꯔ ꯁꯦꯝꯗꯣꯛꯇꯕ ꯌꯥꯔꯣꯏ, ꯃꯗꯨꯅ ꯃꯇꯝ ꯈꯔꯗꯤ ꯆꯪꯉꯅꯤ꯫" ꯒꯁꯇꯤ ꯋꯥ ꯀꯩꯝꯇ ꯍꯥꯏꯔꯝꯗꯦ꯫ ꯃꯇꯧ ꯑꯁꯤꯗ ꯋꯥꯜꯇꯔꯁꯨ ꯄꯥꯈꯠꯂꯦ꯫ ꯃꯔꯝ ꯑꯗꯨꯅ ꯒꯁ ꯁꯥꯎꯗꯅꯕ ꯍꯥꯏꯔꯛꯏ, "ꯑꯩ ꯍꯟꯗꯛꯀꯤ ꯍꯞꯇꯥ ꯑꯁꯤꯗ ꯁꯨꯇꯤ ꯂꯧꯔꯔꯣꯏ, ꯊꯕꯛ ꯑꯝꯇ ꯂꯦꯞꯄꯔꯣꯏ, ꯃꯗꯨꯅ ꯃꯊꯪ ꯍꯞꯇꯥꯗ ꯀꯦꯖꯤ 200 ꯁꯣꯏꯗꯅ ꯄꯤꯒꯦ꯫" ꯒꯁꯅ ꯍꯥꯏꯔꯛꯏ, "ꯅꯪꯅ ꯍꯥꯏꯔꯤꯕ ꯋꯥꯁꯦ ꯁꯨꯡꯁꯣꯏ ꯁꯣꯏꯗ꯭ꯔꯕ꯭ꯔꯥ?" ꯋꯥꯜꯇꯔꯅ ꯍꯥꯏꯔꯛꯏ, "ꯁꯣꯏꯗ꯭ꯔꯦ꯫" ꯑꯗꯨꯕꯨ ꯋꯥꯜꯇꯔꯅ ꯍꯦꯡꯒꯤ ꯃꯔꯝꯗ ꯋꯥ ꯂꯣꯠꯈꯤ, ꯃꯔꯝꯗꯤ ꯄꯨꯂꯤꯁꯀ ꯃꯥꯒ ꯃꯔꯤ ꯂꯩꯅꯩ ꯍꯥꯏꯕꯁꯦ ꯋꯥꯜꯇꯔꯅ ꯒꯁꯇ ꯈꯪꯍꯟꯕ ꯄꯥꯝꯈꯤꯗꯦ꯫ ꯑꯗꯨꯕꯨ ꯒꯁꯇꯤ ꯍꯥꯟꯅꯗꯒꯤ ꯈꯪꯈ꯭ꯔꯕꯅꯤ ꯋꯥꯜꯇꯔ ꯑꯃꯗꯤ ꯍꯦꯡ ꯃꯔꯤ ꯂꯩꯅꯩ ꯍꯥꯏꯕꯁꯦ꯫ ꯃꯊꯪꯒꯤ ꯁꯤꯟꯗ ꯋꯥꯜꯇꯔꯅ ꯒꯣꯃꯦꯁꯀꯤ ꯃꯅꯥꯛꯇ ꯂꯥꯛꯏ꯫ ꯒꯣꯃꯦꯁꯅ ꯍꯥꯏꯔꯛꯏ, ꯃꯊꯛꯇ ꯃꯦꯔꯤ ꯈꯣꯏꯗꯤ ꯀꯝꯗꯧꯍꯧꯔꯤ?" ꯋꯥꯜꯇꯔꯅ ꯍꯥꯏꯔꯛꯏ, "ꯃꯣꯏꯁꯨ ꯈꯔꯗꯤ ꯋꯥꯈꯜ ꯅꯨꯡꯉꯥꯏꯍꯧꯔꯦ꯫ ꯑꯗꯨꯕꯨ ꯍꯦꯡꯇ ꯑꯦꯇꯦꯛ ꯇꯧꯔꯛꯂꯤꯕ ꯃꯤꯑꯣꯏꯁꯤꯡ ꯑꯁꯤꯒꯤ ꯃꯔꯝꯗ ꯈꯪꯗꯕ ꯑꯁꯤꯅ ꯃꯈꯣꯏ ꯌꯥꯝꯅ ꯄꯥꯈꯠꯅꯔꯝꯃꯤ, ꯑꯃꯨꯛ ꯍꯟꯅ ꯑꯦꯇꯦꯛ ꯇꯧꯔꯛꯈꯤꯒꯗ꯭ꯔꯥ ꯈꯟꯗꯨꯅ ꯄꯥꯈꯠꯅꯍꯧꯔꯤ" ꯍꯥꯏꯔꯝꯃꯤ꯫ ꯋꯥꯜꯇꯔꯅ ꯑꯃꯨꯛꯁꯨ ꯍꯪꯂꯛꯏ, "ꯑꯦꯇꯦꯛ ꯇꯧꯔꯝꯕ ꯃꯤꯑꯣꯏꯁꯤꯡ ꯑꯗꯨꯒꯤ ꯃꯔꯝꯗ ꯀꯔꯤ ꯀꯔꯤ ꯈꯪꯂꯕꯒꯦ?" ꯒꯣꯃꯦꯁꯅ ꯍꯥꯏꯔꯛꯏ, "ꯍꯧꯖꯤꯛ ꯐꯥꯎꯕꯒꯤ ꯑꯣꯏꯅꯗꯤ ꯀꯩꯝꯇ ꯈꯪꯗ꯭ꯔꯤ, ꯑꯗꯨꯕꯨ ꯀꯩꯁꯨ ꯀꯤꯒꯅꯨ, ꯑꯩꯈꯣꯏ ꯃꯌꯥꯝ ꯂꯩꯔꯤꯁꯤꯗꯤ꯫" ꯋꯥꯜꯇꯔꯅ ꯍꯥꯏꯔꯛꯏ, "ꯒꯣꯃꯦꯁ, ꯃꯁꯤꯒꯤ ꯃꯇꯨꯡꯗ ꯑꯦꯇꯦꯛ ꯑꯃꯨꯛ ꯍꯟꯅ ꯇꯧꯔꯛꯈꯤꯒꯗ꯭ꯔꯥ?" ꯒꯣꯃꯦꯁꯅ ꯍꯥꯏꯔꯛꯏ, "ꯑꯦꯇꯦꯛ ꯑꯃꯨꯛ ꯍꯟꯅ ꯇꯧꯔꯛꯂꯔꯣꯏ, ꯃꯈꯣꯏꯗ ꯑꯃꯨꯛ ꯍꯟꯅ ꯇꯧꯕꯒꯤ ꯄꯥꯡꯒꯜ ꯊꯧꯅꯥ ꯂꯩꯔꯔꯣꯏ꯫ ꯑꯃꯨꯛ ꯍꯟꯅ ꯇꯧꯔꯛꯂꯕꯁꯨ ꯃꯈꯣꯏꯕꯨ ꯑꯩꯈꯣꯏꯅ ꯁꯣꯏꯗꯅ ꯍꯥꯠꯀꯅꯤ" ꯍꯥꯏꯗꯨꯅ ꯌꯥꯝꯅ ꯊꯥꯖꯕ ꯃꯑꯣꯡꯗ ꯒꯣꯃꯦꯁꯅ ꯍꯥꯏꯔꯛꯈꯤ꯫ ꯃꯊꯪꯒꯤ ꯁꯤꯟꯗ ꯋꯥꯜꯇꯔꯒꯤ ꯐꯦꯃꯤꯂꯤ ꯑꯃꯗꯤ ꯃꯦꯔꯤꯒ ꯒꯁꯀ ꯄꯨꯟꯅ ꯋꯥꯔꯤ ꯁꯥꯟꯅꯗꯨꯅ ꯂꯩꯔꯝꯃꯤ꯫ ꯋꯥꯜꯇꯔꯗꯤ ꯃꯃꯥꯏ ꯂꯨꯛꯊꯗꯨꯅ ꯂꯩꯔꯝꯃꯤ꯫ ꯒꯁꯀꯨꯝꯕ ꯋꯥꯈꯜ ꯃꯨꯟꯅ ꯈꯟꯕ, ꯃꯤꯉꯣꯟꯗ ꯑꯁꯥꯎꯕ ꯎꯠꯊꯣꯛꯇꯕ ꯃꯤ ꯑꯁꯤꯅꯤ ꯈ꯭ꯋꯥꯏꯗꯒꯤ ꯌꯥꯝꯅ ꯁꯥꯊꯤꯔꯤꯕ ꯃꯤꯑꯣꯏ ꯑꯁꯤ꯫ ꯃꯥꯅ ꯇꯧꯒꯦ ꯈꯜꯂꯕ ꯊꯕꯛ ꯑꯃ ꯁꯨꯡꯁꯣꯏ ꯁꯣꯏꯗꯅ ꯇꯧꯔꯛꯂꯒꯅꯤ, ꯑꯗꯨꯒ ꯃꯍꯥꯛꯅ ꯊꯕꯛ ꯑꯗꯨ ꯇꯧꯕ ꯃꯇꯝꯗ ꯀꯅꯥꯝꯇꯗꯁꯨ ꯋꯥꯔꯅꯤꯡ ꯇꯧꯔꯝꯂꯣꯏ꯫ ꯒꯁꯀꯨꯝꯕ ꯃꯤꯑꯣꯏꯁꯤꯡ ꯑꯁꯤꯗꯤ ꯋꯥ ꯌꯥꯝꯅ ꯉꯥꯡꯂꯣꯏ, ꯊꯕꯛꯅ ꯑꯣꯏꯅ ꯃꯈꯣꯏꯒꯤ ꯄꯥꯡꯒꯜ ꯊꯧꯅꯥ ꯑꯗꯨ ꯎꯠꯂꯛꯀꯅꯤ꯫ ꯁ꯭ꯀꯥꯏꯂꯔꯅ ꯍꯥꯏ, "ꯋꯥꯜꯇꯔ, ꯒꯁꯅ ꯍꯟꯗꯛ ꯍꯦꯡꯇ ꯑꯦꯇꯦꯛ ꯇꯧꯔꯝꯕ ꯃꯤꯑꯣꯏꯁꯤꯡ ꯑꯗꯨꯒꯤ ꯃꯔꯝꯗ ꯄꯥꯎ ꯄꯤꯕ ꯉꯝꯕ ꯃꯤꯑꯣꯏꯗ ꯂꯨꯄꯥ ꯂꯥꯈ 10 ꯄꯤꯒꯅꯤ ꯍꯥꯏꯗꯨꯅ ꯃꯅꯥ ꯂꯥꯎꯊꯣꯛꯈ꯭ꯔꯕꯅꯤ꯫" ꯄꯥꯎ ꯑꯁꯤ ꯇꯥꯕꯗ ꯃꯦꯔꯤ ꯑꯃꯗꯤ ꯋꯥꯜꯇꯔ ꯖꯨꯅꯤꯌꯔꯗꯤ ꯒꯁꯄꯨ ꯌꯥꯝꯅ ꯊꯥꯒꯠꯂꯝꯃꯤ꯫ ꯃꯊꯪꯗ ꯒꯁ ꯑꯃꯗꯤ ꯑꯇꯩ ꯄꯨꯂꯤꯁ ꯑꯣꯐꯤꯁꯥꯔ ꯃꯌꯥꯝ ꯋꯥꯔꯤ ꯁꯥꯟꯅꯗꯨꯅ ꯂꯩꯔꯝꯃꯤ꯫ ꯒꯁꯅ ꯍꯥꯏꯔꯛꯏ, "ꯑꯩꯗꯤ ꯍꯦꯡꯀꯤ ꯊꯧꯅꯥꯁꯦ ꯌꯥꯝꯅ ꯊꯥꯒꯠꯂꯤ꯫ ꯃꯥꯒꯨꯝꯕ ꯑꯣꯐꯤꯁꯥꯔ ꯑꯃꯅ ꯈꯨꯗꯣꯡꯊꯤꯕ ꯊꯣꯛꯄ ꯃꯇꯝꯗ ꯑꯩꯒꯤ ꯂꯩꯖꯕ ꯄꯨꯊꯣꯛꯇꯨꯅ ꯃꯇꯦꯡ ꯄꯥꯡꯒꯅꯤ꯫ ꯇꯁꯦꯡꯅꯃꯛ ꯍꯦꯡꯀ ꯑꯩꯒ ꯍꯥꯟꯅꯁꯨ ꯋꯥꯔꯤ ꯁꯥꯟꯅꯈ꯭ꯔꯦ, ꯃꯍꯥꯛ ꯌꯥꯝꯅ ꯐꯕ ꯃꯤ ꯃꯥꯜꯂꯤ꯫" ꯃꯦꯔꯤꯅ ꯍꯥꯏꯔꯛꯏ, "ꯀꯝꯗꯧꯅ ꯎꯅꯔꯤꯕ ꯅꯍꯥꯛꯇꯤ ꯍꯦꯡꯀ?" ꯒꯣꯃꯦꯁꯅ ꯍꯥꯏꯔꯛꯏ, "ꯋꯥꯜꯇꯔꯒꯤ ꯑꯣꯄꯔꯦꯁꯟ ꯇꯧꯕꯒꯤ ꯄꯩꯁꯥ ꯗꯣꯅꯦꯁꯟ ꯕꯣꯛꯁ ꯑꯃ ꯍꯦꯡꯅ ꯑꯩꯈꯣꯏ ꯁ꯭ꯇꯦꯁꯟꯗ ꯊꯝꯕꯅꯤ꯫ ꯃꯇꯝ ꯑꯗꯨꯗ ꯒꯁꯁꯨ ꯂꯥꯛꯈꯤ꯫ ꯃꯇꯝ ꯑꯗꯨꯗ ꯒꯁꯅ ꯋꯥꯜꯇꯔꯒꯤꯗꯃꯛꯇ ꯄꯩꯁꯥ ꯃꯌꯥꯝ ꯑꯃꯁꯨ ꯗꯣꯅꯦꯁꯟ ꯇꯧꯈꯤꯕꯅꯤ" ꯍꯥꯏꯗꯨꯅ ꯋꯥꯔꯤ ꯁꯥꯟꯅꯔꯝꯃꯤ꯫ ꯋꯥꯜꯇꯔ ꯈꯪꯂꯦ, ꯒꯁ ꯃꯥꯒꯤ ꯃꯔꯝꯗ ꯍꯥꯟꯅꯗꯒꯤ ꯂꯣꯏꯅ ꯈꯪꯂꯦ ꯍꯥꯏꯕꯁꯦ꯫ ꯋꯥꯜꯇꯔꯅ ꯂꯣꯠꯅꯕ ꯍꯣꯠꯅꯔꯤꯕ ꯋꯥꯁꯤꯡꯁꯦ ꯒꯁꯇꯤ ꯍꯥꯟꯅꯗꯒꯤ ꯂꯣꯏꯅ ꯈꯪꯗꯨꯅ ꯂꯩꯔꯝꯂꯦ꯫ ꯃꯊꯪꯒꯤ ꯁꯤꯟꯗ ꯄꯨꯂꯤꯁ ꯃꯌꯥꯝ ꯆꯥꯛ ꯆꯥꯔꯤꯉꯩꯗ ꯋꯥꯜꯇꯔ ꯆꯦꯟꯊꯣꯔꯛꯇꯨꯅ ꯒꯁꯄꯨ ꯇꯥꯟꯅꯗꯨꯅ ꯍꯥꯏꯔꯛꯏ, "ꯋꯥꯔꯤ ꯑꯝꯇ ꯁꯥꯟꯅꯁꯤ ꯌꯥꯒꯗ꯭ꯔꯥ?" ꯋꯥꯜꯇꯔꯅ ꯍꯥꯏꯔꯛꯏ, "ꯅꯪ ꯍꯥꯟꯅꯗꯒꯤ ꯑꯩꯒꯤ ꯃꯔꯝꯗ ꯂꯣꯏꯅ ꯈꯪꯂꯝꯂꯦ꯫ ꯑꯩꯒꯤ ꯏꯃꯨꯡ ꯃꯅꯨꯡꯗ ꯄꯨꯂꯤꯁ ꯑꯣꯏ ꯍꯥꯏꯕꯁꯤꯁꯨ ꯅꯍꯥꯛ ꯍꯥꯟꯅꯗꯒꯤ ꯈꯪꯂꯕ ꯅꯠꯇ꯭ꯔꯥ?" ꯒꯁꯅ ꯍꯥꯏꯔꯛꯏ, "ꯑꯩꯒ ꯀꯔꯕꯥꯔ ꯇꯧꯒꯗꯧꯔꯤꯕ ꯃꯤ ꯈꯨꯗꯤꯡꯃꯛꯀꯤ ꯃꯔꯝꯗ ꯑꯩꯅ ꯂꯣꯏꯅ ꯈꯪꯏ꯫ ꯃꯗꯨ ꯈꯪꯗ꯭ꯔꯕꯗꯤ ꯑꯩ ꯀꯔꯝꯅ ꯆꯦꯛꯁꯤꯟꯅ ꯀꯔꯕꯥꯔ ꯇꯧꯕ ꯉꯝꯒꯅꯤ?" ꯋꯥꯜꯇꯔꯅ ꯍꯥꯏꯔꯛꯏ, "ꯑꯩꯒ ꯍꯦꯡꯀ ꯂꯩꯅꯔꯤꯕ ꯃꯔꯤ ꯑꯁꯤꯅ ꯏꯕꯥꯅꯤꯒꯤ ꯀꯔꯕꯥꯔ ꯑꯁꯤꯗ ꯀꯩꯁꯨ ꯁꯣꯛꯍꯜꯂꯣꯏ꯫ ꯅꯪꯅ ꯃꯐꯝ ꯑꯁꯤꯗ ꯂꯥꯛꯂꯤꯕꯁꯦ ꯑꯩꯉꯣꯟꯗ ꯀꯤꯍꯟꯕ ꯂꯥꯛꯂꯤꯕ꯭ꯔꯥ?" ꯋꯥꯜꯇꯔꯅ ꯑꯁꯨꯝꯅ ꯍꯥꯏꯔꯤꯕꯒꯤ ꯃꯔꯝꯗꯤ ꯋꯥꯜꯇꯔ ꯇꯁꯦꯡꯅ ꯒꯁꯄꯨ ꯀꯤꯖꯩ, ꯃꯔꯝꯗꯤ ꯒꯁꯅ ꯃꯉꯣꯟꯗ ꯑꯃꯗꯤ ꯍꯦꯡꯀꯤ ꯏꯃꯨꯡ ꯃꯅꯨꯡꯗ ꯀꯔꯤ ꯇꯧꯔꯛꯀꯅꯤ ꯈꯜꯂꯨꯕꯗ ꯀꯤꯖꯗꯨꯅ ꯍꯥꯏꯔꯤꯕꯅꯤ꯫" ꯒꯁꯅ ꯍꯥꯏꯔꯛꯏ, "ꯑꯩꯗꯤ ꯑꯗꯨꯝꯕ ꯋꯥꯈꯜ ꯀꯩꯁꯨ ꯂꯩꯇꯦ, ꯁꯨꯞꯅꯒꯤ ꯑꯣꯐꯤꯁꯥꯔ ꯑꯃ ꯁꯄꯣꯔꯠ ꯇꯧꯕ ꯂꯥꯛꯂꯤꯕꯅꯤ꯫ ꯋꯥꯜꯇꯔ, ꯑꯩꯁꯨ ꯅꯪꯒꯨꯝꯅ ꯃꯤꯆꯝ ꯃꯤꯌꯥꯝ ꯃꯔꯛꯇ ꯂꯣꯠꯇꯨꯅ ꯗ꯭ꯔꯒ ꯀꯔꯕꯥꯔ ꯇꯧꯔꯤꯕ ꯃꯤꯁꯛ ꯑꯃꯅꯤ, ꯃꯔꯝ ꯑꯗꯨꯅ ꯑꯩꯁꯨ ꯑꯩꯒꯤ ꯁꯣꯁꯤꯌꯦꯜ ꯁ꯭ꯇꯦꯇꯁ ꯑꯃ ꯃꯦꯟꯇꯦꯟ ꯇꯧꯐꯝ ꯊꯣꯛꯏ꯫" ꯋꯥꯜꯇꯔꯅ ꯍꯥꯏꯔꯛꯏ, "ꯍꯦꯡꯇ ꯑꯦꯇꯦꯛ ꯇꯧꯔꯛꯂꯤꯕꯁꯦ ꯑꯩ ꯒ꯭ꯌꯥꯟ ꯇꯥꯗ꯭ꯔꯦ, ꯀꯔꯤ ꯃꯔꯝꯒꯤꯅꯣ ꯈꯪꯕ꯭ꯔꯥ? ꯅꯪꯅ ꯈꯪꯂꯕꯗꯤ ꯑꯩꯉꯣꯟꯗꯁꯨ ꯈꯔ ꯍꯥꯏꯔꯛꯎ꯫ ꯑꯩꯁꯨ ꯑꯩꯒꯤ ꯏꯃꯨꯡ ꯃꯅꯨꯡꯒꯤ ꯃꯤ ꯁꯣꯛꯀꯗ꯭ꯔꯥ ꯍꯥꯏꯗꯨꯅ ꯌꯥꯝꯅ ꯄꯥꯈꯠꯂꯦ" ꯍꯥꯏꯔꯛꯏ꯫ ꯒꯁꯅ ꯍꯥꯏꯔꯛꯏ, "ꯀꯩꯁꯨ ꯇꯧꯔꯣꯏ, ꯍꯤꯡꯍꯧꯔꯤꯕ ꯃꯤꯑꯣꯏ ꯑꯗꯨꯁꯨ ꯌꯥꯝꯅ ꯀꯨꯏꯅ ꯍꯤꯡꯂꯔꯣꯏ, ꯌꯥꯝꯅ ꯊꯤꯅ ꯁꯣꯛꯂꯦ ꯍꯥꯏꯕ ꯄꯥꯎ ꯇꯥꯏ꯫" ꯒꯁꯅ ꯑꯃꯨꯛ ꯃꯈꯥ ꯇꯥꯔꯛꯏ, "ꯋꯥꯜꯇꯔ, ꯅꯪ ꯑꯩꯕꯨ ꯌꯥꯝꯅ ꯊꯥꯒꯠꯆꯔꯤ ꯍꯥꯏꯗꯨꯅ ꯅꯣꯛꯇꯨꯅ ꯑꯩꯉꯣꯟꯗ ꯍꯦꯟꯁꯦꯛ ꯇꯧ꯫ ꯏꯕꯥꯅꯤ ꯋꯥꯔꯤ ꯁꯥꯟꯅꯔꯤꯕꯁꯦ ꯄꯨꯂꯤꯁ ꯃꯌꯥꯝ ꯑꯃꯒꯤ ꯃꯃꯥꯡꯗꯅꯤ꯫ ꯄꯨꯂꯤꯁ ꯃꯌꯥꯝ ꯑꯁꯤꯅ ꯏꯕꯥꯅꯤꯒꯤ ꯃꯑꯣꯡ ꯃꯇꯧꯗ ꯆꯤꯡꯅꯈ꯭ꯔꯕꯗꯤ ꯏꯕꯥꯅꯤꯒꯤ ꯀꯔꯕꯥꯔꯁꯤꯗ ꯑꯁꯣꯏꯕ ꯂꯥꯛꯀꯅꯤ꯫" ꯃꯁꯤꯒꯤ ꯃꯇꯨꯡꯗ ꯋꯥꯜꯇꯔꯁꯨ ꯒꯁꯄꯨ ꯌꯥꯝꯅ ꯊꯥꯒꯠꯆꯔꯤ ꯍꯥꯏꯗꯨꯅ ꯅꯣꯛꯂꯗꯨꯅ ꯒꯁꯇ ꯍꯦꯟꯁꯦꯛ ꯇꯧꯔꯝꯃꯤ꯫ ꯒꯁꯁꯨ ꯆꯠꯈꯤ꯫ ꯇꯥꯟꯖꯥ ꯑꯁꯤꯗ ꯃꯐꯝ ꯑꯗꯨꯗ ꯇꯤꯜꯂꯤꯕ ꯄꯨꯂꯤꯁ ꯃꯌꯥꯝꯗꯨ ꯀꯣꯏꯆꯦꯟ ꯆꯦꯟꯅꯩ꯫ ꯋꯥꯜꯇꯔꯁꯨ ꯃꯌꯥꯝ ꯃꯇꯨꯡ ꯏꯟꯅꯗꯨꯅ ꯆꯦꯟꯕ ꯌꯥꯎꯈꯤ꯫ ꯑꯁꯣꯝꯗ ꯍꯤꯡꯍꯧꯔꯤꯕ ꯀꯖꯤꯟ ꯑꯗꯨ ꯗꯣꯛꯇꯔ ꯃꯌꯥꯝ ꯆꯪꯗꯨꯅ CPR ꯇꯧꯔꯝꯃꯤ, ꯑꯗꯨꯒ ꯃꯍꯥꯛꯄꯨ ꯍꯤꯡꯒꯠꯅꯅꯕ ꯍꯣꯠꯅꯔꯝꯃꯤ, ꯑꯗꯨꯕꯨ ꯃꯍꯥꯛꯀꯤ ꯍꯥꯔꯠ ꯑꯗꯣ ꯂꯦꯞꯈ꯭ꯔꯦ꯫ ꯃꯍꯥꯛ ꯀꯟꯕ ꯉꯝꯗꯅ ꯑꯗꯨꯝ ꯁꯤꯈ꯭ꯔꯦ꯫ ꯀꯖꯤꯟ ꯑꯗꯣ ꯃꯍꯥꯛ ꯅꯨꯃꯤꯗꯥꯡꯒꯤ ꯄꯨꯡ 8ꯒ ꯃꯤꯅꯤꯠ 44ꯗ ꯂꯩꯈꯤꯗ꯭ꯔꯦ ꯍꯥꯏꯗꯨꯅ ꯗꯣꯛꯇꯔꯅ ꯃꯍꯥꯛ ꯁꯤꯕꯒꯤ ꯃꯇꯝ ꯂꯥꯎꯊꯣꯛꯈꯤ꯫ ꯄꯨꯂꯤꯁ ꯃꯌꯥꯝ ꯑꯗꯨꯗꯤ ꯄꯦꯟꯅꯔꯝꯃꯤ꯫ ꯃꯌꯥꯝ ꯃꯔꯛꯇꯒꯤ ꯈꯔꯅ ꯍꯥꯏꯅꯩ, "ꯅꯪ ꯅꯣꯔꯣꯛꯇ ꯃꯩ ꯆꯥꯛꯇꯨꯅ ꯂꯩꯔꯨꯔꯣ" ꯍꯥꯏꯗꯨꯅ ꯀꯖꯤꯟ ꯑꯗꯨꯕꯨ ꯕꯤꯗꯥꯏ ꯇꯧꯔꯝꯃꯤ꯫ ꯋꯥꯜꯇꯔꯁꯨ ꯃꯃꯤꯠ ꯃꯅꯥ ꯆꯨꯞ ꯌꯨꯡꯗꯨꯅ ꯇꯧꯔꯤꯕ ꯊꯧꯗꯣꯛ ꯑꯗꯨꯗ ꯌꯦꯡꯗꯨꯅ ꯂꯩꯔꯝꯃꯤ꯫ ꯋꯥꯜꯇꯔꯒꯤ ꯅꯥꯀꯟꯗ ꯃꯥꯏꯛꯅ ꯀꯖꯤꯟ ꯑꯗꯨꯅ ꯂꯩꯔꯤꯕ ICU room ꯑꯗꯣꯝꯗꯒꯤ ꯊꯣꯔꯛꯈꯤ, ꯑꯗꯨꯒ ꯃꯥꯏꯛꯅ ꯀꯅꯥ ꯎꯗ꯭ꯔꯤꯉꯩꯗ ꯁꯤꯔꯤꯟꯖ ꯑꯃ ꯇꯨꯃꯤꯟꯅ ꯂꯣꯠꯁꯤꯟꯗꯨꯅ ꯊꯝꯂꯝꯂꯦ꯫ ꯑꯗꯨꯒ ꯃꯍꯥꯛꯇꯤ ꯃꯤ ꯀꯅꯥꯝꯇ ꯎꯗ꯭ꯔꯤꯉꯩ, ꯃꯤ ꯃꯌꯥꯝ ꯂꯥꯡꯅꯔꯤꯉꯩ ꯇꯥꯟꯖꯥ ꯑꯁꯤ ꯂꯧꯗꯨꯅ ꯃꯐꯝ ꯑꯗꯨ ꯊꯥꯗꯣꯛꯇꯨꯅ ꯆꯠꯈꯤ꯫ ꯃꯊꯪꯒꯤ ꯁꯤꯟꯗ ꯒꯁꯇ ꯀꯣꯜ ꯇꯧꯔꯛꯏ ꯗ꯭ꯔꯒ ꯀꯥꯔꯇꯦꯜꯒꯤ ꯗꯣꯟ ꯑꯗꯨꯅ꯫ ꯒꯁꯅ ꯍꯥꯏ, "ꯅꯣꯏꯒꯤ ꯃꯤꯗꯣ ꯁꯤꯔꯦ ꯍꯥꯏꯅ ꯄꯥꯎ ꯇꯥꯏ, ꯌꯥꯝ ꯅꯨꯡꯉꯥꯏꯇꯦ ꯃꯁꯤ ꯇꯥꯕꯗ꯫" ꯑꯗꯨ ꯗꯣꯟ ꯑꯗꯨꯅ ꯍꯥꯏꯔꯛꯏ, "ꯑꯗꯨꯇ ꯅꯠꯇꯦ, ꯍꯧꯖꯤꯛ ꯅꯨꯡꯉꯥꯏꯇ꯭ꯔꯤꯕ ꯄꯥꯎꯁꯦ, ꯑꯩꯒꯤ ꯌꯨꯝꯗꯁꯨ FBI police ꯃꯌꯥꯝ ꯂꯥꯛꯇꯨꯅ ꯑꯩꯕꯨ ꯀꯣꯏꯁꯤꯟꯗꯨꯅ ꯊꯝꯈ꯭ꯔꯦ, ꯑꯩ ꯆꯦꯟꯐꯝ ꯂꯩꯇ꯭ꯔꯦ꯫ ꯒꯁ, ꯑꯩꯅ ꯈꯜꯂꯝꯕꯗꯣ ꯂꯣꯏꯅ ꯆꯨꯝꯂꯦ, ꯃꯌꯥꯝꯁꯦ ꯅꯪꯅ ꯁꯤꯜꯂꯤꯕ ꯉꯥꯛꯇ ꯅꯠꯇ꯭ꯔꯥ?" ꯒꯁꯅ ꯍꯥꯏꯔꯛꯏ, "ꯑꯩꯗꯤ ꯀꯩꯗꯧꯕꯒꯤ ꯇꯧꯗꯣꯏꯅꯣ? ꯑꯩꯉꯣꯟꯗ ꯀꯔꯤ ꯀꯥꯟꯅꯕ ꯂꯩꯗꯨꯅ ꯇꯧꯒꯗꯧꯔꯤꯕꯅꯣ? ꯑꯩꯒꯤꯁꯨ ꯀꯔꯕꯥꯔ ꯑꯁꯤꯗ ꯑꯌꯦꯠꯄ ꯑꯣꯏꯒꯗꯧꯔꯤꯕꯅꯤ꯫" ꯗꯣꯟ ꯑꯗꯨꯅ ꯍꯥꯏꯔꯛꯏ, "ꯅꯪ ꯀꯥꯔꯇꯦꯜꯒꯤ ꯁꯄꯣꯔꯠ ꯌꯥꯎꯗꯅ ꯅꯇꯣꯝꯗ ꯀꯔꯕꯥꯔ ꯑꯁꯤ ꯇꯧꯕ ꯉꯝꯒꯅꯤ ꯍꯥꯏꯅ ꯈꯜꯂꯤꯕ꯭ꯔꯥ?" ꯒꯁꯅ ꯍꯥꯏ, "ꯗꯣꯟ, ꯅꯪꯒꯤ ꯋꯥꯈꯜꯗꯣ ꯌꯥꯝꯅ ꯂꯥꯜꯂꯦ, ꯏꯔꯥꯡ ꯅꯦꯝꯊꯔꯒ ꯀꯣꯜ ꯇꯧꯔꯛꯑꯣ" ꯍꯥꯏꯔꯝꯃꯤ꯫ ꯗꯣꯟ ꯑꯗꯨꯅ ꯍꯥꯏꯔꯛꯏ, "ꯅꯪꯅ ꯑꯣꯔꯗꯔ ꯇꯧꯗꯨꯅ ꯀꯥꯔꯇꯦꯜꯒꯤ ꯃꯤꯑꯣꯏ ꯑꯅꯤ ꯑꯗꯨꯅ ꯄꯨꯂꯤꯁꯇ ꯈꯨꯠ ꯊꯥꯍꯟꯈꯤꯕꯅꯤ꯫ ꯄꯨꯂꯤꯁ ꯑꯃꯗꯤ ꯀꯥꯔꯇꯦꯜ ꯅꯣꯡꯃꯩ ꯐꯣꯡꯅ ꯀꯥꯞꯅꯍꯟꯈꯤꯕꯅꯤ꯫ ꯃꯁꯤ ꯑꯣꯏꯔꯕꯗꯤ ꯄꯨꯂꯤꯁꯁꯨ ꯃꯈꯣꯏꯒꯤ ꯏꯖꯠ ꯉꯥꯛꯄ ꯑꯣꯏꯅ ꯀꯥꯔꯇꯦꯜꯗ ꯂꯥꯟ ꯇꯧꯕ ꯌꯥꯔꯒꯅꯤ꯫ ꯄꯨꯂꯤꯁ ꯑꯃꯗꯤ ꯀꯥꯔꯇꯦꯜꯒꯤ ꯃꯔꯛꯇ ꯂꯥꯟ ꯊꯣꯛꯅꯕ ꯅꯍꯥꯛꯅ ꯁꯤꯜꯂꯤꯕ ꯅꯠꯇ꯭ꯔꯥ? ꯑꯗꯨꯕꯨ ꯒꯁ, ꯑꯩꯒꯤ ꯈꯪꯅ ꯆꯥꯟꯅꯕ ꯄꯨꯂꯤꯁ ꯃꯌꯥꯝ ꯑꯃ ꯂꯩ꯫ ꯃꯣꯏꯅ ꯑꯩꯕꯨ ꯁꯣꯏꯗꯅ ꯊꯥꯗꯣꯔꯛꯀꯅꯤ꯫ ꯑꯗꯨꯒ ꯑꯩꯅ ꯊꯣꯔꯛꯄ ꯃꯇꯝꯗꯗꯤ ꯅꯪꯕꯨ ꯎꯅꯕ ꯑꯩꯅ ꯁꯣꯏꯗꯅ ꯂꯥꯛꯀꯅꯤ꯫" ꯋꯥꯍꯩ ꯑꯁꯤ ꯍꯥꯏꯕ ꯂꯣꯏꯗ꯭ꯔꯤꯉꯩꯗ ꯄꯨꯂꯤꯁ ꯃꯌꯥꯝꯅ ꯗꯣꯟ ꯑꯗꯨꯒꯤ ꯃꯌꯨꯝꯗ ꯆꯪꯁꯤꯜꯂꯛꯈꯤ ꯑꯃꯗꯤ ꯅꯣꯡꯃꯩ ꯀꯥꯞꯁꯤꯜꯂꯛꯈꯤ꯫ ꯃꯈꯣꯜ ꯑꯁꯤ ꯇꯥꯕꯗ ꯗꯣꯟ ꯑꯗꯨꯁꯨ ꯐꯣꯟ ꯊꯝꯂꯝꯃꯤ, ꯑꯗꯨꯒ ꯃꯊ꯭ꯋꯥꯏ ꯍꯤꯡꯅꯅꯕ ꯅꯣꯡꯃꯩ ꯂꯧꯊꯣꯛꯇꯨꯅ ꯆꯦꯟꯊꯣꯛꯂꯝꯃꯤ꯫ ꯑꯗꯨꯕꯨ ꯃꯍꯥꯛꯅ ꯆꯦꯟꯊꯣꯔꯛꯄ ꯃꯇꯝꯗ ꯄꯨꯂꯤꯁ ꯃꯌꯥꯝ ꯉꯥꯏꯗꯨꯅ ꯂꯩꯔꯝꯂꯦ꯫ ꯄꯨꯂꯤꯁ ꯃꯌꯥꯝꯅ ꯗꯣꯟ ꯑꯗꯨꯕꯨ ꯅꯣꯡꯃꯩ ꯍꯟꯖꯤꯟ ꯍꯟꯖꯤꯟ ꯀꯥꯞꯇꯨꯅ ꯍꯥꯠꯈ꯭ꯔꯦ꯫ ꯑꯁꯣꯝꯗꯅ ꯒꯁꯅ ꯇꯧꯔꯤꯕ ꯊꯧꯗꯣꯛ ꯑꯁꯤꯒꯤ ꯃꯈꯣꯜ ꯇꯥꯕꯗ ꯅꯣꯛꯐꯦꯠ ꯇꯧꯗꯨꯅ ꯃꯥꯒ ꯗꯣꯟꯒ ꯋꯥꯔꯤ ꯁꯥꯟꯅꯔꯤꯕ ꯐꯣꯟ ꯑꯗꯨ ꯊꯨꯗꯦꯛꯂꯤ, ꯑꯗꯨꯒ ꯗꯁꯕꯤꯟꯗ ꯊꯥꯗꯈꯤ꯫ ꯃꯊꯪꯒꯤ ꯁꯤꯟꯗ ꯗꯣꯛꯇꯔ ꯂꯥꯛꯇꯨꯅ ꯃꯦꯔꯤꯗ ꯍꯥꯏ, "ꯅꯈꯣꯏ ꯍꯧꯖꯤꯛ ꯍꯦꯡ ꯎꯅꯕ ꯌꯥꯔꯅꯤ꯫" ꯃꯦꯔꯤ ꯑꯃꯗꯤ ꯃꯌꯥꯝ ꯆꯪꯗꯨꯅ ꯍꯦꯡꯀ ꯎꯅꯔꯝꯃꯤ꯫ ꯃꯊꯪꯒꯤ ꯁꯤꯟꯗ ꯋꯥꯜꯇꯔ ꯑꯃꯗꯤ ꯖꯦꯁꯤ ꯂꯦꯞꯇꯅ ꯃꯦꯠ ꯁꯨꯡꯂꯝꯃꯤ꯫ ꯃꯃꯥꯡꯒꯤ ꯍꯞꯇꯥꯗ ꯋꯥꯠꯍꯧꯕ ꯀꯦꯖꯤ ꯃꯁꯤꯡ ꯑꯗꯨꯃꯛ ꯍꯟꯗꯛꯀꯤ ꯍꯞꯇꯥ ꯑꯁꯤꯗ ꯍꯥꯞꯇꯣꯏꯅꯤ ꯍꯥꯏꯗꯨꯅ, ꯀꯦꯖꯤ 200 ꯁꯨꯡꯒꯗꯧꯔꯤꯕꯅꯤ ꯍꯥꯏꯗꯨꯅ ꯂꯦꯞꯇꯅ ꯀꯦꯖꯤ ꯃꯁꯤꯡ ꯁꯨꯅꯕ ꯃꯦꯠ ꯁꯨꯡꯂꯝꯃꯤ꯫ ꯋꯥꯜꯇꯔ ꯑꯃꯗꯤ ꯖꯦꯁꯤꯅ ꯁꯨꯡꯕ ꯂꯣꯏꯔꯕ ꯃꯦꯠꯁꯤꯡ ꯑꯗꯨ ꯅꯨꯄꯥ ꯑꯃꯅ ꯇ꯭ꯔꯣꯂꯤ ꯑꯃꯗ ꯍꯥꯞꯇꯨꯅ ꯀꯥ ꯑꯃꯗ ꯄꯨꯁꯤꯟꯈꯤ, ꯑꯗꯨꯒ ꯀꯥ ꯑꯗꯨꯗ ꯍꯥꯟꯅꯗꯒꯤ ꯂꯩꯔꯝꯂꯕ ꯃꯥꯛꯁ ꯃꯇꯤꯛ ꯆꯥꯅ ꯎꯞꯂꯕ ꯃꯤꯑꯣꯏꯁꯤꯡ ꯑꯗꯨꯅ ꯃꯦꯠꯁꯤꯡ ꯑꯗꯨ ꯑꯄꯤꯛ ꯑꯄꯤꯛꯄ ꯆꯦꯈꯥꯎꯁꯤꯡꯗ ꯀꯦꯖꯤ ꯃꯁꯤꯡ ꯅꯤꯡꯊꯤꯖꯅ ꯑꯣꯟꯗꯨꯅ ꯄꯦꯛ ꯇꯧꯁꯤꯜꯂꯤ꯫ ꯆꯦꯈꯥꯎꯁꯤꯡ ꯑꯗꯨ ꯅꯤꯡꯊꯤꯖꯅ ꯄꯦꯛ ꯇꯧꯁꯤꯟꯕ ꯂꯣꯏꯔꯕ ꯃꯇꯨꯡꯗ, ꯒꯁꯀꯤ ꯂꯣꯁ ꯄꯣꯂꯣꯁ ꯍꯥꯏꯔꯤꯕ ꯐ꯭ꯔꯥꯏꯗ ꯆꯤꯀꯟ ꯌꯣꯟꯐꯝ ꯑꯗꯨꯗ ꯁꯤꯖꯤꯟꯅꯕ ꯁꯣꯁ ꯄꯨꯔꯤꯕ ꯕꯀꯦꯠꯁꯤꯡ ꯑꯗꯨꯒꯤ ꯃꯅꯨꯡꯗ ꯅꯤꯡꯊꯤꯖꯅ ꯄꯦꯛ ꯇꯧꯔꯕ ꯃꯦꯠꯁꯤꯡ ꯑꯗꯨ ꯍꯥꯞꯆꯤꯟꯈꯤ, ꯑꯗꯨꯒ ꯁꯣꯁꯀꯤ ꯕꯀꯦꯠ ꯑꯗꯨ ꯃꯈꯨꯝ ꯈꯨꯝꯖꯤꯟꯈꯤ꯫ ꯕꯀꯦꯠ ꯑꯗꯨꯒꯤ ꯃꯊꯛꯇ ꯃꯥꯔꯛ ꯑꯃꯁꯨ ꯇꯧꯔꯝꯃꯤ꯫ ꯒꯁꯅ ꯃꯥꯒꯤ ꯐ꯭ꯔꯥꯏꯗ ꯆꯤꯀꯟ ꯑꯗꯨꯒꯤ ꯇꯣꯉꯥꯟ ꯇꯣꯉꯥꯟꯕ ꯐ꯭ꯔꯦꯟꯆꯥꯏꯖ ꯀꯌꯥ ꯁ꯭ꯇꯦꯠ ꯃꯌꯥꯝꯗ ꯍꯥꯡꯗꯣꯛꯂꯦ, ꯑꯗꯨꯒ ꯁ꯭ꯇꯦꯠ ꯃꯌꯥꯝ ꯑꯗꯨꯗ ꯔꯣ ꯃꯦꯇꯔꯤꯌꯦꯜ ꯄꯨꯕ ꯁꯥꯁꯤꯟꯅꯗꯨꯅ ꯃꯦꯠ ꯄꯨꯗꯨꯅ ꯃꯍꯥꯛꯀꯤ ꯀꯔꯕꯥꯔ ꯑꯁꯤ ꯇꯧꯔꯤꯕꯅꯤ꯫ ꯃꯊꯪꯒꯤ ꯁꯤꯟꯗ ꯋꯥꯜꯇꯔ ꯑꯃꯗꯤ ꯖꯦꯁꯤꯅ ꯃꯦꯠ ꯁꯨꯡꯕ ꯂꯣꯏꯔꯕ ꯃꯇꯨꯡꯗ ꯖꯦꯁꯤꯅ ꯃꯦꯠꯁꯤꯡꯗꯣ ꯋꯦꯠ ꯑꯣꯜꯂꯝꯃꯤ꯫ ꯋꯦꯠ ꯑꯣꯟꯕ ꯃꯇꯝꯗ ꯀꯦꯖꯤ 100ꯗꯒꯤ ꯀꯦꯖꯤ 1.5 ꯍꯦꯟꯅ ꯊꯣꯛꯂꯦ꯫ ꯖꯦꯁꯤꯅ ꯍꯥꯏ, "ꯑꯍꯦꯟꯕ ꯀꯦꯖꯤ ꯃꯁꯤꯡꯁꯦ ꯂꯧꯊꯣꯛꯂꯁꯤ, ꯑꯗꯨꯒ ꯃꯊꯪꯒꯤ ꯍꯞꯇꯥꯒꯤ ꯀꯣꯇꯥ ꯑꯗꯨꯗ ꯍꯥꯞꯂꯁꯤ꯫" ꯋꯥꯜꯇꯔꯅ ꯍꯥꯏ, "ꯂꯧꯊꯣꯛꯂꯨꯅꯨ, ꯑꯍꯦꯟꯕꯁꯤꯡ ꯑꯗꯣ ꯑꯗꯨꯝ ꯍꯥꯞꯈꯣ꯫" ꯖꯦꯁꯤꯅ ꯁꯥꯎꯅ ꯍꯥꯏꯔꯛꯏ, "ꯅꯪꯁꯦ ꯆꯦꯔꯤꯇꯤ ꯌꯥꯝꯅ ꯍꯩꯕ ꯃꯤꯔꯣ? ꯀꯩꯒꯤꯅꯣ ꯅꯪꯅ ꯃꯣꯏꯗ ꯀꯦꯖꯤ ꯃꯁꯤꯡ ꯍꯦꯟꯅ ꯍꯦꯟꯅ ꯄꯤꯔꯤꯕꯁꯦ?" ꯋꯥꯜꯇꯔꯅ ꯍꯥꯏꯔꯛꯏ, "ꯑꯩꯅ ꯍꯥꯏꯔꯤꯕꯁꯦ ꯇꯥꯎꯅꯦ ꯅꯪꯕꯣ꯫ ꯑꯩꯈꯣꯏꯅ ꯀꯦꯖꯤ 100ꯒꯤ ꯑꯃꯨꯛ ꯑꯃꯨꯛ ꯁꯨꯡꯂꯤꯕꯁꯦ, ꯃꯁꯤꯗ ꯐꯪꯂꯛꯄ ꯄꯨꯝꯅꯃꯛ ꯂꯧꯊꯣꯛꯂꯨꯕ ꯇꯧꯗꯅ, ꯈꯥꯏꯗꯣꯛꯂꯨꯕ ꯇꯧꯗꯅ ꯊꯣꯛꯂꯛꯄꯁꯤꯡꯗꯣ ꯄꯨꯂꯞ ꯄꯨꯂꯞ ꯄꯤꯈꯣ꯫ ꯃꯁꯤꯅ ꯏꯕꯥꯅꯤꯒꯤ ꯇꯨꯡꯒꯤ ꯄꯨꯟꯁꯤꯗ, ꯇꯨꯡꯒꯤ ꯊꯕꯛ ꯇꯧꯕ ꯃꯇꯝꯗ ꯀꯣꯛ ꯁꯥꯒꯗꯕ ꯄ꯭ꯔꯣꯕ꯭ꯂꯦꯝ ꯊꯣꯛꯂꯛꯇꯅꯕꯅꯤ꯫" ꯖꯦꯁꯤꯗꯤ ꯋꯥꯜꯇꯔꯅ ꯍꯥꯏꯔꯤꯕꯁꯦ ꯌꯥꯅꯤꯡꯗꯦ꯫ ꯃꯔꯝ ꯑꯗꯨꯅ ꯋꯥꯜꯇꯔꯗ ꯍꯥꯏꯔꯛꯏ, "ꯀꯩꯒꯤꯅꯣ ꯅꯪꯅ ꯈꯪꯅ ꯈꯪꯅ ꯃꯣꯏꯗ ꯃꯦꯞꯁꯤꯡ ꯍꯦꯟꯅ ꯍꯦꯟꯅ ꯑꯗꯨꯝ ꯄꯤꯔꯤꯕꯁꯦ? ꯅꯪꯕꯨ ꯉꯥꯎꯔꯕ꯭ꯔꯥ ꯀꯩꯅꯣ? ꯅꯪꯕꯨ ꯍꯥꯟꯅꯗꯤ ꯄꯩꯁꯥꯒꯤ ꯄꯩꯁꯥ ꯉꯥꯛꯇ ꯈꯜꯂꯝꯗꯥꯏꯅꯦ? ꯆꯞ ꯆꯞ ꯆꯥꯅ ꯌꯣꯟꯒꯗꯕꯅꯤ, ꯄꯩꯁꯥ ꯃꯁꯤꯡ ꯍꯦꯟꯒꯠꯂꯨ, ꯄꯩꯁꯥꯗ ꯌꯥꯝ ꯉꯥꯎꯔꯝꯗꯥꯏꯅꯦ ꯅꯪꯕꯨ? ꯀꯩꯅꯣ ꯅꯪꯅ ꯁꯨꯃꯥꯏꯅ ꯇꯧꯔꯤꯁꯤꯕꯣ?" ꯋꯥꯜꯇꯔꯅ ꯍꯥꯏ, "ꯖꯦꯁꯤ, ꯅꯉꯣꯟꯗ ꯅꯣꯡꯃꯒꯤ ꯊꯕꯛ ꯈꯔ ꯇꯧꯕꯒꯤꯗꯃꯛꯇ ꯃꯣꯏꯅ ꯅꯉꯣꯟꯗ ꯄꯤꯔꯤꯕ ꯄꯩꯁꯥꯁꯦ ꯌꯥꯝꯅ ꯍꯦꯟꯅ ꯃꯇꯤꯛ ꯆꯥꯔꯕꯅꯤ, ꯊꯣꯏꯗꯣꯛ ꯍꯦꯟꯗꯣꯛꯅ ꯄꯤꯔꯕꯅꯤ ꯍꯥꯏꯅ ꯂꯧꯕ ꯌꯥꯏ꯫" ꯖꯦꯁꯤꯅ ꯍꯥꯏ, "ꯉꯥꯏꯈꯣ, ꯉꯥꯏꯈꯣ, ꯑꯩꯅ ꯑꯪꯀ ꯍꯣꯠꯇꯨꯅ ꯌꯦꯡꯂꯨꯕꯅꯤ, ꯑꯗꯨꯕꯨ ꯅꯪꯅ ꯒꯁꯀ ꯇꯧꯅꯔꯝꯂꯤꯕ ꯗꯤꯜ ꯑꯁꯤ ꯑꯩꯈꯣꯏꯗ ꯌꯥꯝ ꯃꯥꯡꯖꯩ꯫" ꯋꯥꯜꯇꯔꯅ ꯍꯥꯏ, "ꯏꯕꯥꯅꯤꯃꯛ ꯍꯧꯖꯤꯛ ꯀꯔꯣꯔꯄꯇꯤ ꯑꯣꯏꯔꯦ꯫" ꯋꯥꯍꯩ ꯑꯁꯤ ꯂꯣꯏꯔꯤꯉꯩꯗ ꯖꯦꯁꯤꯅ ꯍꯥꯏꯔꯛꯏ, "ꯆꯨꯝꯃꯤ, ꯀꯔꯣꯔꯄꯇꯤ ꯑꯣꯏꯔꯦ, ꯑꯗꯨꯕꯨ ꯒꯁꯇꯤ ꯄꯩꯁꯥ ꯀꯌꯥ ꯐꯪꯉꯤ ꯍꯥꯏꯕꯁꯤ ꯅꯍꯥꯛ ꯈꯟꯊꯔꯨꯕ꯭ꯔꯥ? ꯑꯩꯈꯣꯏꯅ ꯊꯥ 3 ꯑꯁꯤꯗ ꯃꯥꯒꯤꯗꯃꯛꯇ ꯁꯨꯡꯒꯗꯧꯔꯤꯕ ꯃꯦꯠ ꯑꯁꯤ ꯀꯦꯖꯤ 1200ꯅꯤ꯫ ꯃꯁꯤ ꯀꯦꯖꯤ ꯑꯃꯗ ꯂꯥꯈ 10 10ꯒꯤ ꯆꯥꯡꯗ ꯄꯥꯔꯣ, ꯑꯗꯨ ꯑꯣꯏꯔꯕꯗꯤ ꯃꯍꯥꯛꯅ ꯐꯪꯒꯗꯧꯔꯤꯕꯁꯤ ꯊꯥ 3 ꯑꯁꯤꯗ ꯂꯨꯄꯥ ꯀꯌꯥꯅꯣ?" ꯖꯦꯁꯤꯅ ꯑꯃꯨꯛ ꯃꯈꯥ ꯇꯥꯔꯛꯏ, "ꯋꯥꯜꯇꯔ, ꯑꯩꯈꯣꯏꯅ ꯊꯥ 3 ꯑꯁꯤꯗ ꯐꯪꯒꯗꯧꯔꯤꯕꯁꯦ ꯂꯨꯄꯥ ꯀꯔꯣꯔ 30 ꯈꯛꯇꯅꯤ, ꯑꯗꯨꯒ ꯒꯁꯇꯤ ꯊꯥ 3 ꯑꯁꯤꯗ ꯀꯔꯣꯔ 12000 ꯍꯦꯟꯅ ꯐꯪꯒꯗꯧꯔꯤꯕꯅꯤ꯫ ꯃꯁꯤ ꯑꯣꯏꯔꯕꯗꯤ ꯏꯕꯥꯅꯤꯅ ꯐꯪꯂꯤꯕ ꯄꯩꯁꯥ ꯑꯁꯦ ꯈꯔ ꯅꯦꯝꯃꯟꯗ꯭ꯔꯣ?" ꯖꯦꯁꯤꯅꯗꯤ ꯑꯁꯣꯝꯗ ꯋꯥ ꯁꯥꯎꯅ ꯍꯥꯏꯔꯤ, ꯑꯗꯨꯕꯨ ꯋꯥꯜꯇꯔꯅꯗꯤ ꯐꯖꯅ ꯇꯥꯔꯝꯗꯦ꯫ ꯋꯥꯜꯇꯔꯅ ꯍꯥꯏꯔꯛꯏ, "ꯖꯦꯁꯤ, ꯅꯪꯁꯦ ꯀꯔꯣꯔꯄꯇꯤ ꯑꯣꯏꯔꯦ, ꯑꯗꯨꯒ ꯍꯧꯖꯤꯛ ꯐꯥꯎꯕ ꯅꯪꯅ ꯁꯥꯎꯔꯤꯕꯁꯦ ꯅꯪꯕꯨ ꯀꯔꯝꯕ ꯁꯪꯁꯥꯔꯗ ꯂꯩꯔꯤꯕꯅꯣ? ꯀꯔꯣꯔꯄꯇꯤ ꯑꯣꯏꯔꯕꯅꯤꯅ ꯈꯔꯁꯨ ꯄꯦꯟꯊꯣꯛꯂꯣ꯫" ꯃꯊꯪꯒꯤ ꯁꯤꯟꯗ ꯍꯣꯁꯄꯤꯇꯥꯜꯗ ꯃꯦꯔꯤꯅ ꯍꯦꯡꯀꯤ ꯁꯦꯕꯥ ꯇꯧꯗꯨꯅ ꯂꯩꯔꯝꯃꯤ꯫ ꯇꯥꯟꯖꯥ ꯑꯁꯤꯗ ꯒꯣꯃꯦꯖ ꯆꯪꯂꯛꯇꯨꯅ ꯍꯥꯏꯔꯛꯏ, "ꯃꯦꯔꯤ, ꯑꯩ ꯍꯦꯡꯀ ꯎꯅꯕ ꯌꯥꯒꯗ꯭ꯔꯥ?" ꯃꯦꯔꯤꯁꯨ ꯍꯣꯏ ꯍꯥꯏꯅ ꯍꯥꯏꯔꯝꯃꯤ꯫ ꯒꯣꯃꯦꯖꯅ ꯆꯪꯁꯤꯜꯂꯛꯄꯒꯤ ꯃꯈꯣꯜ ꯇꯥꯕꯗ ꯍꯦꯡꯅ ꯉꯝꯕꯣꯏ ꯉꯝꯗꯕꯣꯏ, "ꯒꯣꯃꯦꯖ, ꯅꯪꯂꯥ? ꯑꯝꯇ ꯆꯪꯂꯛꯑꯣ" ꯍꯥꯏꯔꯝꯃꯤ꯫ ꯒꯣꯃꯦꯖꯁꯨ ꯍꯦꯡꯀꯤ ꯃꯅꯥꯛꯇ ꯃꯅꯥꯀꯣꯡ ꯊꯥꯡꯖꯤꯟꯗꯨꯅ ꯃꯥꯅ ꯍꯥꯏꯒꯗꯧꯔꯤꯕ ꯋꯥꯗꯨ ꯀꯩꯅꯣ ꯍꯥꯏꯗꯨꯅ ꯇꯥꯔꯝꯃꯤ꯫ ꯍꯦꯡꯅ ꯌꯥꯝ ꯃꯑꯣꯡ ꯃꯥꯟꯗꯅ "ꯅꯄꯥ ꯌꯥꯏꯃꯕꯤ ꯃꯆꯥ" ꯍꯥꯏꯗꯨꯅ ꯂꯛꯅꯔꯛꯈꯤ꯫ ꯋꯥꯍꯩ ꯑꯁꯤ ꯇꯥꯕꯗ ꯃꯌꯥꯝ ꯉꯥꯏꯍꯥꯛ ꯅꯣꯛꯃꯤꯟꯅꯔꯝꯃꯤ, ꯑꯗꯨꯕꯨ ꯍꯦꯡꯇꯤ ꯅꯣꯛꯀꯦ ꯇꯧꯕꯗ ꯃꯥꯒꯤ ꯑꯁꯣꯛꯄ ꯑꯗꯨꯅ ꯅꯣꯛꯄ ꯉꯝꯂꯝꯗꯦ, ꯅꯥꯃꯟꯈꯤꯗꯨꯅ꯫ ꯒꯣꯃꯦꯖꯅ ꯃꯥꯅ ꯄꯨꯔꯛꯄ ꯐꯥꯏꯜ ꯑꯗꯨ ꯄꯨꯊꯣꯛꯇꯨꯅ ꯎꯠꯂꯤ, ꯑꯗꯨꯒ ꯍꯥꯏꯔꯛꯏ, "ꯍꯦꯡ, ꯅꯪꯅ ꯍꯥꯏꯕꯗꯨ ꯆꯨꯝꯂꯦ꯫ ꯌꯦꯡꯉꯨ, ꯕ꯭ꯂꯨ ꯃꯆꯨꯒꯤ ꯃꯦꯠ ꯑꯗꯨ ꯍꯧꯖꯤꯛ ꯃꯇꯝ ꯈꯔꯒꯤ ꯃꯇꯨꯡꯗ ꯊꯤꯕ ꯐꯪꯂꯦ꯫ ꯑꯩꯈꯣꯏꯒꯤ ꯁ꯭ꯇꯦꯠ ꯑꯁꯤꯗ ꯅꯠꯇꯅ ꯑꯇꯣꯞ ꯑꯇꯣꯞꯄ ꯊꯪꯅꯔꯤꯕ ꯁ꯭ꯇꯦꯠꯁꯤꯡ ꯑꯁꯤꯗꯁꯨ ꯕ꯭ꯂꯨ ꯃꯆꯨꯒꯤ ꯃꯦꯠ ꯃꯔꯥꯡ ꯀꯥꯏꯅ ꯌꯣꯟꯕ ꯍꯧꯔꯛꯂꯦ꯫" ꯋꯥꯜꯇꯔꯗꯤ ꯄꯥꯎ ꯑꯁꯤ ꯇꯥꯕꯗ ꯁꯛꯐꯝ ꯍꯟꯖꯤꯜꯂꯤ, ꯇꯨꯃꯤꯟꯅ ꯑꯗꯨꯝ ꯂꯩꯔꯝꯃꯤ꯫ ꯁ꯭ꯀꯥꯏꯂꯔꯁꯨ ꯋꯥꯜꯇꯔꯒꯤ ꯃꯇꯧ ꯑꯁꯤꯗ ꯈꯪꯂꯦ, ꯋꯥꯜꯇꯔꯅ ꯁꯨꯡꯂꯤꯕꯁꯦ ꯕ꯭ꯂꯨ ꯃꯆꯨꯒꯤ ꯃꯦꯠ ꯑꯁꯤꯅꯤ ꯍꯥꯏꯕꯁꯦ꯫ ꯍꯦꯡꯅ ꯍꯥꯏꯔꯛꯏ, "ꯍꯧꯖꯤꯛꯇ ꯅꯪꯅ ꯄꯨꯔꯛꯂꯤꯕ ꯄꯥꯎ ꯑꯁꯤꯅ ꯑꯩꯉꯣꯟꯗ ꯀꯔꯤ ꯀꯥꯟꯅꯗꯣꯏꯅꯣ?" ꯇꯥꯟꯖꯥ ꯑꯁꯤꯗ ꯄꯦꯟ ꯀꯤꯂꯔꯒꯤ ꯔꯤꯑꯦꯛꯁꯟꯁꯨ ꯂꯣꯏꯈꯤꯗꯨꯅ ꯃꯍꯥꯛ ꯅꯣꯛꯍꯧꯅꯅ ꯆꯩꯅꯥ ꯐꯥꯎꯕ ꯍꯧꯔꯛꯈꯤ꯫ ꯃꯥꯒꯤ ꯃꯇꯧ ꯑꯁꯤ ꯎꯕꯗ ꯃꯦꯔꯤꯅ ꯃꯥ ꯍꯤꯗꯥꯛ ꯂꯧꯔꯨꯒꯦ ꯍꯥꯏꯗꯨꯅ ꯆꯠꯈꯤ, ꯑꯗꯨꯒ ꯒꯣꯃꯦꯖꯇ ꯍꯥꯏꯔꯛꯏ, "ꯅꯣꯏꯒꯤ ꯊꯕꯛꯀꯤ ꯋꯥꯔꯤꯗꯣ ꯃꯇꯥꯡ ꯑꯁꯤꯗ ꯂꯣꯏꯁꯤꯜꯂꯣ" ꯍꯥꯏꯔꯝꯃꯤ꯫ ꯃꯦꯔꯤ ꯆꯠꯈ꯭ꯔꯕ ꯃꯇꯨꯡꯗ ꯍꯦꯡꯅ ꯍꯥꯏꯔꯛꯏ, "ꯑꯩꯅ ꯁꯣꯔ ꯍꯣꯟꯗꯨꯅ ꯉꯁꯤ ꯍꯤꯡꯂꯤꯕꯁꯦ, ꯑꯩꯉꯣꯟꯗ ꯑꯦꯇꯦꯛ ꯇꯧꯔꯝꯗꯥꯏ ꯃꯤꯅꯤꯠ 1 ꯋꯥꯠꯂꯤꯉꯩꯗ ꯑꯩꯉꯣꯟꯗ ꯀꯅꯥꯒꯨꯝꯕ ꯑꯃꯅ ꯋꯥꯔꯅꯤꯡ ꯀꯣꯜ ꯑꯃ ꯄꯤꯔꯛꯈꯤ꯫ ꯑꯩꯉꯣꯟꯗ ꯑꯩꯕꯨ ꯍꯥꯠꯄ ꯃꯤ ꯂꯥꯛꯈ꯭ꯔꯦ, ꯆꯠꯈ꯭ꯔꯦ, ꯑꯩꯕꯨ ꯆꯦꯛꯁꯤꯜꯂꯨ ꯍꯥꯏꯗꯨꯅ ꯑꯩꯉꯣꯟꯗ ꯐꯣꯟ ꯇꯧꯔꯛꯈꯤ꯫ ꯃꯗꯨꯒꯤ ꯅꯝꯕꯔꯗꯣ ꯑꯩꯒꯤ ꯐꯣꯟ ꯅꯝꯕꯔꯗ ꯌꯥꯎꯔꯝꯒꯅꯤ, ꯃꯗꯨ ꯀꯅꯥꯅ ꯇꯧꯔꯛꯄꯅꯣ ꯍꯥꯏꯕꯗꯨ ꯑꯝꯇ ꯊꯤꯖꯤꯜꯂꯨ" ꯍꯥꯏꯔꯝꯃꯤ꯫ ꯒꯣꯃꯦꯖꯅ ꯍꯥꯏꯔꯛꯏ, "ꯑꯩ ꯄꯨꯡꯉꯥꯎ ꯉꯥꯎꯔꯦ ꯇꯧꯔꯤꯁꯦ꯫ ꯀꯩꯒꯤꯅꯣ ꯀꯥꯔꯇꯦꯜꯅ ꯃꯤ ꯍꯥꯠꯄ ꯂꯥꯛꯄꯗ ꯍꯥꯟꯅ ꯑꯃꯨꯛꯇ ꯇꯧꯗꯕ ꯃꯑꯣꯡꯗ ꯋꯥꯔꯅꯤꯡ ꯄꯤꯔꯛꯂꯤꯕꯁꯦ ꯀꯔꯤ ꯃꯔꯝꯒꯤ ꯑꯣꯏꯔꯝꯒꯅꯤ?" ꯃꯊꯪꯒꯤ ꯁꯤꯟꯗ ꯋꯥꯜꯇꯔ ꯃꯥꯒꯤ ꯀꯥꯔꯗ ꯐꯝꯗꯨꯅ ꯋꯥꯈꯜ ꯈꯟꯗꯨꯅ ꯂꯥꯛꯂꯝꯃꯤ꯫ ꯇꯥꯟꯖꯥ ꯑꯁꯤꯗ ꯁ꯭ꯀꯥꯏꯂꯔ ꯀꯥꯔ ꯃꯅꯨꯡꯗ ꯆꯪꯂꯛꯈꯤ꯫ ꯋꯥꯜꯇꯔꯅ ꯍꯥꯏ, "ꯁ꯭ꯀꯥꯏꯂꯔ, ꯍꯟꯗꯛꯀꯤ ꯊꯧꯗꯣꯛ ꯑꯁꯤꯗ ꯑꯩ ꯀꯩꯝꯇ ꯆꯦꯟꯅꯗꯦ꯫" ꯋꯥ ꯑꯁꯤ ꯂꯣꯏꯗ꯭ꯔꯤꯉꯩꯗ ꯁ꯭ꯀꯥꯏꯂꯔꯅ ꯌꯥꯝ ꯄꯥꯈꯠꯅ ꯍꯥꯏꯔꯛꯏ, "ꯋꯥꯜꯇꯔ, ꯑꯩꯈꯣꯏꯗꯗꯤ ꯀꯩꯁꯨ ꯇꯧꯔꯣꯏꯗꯕ ꯅꯠꯇ꯭ꯔꯥ?" ꯋꯥꯜꯇꯔꯅ ꯍꯥꯏꯔꯛꯏ, "ꯅꯣꯏꯗ ꯀꯩꯁꯨ ꯇꯧꯔꯣꯏ꯫" ꯁ꯭ꯀꯥꯏꯂꯔꯅ ꯑꯃꯨꯛ ꯍꯪꯂꯛꯏ, "ꯅꯪꯉꯣꯟꯗꯗꯤ ꯀꯩꯁꯨ ꯇꯧꯔꯣꯏꯗ꯭ꯔꯥ?" ꯋꯥꯜꯇꯔꯅ ꯍꯥꯏꯔꯛꯏ, "ꯑꯩꯁꯨ ꯀꯩꯁꯨ ꯇꯧꯔꯣꯏ, ꯅꯈꯣꯏꯕꯨꯁꯨ ꯀꯩꯁꯨꯝꯇ ꯑꯁꯣꯛ ꯑꯄꯟ ꯌꯥꯎꯍꯜꯂꯣꯏ" ꯍꯥꯏꯔꯝꯃꯤ꯫ ꯃꯊꯪꯒꯤ ꯁꯤꯟꯗ ꯖꯦꯁꯤ ꯃꯥꯒꯤ ꯔꯤꯍꯦꯕꯇ ꯂꯩꯃꯤꯟꯅꯔꯛꯈꯤꯕ ꯃꯤꯌꯥꯝ ꯑꯗꯨꯒ ꯄꯨꯟꯗꯨꯅ ꯁꯦꯝꯂꯤꯕ ꯁꯄꯣꯔꯠ ꯒ꯭ꯔꯨꯞ ꯑꯗꯨꯗ ꯐꯝꯗꯨꯅ ꯃꯌꯥꯝ ꯄꯨꯟꯅ ꯋꯥꯔꯤ ꯁꯥꯟꯅꯗꯨꯅ ꯂꯩꯔꯝꯃꯤ꯫ ꯒ꯭ꯔꯨꯞꯀꯤ ꯂꯤꯗꯔ ꯑꯗꯨꯅ ꯍꯥꯏꯔꯛꯏ, "ꯖꯦꯁꯤ, ꯅꯪꯗꯤ ꯀꯝꯗꯧꯔꯤ?" ꯖꯦꯁꯤꯅ ꯍꯥꯏꯔꯛꯏ, "ꯑꯩ ꯍꯧꯖꯤꯛꯇꯤ ꯏꯁꯥ ꯌꯥꯝꯅ ꯅꯨꯡꯉꯥꯏꯔꯦ꯫ ꯑꯩ ꯊꯕꯛ ꯑꯃꯁꯨ ꯐꯪꯂꯦ꯫ ꯑꯩ ꯂꯣꯟꯗ꯭ꯔꯤꯃꯦꯠ ꯑꯃꯗ ꯊꯕꯛ ꯇꯧꯔꯦ꯫ ꯑꯗꯨꯕꯨ ꯑꯩꯒꯤ ꯕꯣꯁ ꯑꯗꯨꯗꯤ ꯄꯨꯔꯥ ꯃꯤꯐꯠꯇꯅꯤ꯫ ꯃꯥꯗꯤ ꯑꯩꯉꯣꯟꯗ ꯌꯥꯝ ꯍꯟꯊꯅ ꯈꯜꯂꯤ꯫ ꯑꯗꯨꯒ ꯂꯣꯟꯗ꯭ꯔꯤꯃꯦꯠ ꯑꯗꯨꯒꯤ ꯃꯄꯨ ꯑꯗꯨꯅ ꯑꯃꯨꯛ ꯍꯦꯟꯅ ꯐꯠꯇꯦ꯫ ꯃꯥꯗꯤ ꯑꯩꯒ ꯑꯝꯇ ꯐꯥꯎ ꯎꯅꯁꯤ ꯍꯥꯏꯕ ꯌꯥꯗꯦ" ꯍꯥꯏꯗꯨꯅ ꯋꯥꯜꯇꯔ ꯑꯃꯗꯤ ꯒꯁꯀꯤ ꯃꯔꯝꯗ ꯀꯝꯄ꯭ꯂꯦꯟ ꯇꯧꯔꯝꯃꯤ꯫ ꯃꯊꯪꯒꯤ ꯁꯤꯟꯗ ꯍꯦꯡ ꯅꯥꯕ ꯐꯔꯣ ꯍꯥꯏꯗꯨꯅ ꯃꯤ ꯃꯌꯥꯝ ꯑꯃꯅ ꯃꯉꯣꯟꯗ ꯒꯤꯐ ꯊꯥꯔꯛꯈꯤ꯫ ꯃꯦꯔꯤ ꯑꯃꯗꯤ ꯁ꯭ꯀꯥꯏꯂꯔꯅ ꯒꯤꯐ ꯃꯌꯥꯝ ꯑꯗꯨ ꯌꯦꯡꯗꯨꯅ ꯂꯩꯔꯝꯃꯤ꯫ ꯒꯤꯐ ꯃꯌꯥꯝ ꯑꯗꯨꯒꯤ ꯃꯔꯛꯇ ꯁ꯭ꯀꯥꯏꯂꯔꯅ ꯊꯕꯛ ꯇꯧꯔꯤꯕ ꯃꯐꯝ ꯑꯗꯨꯒꯤ ꯕꯣꯁ ꯇꯦꯠꯀꯤ ꯒꯤꯐꯁꯨ ꯌꯥꯎꯔꯛꯈꯤ꯫ ꯃꯦꯔꯤꯅ ꯍꯥꯏꯔꯛꯏ, "ꯅꯪꯒꯤ ꯕꯣꯁ ꯇꯦꯠ ꯑꯁꯤꯗꯤ ꯌꯥꯝꯅ ꯐꯩ꯫" ꯑꯗꯨꯕꯨ ꯁ꯭ꯀꯥꯏꯂꯔꯗꯤ ꯅꯠꯇꯕ ꯂꯤꯆꯠ ꯆꯠꯂꯨꯔꯕꯅꯤꯅ ꯃꯃꯥꯏ ꯅꯣꯟꯊꯗꯨꯅ ꯂꯩꯔꯝꯃꯤ꯫ ꯇꯥꯟꯖꯥ ꯑꯁꯤꯗ ꯗꯣꯛꯇꯔ ꯆꯪꯂꯛꯇꯨꯅ ꯍꯪꯂꯛꯏ, "ꯃꯌꯥꯝ ꯀꯝꯗꯧꯔꯤ? ꯍꯦꯡ, ꯅꯪꯗꯤ ꯀꯔꯤ ꯀꯔꯤ ꯅꯨꯡꯉꯥꯏꯇꯕ ꯂꯩꯔꯤꯕꯒꯦ?" ꯍꯦꯡ ꯃꯥꯒꯤ ꯃꯈ꯭ꯋꯥꯡꯗ ꯄꯥꯟꯈꯤꯕ ꯅꯣꯡꯃꯩ ꯃꯔꯨ ꯑꯗꯨꯅ ꯃꯥꯒꯤ ꯃꯈ꯭ꯋꯥꯡ ꯃꯈꯥꯗ ꯂꯩꯔꯤꯕ ꯅꯔꯚꯁꯤꯡ ꯑꯁꯦ ꯁꯤꯖꯤꯟꯅꯕ ꯈꯔ ꯋꯥꯅ ꯊꯣꯛꯂꯦ꯫ ꯃꯔꯝ ꯑꯗꯨꯅ ꯗꯣꯛꯇꯔꯅ ꯍꯦꯡꯇ ꯇꯦꯁ ꯀꯌꯥ ꯇꯧꯔꯝꯃꯤ꯫ ꯗꯣꯛꯇꯔꯅ ꯍꯦꯡꯀꯤ ꯌꯦꯠ ꯊꯪꯕ ꯃꯈꯣꯡ ꯑꯗꯨꯗ ꯊꯦꯡꯕ ꯃꯇꯝꯗ ꯍꯦꯡꯇ ꯀꯩꯝꯇ ꯐꯥꯎꯔꯝꯗ꯭ꯔꯦ, ꯑꯗꯨꯒ ꯑꯣꯏꯔꯣꯝ ꯊꯪꯕ ꯃꯈꯣꯡ ꯑꯗꯨꯗ ꯗꯣꯛꯇꯔꯅ ꯊꯦꯡꯕ ꯃꯇꯝꯗꯗꯤ ꯈꯤꯇꯪ ꯈꯤꯇꯪ ꯐꯥꯎꯔꯝꯃꯤ꯫ ꯃꯁꯤꯅ ꯇꯥꯛꯄꯗꯤ ꯍꯦꯡꯀꯤ ꯃꯈꯣꯡ ꯑꯁꯤꯗ ꯂꯩꯔꯤꯕ ꯅꯔꯚꯁꯤꯡ ꯑꯁꯤꯒ ꯃꯍꯥꯛꯀꯤ ꯁ꯭ꯄꯥꯏꯅꯦꯜ ꯀꯣꯔꯗꯀ ꯁꯝꯅꯗ꯭ꯔꯦ, ꯁꯣꯛꯂꯦ ꯍꯥꯏꯕꯅꯤ꯫ ꯑꯗꯨꯕꯨ ꯈꯤꯇꯪ ꯈꯤꯇꯪꯗꯤ ꯁꯝꯅꯔꯤ ꯍꯥꯏꯕꯒꯤ ꯃꯃꯤꯁꯨ ꯐꯪꯂꯝꯃꯤ꯫ ꯃꯊꯪꯒꯤ ꯁꯤꯟꯗ ꯁ꯭ꯀꯥꯏꯂꯔ, ꯃꯦꯔꯤ ꯑꯃꯗꯤ ꯗꯣꯛꯇꯔ ꯑꯃꯗꯤ ꯃꯈꯣꯏꯒꯤ ꯏꯟꯁꯨꯔꯦꯟꯁꯀꯤ ꯃꯤ ꯑꯗꯨꯒ ꯋꯥꯔꯤ ꯁꯥꯟꯅꯗꯨꯅ ꯂꯩꯔꯝꯃꯤ꯫ ꯗꯣꯛꯇꯔꯅ ꯍꯥꯏ, "ꯃꯦꯔꯤ, ꯅꯪ ꯑꯁꯥ ꯌꯥꯝꯅ ꯊꯝꯂꯨꯈꯤꯅꯨ꯫ ꯍꯧꯖꯤꯛ ꯍꯧꯖꯤꯛ ꯍꯦꯡ ꯊꯥ ꯈꯔꯗꯤ ꯐꯤꯖꯤꯑꯣꯊꯦꯔꯥꯄꯤ ꯇꯧꯈꯤꯒꯅꯤ꯫ ꯃꯁꯤꯒꯤ ꯃꯇꯨꯡꯗ ꯃꯥ ꯐꯒꯠꯂꯛꯄ ꯌꯥꯏ, ꯐꯒꯠꯂꯛꯇꯕꯁꯨ ꯌꯥꯏ꯫ ꯐꯤꯖꯤꯑꯣꯊꯦꯔꯥꯄꯤ ꯑꯁꯤꯁꯨ ꯌꯥꯝꯅ ꯋꯥꯒꯗꯧꯔꯤꯕꯅꯤ꯫ ꯃꯍꯥꯛ ꯂꯣꯏꯁꯤꯟꯕ ꯉꯝꯒꯅꯤ ꯅꯠꯇ꯭ꯔꯒ ꯉꯝꯃꯣꯏ ꯍꯥꯏꯕꯁꯤꯁꯨ ꯍꯦꯡꯀꯤ ꯃꯈꯥ ꯄꯣꯜꯂꯤ꯫" ꯃꯦꯔꯤꯅ ꯍꯥꯏꯔꯛꯏ, "ꯊꯦꯔꯥꯄꯤꯗꯤ ꯀꯔꯝꯕ ꯃꯇꯝꯗꯒꯤ ꯍꯧꯗꯣꯏꯅꯣ?" ꯏꯟꯁꯨꯔꯦꯟꯁꯀꯤ ꯅꯨꯄꯤꯗꯨꯅ ꯍꯥꯏꯔꯛꯏ, "ꯅꯣꯏꯒꯤ ꯆꯦꯁꯤꯡ ꯑꯗꯣ ꯑꯩꯅ ꯏꯟꯁꯨꯔꯦꯟꯁ ꯀꯝꯄꯅꯤꯗ ꯂꯣꯏꯅ ꯊꯥꯈ꯭ꯔꯕꯅꯤ꯫ ꯏꯟꯁꯨꯔꯦꯟꯁ ꯀꯝꯄꯅꯤꯅ ꯍꯦꯛ ꯌꯥꯔꯦ ꯍꯥꯏꯗꯨꯅ ꯑꯦꯄ꯭ꯔꯨꯚꯦꯜ ꯄꯤꯔꯛꯄ ꯃꯇꯝꯗꯒꯤ ꯅꯈꯣꯏ ꯊꯦꯔꯥꯄꯤ ꯍꯧꯕ ꯌꯥꯔꯦ꯫ ꯍꯟꯗꯛ ꯍꯞꯇꯥ ꯅꯠꯇ꯭ꯔꯒ ꯃꯊꯪ ꯍꯞꯇꯥꯗꯗꯤ ꯁꯣꯏꯗꯅ ꯆꯦ ꯑꯗꯨ ꯑꯦꯄ꯭ꯔꯨꯞ ꯇꯧꯔꯛꯂꯒꯅꯤ" ꯍꯥꯏꯗꯨꯅ ꯍꯥꯏꯔꯝꯃꯤ꯫ ꯃꯦꯔꯤꯅ ꯍꯥꯏ, "ꯌꯥꯔꯣꯏ, ꯀꯨꯏꯃꯜꯂꯦ ꯑꯗꯨꯗꯤ, ꯍꯞꯇꯥ ꯑꯃ ꯆꯣꯟꯊꯕꯁꯦ ꯁꯥꯡꯃꯜꯂꯦ꯫ ꯐꯤꯖꯤꯑꯣꯊꯦꯔꯥꯄꯤ ꯑꯁꯤꯗꯤ ꯊꯨꯅ ꯇꯧꯍꯧꯔꯤ ꯃꯈꯩ ꯃꯉꯣꯟꯗ ꯍꯦꯟꯅ ꯀꯥꯟꯅꯗꯣꯏ ꯅꯠꯇ꯭ꯔꯥ? ꯅꯨꯡꯇꯤꯒꯤ ꯊꯦꯔꯥꯄꯤ ꯇꯧꯗꯣꯏ ꯅꯠꯇ꯭ꯔꯥ, ꯗꯣꯛꯇꯔ?" ꯏꯟꯁꯨꯔꯦꯟꯁꯀꯤ ꯅꯨꯄꯤꯗꯨꯅ ꯍꯥꯏꯔꯛꯏ, "ꯅꯪꯅ ꯌꯥꯎꯔꯤꯕ ꯏꯟꯁꯨꯔꯦꯟꯁꯀꯤ ꯄ꯭ꯂꯥꯟ ꯑꯁꯤꯗꯗꯤ ꯐꯤꯖꯤꯑꯣꯊꯦꯔꯥꯄꯤ ꯑꯁꯦ ꯍꯞꯇꯥ ꯑꯃꯗ ꯃꯔꯤꯔꯛꯇꯒꯤ ꯍꯦꯟꯅ ꯇꯧꯕ ꯌꯥꯔꯣꯏ꯫" ꯁ꯭ꯀꯥꯏꯂꯔꯅ ꯁꯥꯎꯅ ꯍꯥꯏꯔꯛꯏ, "ꯅꯪꯉꯣꯟꯗ ꯍꯪꯕ ꯅꯠꯇꯦ, ꯏꯅꯥꯎꯅꯨꯄꯤꯅ ꯍꯪꯂꯤꯕꯁꯦ ꯗꯣꯛꯇꯔꯗ ꯍꯪꯕꯅꯤ꯫ ꯏꯟꯁꯨꯔꯦꯟꯁꯀꯤ ꯃꯤꯁꯤꯡꯗꯤ ꯃꯣꯏꯗꯤ ꯄꯩꯁꯥ ꯈꯛꯇꯅꯤ ꯈꯜꯂꯤꯕꯁꯦ, ꯑꯅꯥꯕꯒꯤ ꯀꯩꯁꯨ ꯈꯟꯕ ꯅꯠꯇꯦ꯫ ꯃꯔꯝ ꯑꯗꯨꯅ ꯁ꯭ꯀꯥꯏꯂꯔꯅ ꯁꯥꯎꯔꯤꯕꯅꯤ꯫ ꯃꯉꯣꯟꯗꯁꯨ ꯊꯣꯛꯈ꯭ꯔꯕꯅꯤ꯫ ꯏꯟꯁꯨꯔꯦꯟꯁꯀꯤ ꯃꯤꯅ ꯃꯉꯣꯟꯗ ꯑꯣꯄꯔꯦꯁꯟꯒꯤ ꯄꯩꯁꯥ ꯄꯤꯕꯤꯔꯛꯇꯕꯗꯒꯤ ꯑꯋꯥꯕ ꯀꯌꯥ ꯅꯪꯈ꯭ꯔꯕꯅꯤ꯫ ꯃꯔꯝ ꯑꯗꯨꯅꯅꯤ ꯁ꯭ꯀꯥꯏꯂꯔꯅ ꯁꯥꯎꯔꯤꯕꯁꯦ꯫" ꯗꯣꯛꯇꯔ ꯑꯗꯨꯅ ꯍꯥꯏꯔꯛꯏ, "ꯍꯞꯇꯥ ꯑꯃꯗ ꯃꯔꯤꯔꯛ ꯇꯧꯕꯁꯦ ꯑꯗꯨꯝ ꯌꯥꯏ ꯍꯥꯏꯅ ꯈꯜꯂꯤ꯫" ꯃꯦꯔꯤꯅ ꯍꯥꯏꯔꯛꯏ, "ꯑꯗꯨꯕꯨ ꯅꯨꯡꯇꯤꯒꯤ ꯊꯦꯔꯥꯄꯤꯁ ꯑꯐꯕ ꯑꯃꯅ ꯃꯥꯒꯤ ꯐꯤꯖꯤꯑꯣꯊꯦꯔꯥꯄꯤ ꯇꯧꯔꯕꯗꯤ ꯍꯦꯡꯁꯦ ꯌꯥꯝꯅ ꯊꯨꯅ ꯆꯠꯄ ꯉꯝꯒꯗꯣꯏ ꯅꯠꯇ꯭ꯔꯥ?" ꯗꯣꯛꯇꯔꯅ ꯍꯥꯏ, "ꯃꯦꯔꯤ, ꯅꯪ ꯆꯠꯄ ꯉꯝꯒꯅꯤ ꯉꯝꯂꯣꯏ ꯍꯥꯏꯕꯗꯨꯗꯤ ꯍꯧꯖꯤꯛ ꯍꯥꯏꯕ ꯉꯝꯈꯤꯔꯣꯏ꯫ ꯑꯗꯨꯕꯨ ꯍꯞꯇꯥ ꯑꯃꯗ ꯃꯔꯤꯔꯛ ꯇꯧꯕꯁꯦ ꯗꯣꯛꯇꯔ ꯑꯃ ꯑꯣꯏꯅ ꯑꯩꯒꯤ ꯃꯣꯠꯇ ꯑꯗꯨꯝ ꯌꯥꯏ ꯍꯥꯏꯅ ꯈꯜꯂꯤ꯫ ꯑꯗꯨꯕꯨ ꯃꯁꯤꯅ ꯈ꯭ꯋꯥꯏꯗꯒꯤ ꯐꯔꯦ ꯍꯥꯏꯕꯗꯨꯗꯤ ꯑꯩ ꯍꯥꯏꯔꯣꯏ" ꯍꯥꯏꯔꯝꯃꯤ꯫ ꯃꯦꯔꯤꯅ ꯌꯥꯝ ꯁꯥꯎꯅ ꯍꯥꯏꯔꯛꯏ, "ꯌꯥꯔꯦ, ꯇꯣꯛꯂꯁꯤ, ꯏꯟꯁꯨꯔꯦꯟꯁꯀꯤ ꯆꯦ ꯉꯥꯏꯔꯒꯨꯝꯁꯤ, ꯍꯌꯦꯡꯗꯒꯤ ꯅꯨꯡꯇꯤꯒꯤ ꯐꯤꯖꯤꯑꯣꯊꯦꯔꯥꯄꯤꯁꯦ ꯍꯧꯔꯁꯤ꯫ ꯃꯁꯤꯒꯤ ꯃꯇꯨꯡꯗ ꯍꯦꯡꯅ ꯅꯥꯕ ꯐꯔꯕ ꯃꯇꯨꯡꯗ ꯑꯩ ꯆꯦꯁꯤꯡꯗꯣ ꯊꯥꯖꯤꯟꯗꯨꯅ ꯏꯟꯁꯨꯔꯦꯟꯁ ꯀꯝꯄꯅꯤ ꯑꯗꯨꯗꯒꯤ ꯑꯩꯒꯤ ꯄꯩꯁꯥꯗꯣ ꯍꯟꯖꯤꯜꯂꯛꯑꯣ ꯍꯥꯏꯔꯒꯦ꯫" ꯏꯟꯁꯨꯔꯦꯟꯁꯀꯤ ꯅꯨꯄꯤ ꯑꯗꯨꯅ ꯍꯥꯏꯔꯛꯏ, "ꯃꯦꯔꯤ, ꯅꯪꯅ ꯂꯣꯏꯅ ꯄꯨꯊꯣꯛꯄ ꯍꯥꯏꯕꯁꯦ ꯌꯥꯔꯣꯏꯅꯦ, ꯃꯔꯝꯗꯤ ꯊꯦꯔꯥꯄꯤ ꯍꯧꯕ ꯍꯥꯏꯕꯁꯦ ꯃꯁꯤꯗꯤ ꯂꯥꯌꯦꯡꯕ ꯍꯧꯕꯗ ꯉꯥꯏꯔꯤꯕꯅꯤ꯫ ꯃꯁꯤꯒꯤ ꯃꯇꯨꯡꯗ ꯑꯦꯛꯁꯄꯦꯟꯁꯦꯁ ꯀꯌꯥ ꯑꯃ ꯂꯥꯛꯈꯤꯒꯅꯤ꯫ ꯃꯥꯒꯤ ꯆꯠꯊꯣꯛ ꯆꯠꯁꯤꯟ ꯑꯃꯗꯤ ꯃꯥꯒꯤ ꯄꯨꯊꯣꯛ ꯄꯨꯁꯤꯟ, ꯅꯔꯁꯤꯡ ꯑꯃꯗꯤ ꯗꯣꯛꯇꯔ ꯆꯠꯀꯗꯕ ꯃꯌꯥꯝ ꯑꯁꯤꯒꯤ ꯐꯤ ꯃꯌꯥꯝ ꯑꯃꯁꯨ ꯋꯥꯠꯂꯤꯕꯅꯤ꯫" ꯁ꯭ꯀꯥꯏꯂꯔꯅ ꯍꯥꯏꯔꯛꯏ, "ꯑꯗꯨ ꯑꯣꯏꯔꯗꯤ ꯍꯦꯡꯁꯦ ꯐꯃꯨꯡꯗ ꯑꯗꯨꯝ ꯇꯥꯗꯨꯅ ꯂꯩꯍꯜꯂꯣ ꯍꯥꯏꯔꯤꯕ꯭ꯔꯥ?" ꯏꯟꯁꯨꯔꯦꯟꯁꯀꯤ ꯅꯨꯄꯤ ꯑꯗꯨꯅ ꯍꯥꯏꯔꯛꯏ, "ꯅꯣꯏꯅ ꯏꯟꯁꯨꯔꯦꯟꯁ ꯀꯝꯄꯅꯤꯅ ꯍꯥꯏꯕ ꯍꯞꯇꯥ ꯑꯃꯗ ꯃꯔꯤꯔꯛ ꯈꯛꯇ ꯊꯦꯔꯥꯄꯤ ꯇꯧ ꯍꯥꯏꯔꯤꯕꯁꯦ ꯇꯧꯗ꯭ꯔꯕꯗꯤ ꯅꯈꯣꯏꯅ ꯄꯨꯊꯣꯛꯈꯤꯕ ꯄꯩꯁꯥꯁꯤꯡ ꯑꯗꯣ ꯏꯟꯁꯨꯔꯦꯟꯁ ꯀꯝꯄꯅꯤꯅ ꯅꯈꯣꯏꯗ ꯑꯃꯨꯛ ꯍꯟꯖꯤꯟꯕꯤꯔꯛꯑꯣꯏ꯫ ꯃꯗꯨ ꯑꯣꯏꯔꯕꯗꯤ ꯅꯈꯣꯏꯅ ꯂꯩꯖꯔꯤꯕ ꯁꯦꯚꯤꯡꯁꯤꯡ ꯑꯗꯨꯁꯨ ꯂꯥꯌꯦꯡꯕꯗ ꯂꯣꯏꯅ ꯆꯪꯈ꯭ꯔꯒꯅꯤ꯫ ꯅꯈꯣꯏ ꯀꯥꯡꯈꯣꯡ ꯆꯥꯏꯕ ꯑꯣꯏꯔꯒꯅꯤ, ꯅꯈꯣꯏꯒꯤꯗꯃꯛꯇ ꯄꯩꯁꯥ ꯑꯝꯇ ꯂꯩꯍꯧꯔꯔꯣꯏ" ꯍꯥꯏꯔꯝꯃꯤ꯫ "ꯑꯁꯤꯒꯨꯝꯕ ꯊꯧꯗꯣꯛ ꯑꯁꯦ ꯃꯃꯥꯡꯗꯁꯨ ꯀꯌꯥꯔꯛ ꯍꯟꯅ ꯊꯣꯛꯈ꯭ꯔꯕꯅꯤ, ꯑꯩ ꯊꯦꯡꯅꯔꯦ" ꯍꯥꯏꯗꯨꯅ ꯏꯟꯁꯨꯔꯦꯟꯁꯀꯤ ꯅꯨꯄꯤ ꯑꯗꯨꯅ ꯍꯥꯏꯔꯝꯃꯤ꯫ ꯋꯥꯍꯩ ꯑꯁꯤ ꯇꯥꯔꯕ ꯃꯇꯨꯡꯗ ꯃꯦꯔꯤꯅ ꯗꯣꯛꯇꯔꯗ ꯍꯪꯉꯤ, "ꯗꯣꯛꯇꯔ, ꯅꯪꯅ ꯈꯪꯕ ꯐꯤꯖꯤꯑꯣꯊꯦꯔꯥꯄꯤꯒꯤ ꯈ꯭ꯋꯥꯏꯗꯒꯤ ꯐꯕ ꯃꯤꯑꯣꯏ ꯑꯗꯨ ꯀꯅꯥꯅꯣ? ꯃꯗꯨꯒꯤ ꯈ꯭ꯋꯥꯏꯗꯒꯤ ꯐꯕ ꯗꯣꯛꯇꯔ ꯑꯗꯨ ꯑꯩꯉꯣꯟꯗ ꯑꯝꯇ ꯍꯥꯏꯕꯤꯌꯨ꯫" ꯗꯣꯛꯇꯔ ꯑꯗꯨꯅ ꯍꯥꯏꯔꯛꯏ, "ꯍꯣꯏ, ꯑꯩꯒꯤ ꯈꯪꯅꯕ ꯗꯣꯛꯇꯔ ꯈꯔ ꯂꯩ, ꯃꯈꯣꯏꯁꯤꯡ ꯑꯗꯨꯒꯤ ꯃꯃꯤꯡ ꯍꯥꯏꯒꯦ, ꯑꯗꯨꯕꯨ ꯑꯩꯅ ꯍꯥꯏꯒꯗꯧꯔꯤꯕ ꯗꯣꯛꯇꯔꯁꯤꯡ ꯑꯁꯤꯗꯤ ꯅꯈꯣꯏꯒꯤ ꯏꯟꯁꯨꯔꯦꯟꯁꯀꯤ ꯕꯦꯡꯛ ꯑꯁꯤꯅ ꯄꯩꯁꯥ ꯄꯤꯔꯣꯏ, ꯃꯈꯣꯏꯗꯤ ꯃꯃꯜ ꯌꯥꯝꯅ ꯇꯥꯡꯕ ꯃꯤ ꯉꯥꯛꯇꯅꯤ꯫" ꯃꯊꯪꯒꯤ ꯁꯤꯟꯗ ꯖꯦꯁꯤ ꯃꯁꯥꯁ ꯇꯧꯐꯝ ꯑꯃꯗ ꯂꯥꯛꯏ꯫ ꯃꯐꯝ ꯑꯗꯨꯗ ꯁꯣꯜꯗꯤ ꯃꯁꯥꯁ ꯇꯧꯗꯨꯅ ꯌꯥꯝ ꯅꯨꯡꯉꯥꯏꯅ ꯂꯩꯔꯝꯃꯤ꯫ ꯖꯦꯁꯤ ꯂꯥꯛꯄ ꯎꯕꯗ ꯍꯥꯏꯔꯛꯏ, "ꯖꯦꯁꯤ, ꯅꯪ ꯃꯐꯝ ꯑꯁꯤꯗ ꯃꯁꯥꯁ ꯇꯧꯅꯕ ꯈꯣꯡꯎꯞꯁꯤꯡꯗꯣ ꯂꯧꯊꯣꯛꯂꯣ, ꯑꯗꯨꯒ ꯉꯥꯛꯇꯪ ꯄꯣꯊꯥꯎ" ꯍꯥꯏꯔꯝꯃꯤ꯫ ꯖꯦꯁꯤꯅ ꯍꯥꯏꯔꯛꯏ, "ꯑꯩ ꯃꯐꯝ ꯑꯁꯤꯗ ꯀꯧꯔꯤꯁꯦ ꯀꯩꯒꯤꯅꯣ?" ꯁꯣꯜꯅ ꯍꯥꯏꯔꯛꯏ, "ꯑꯩꯗꯤ ꯋꯥꯜꯇꯔ ꯅꯣꯏ ꯑꯅꯤꯒꯤ ꯃꯔꯛꯇ ꯀꯣꯏꯟ ꯇꯣꯁ ꯇꯧꯍꯟꯒꯦ ꯇꯧꯔꯝꯕꯅꯤ, ꯑꯗꯨꯕꯨ ꯅꯪꯉꯣꯟꯗ ꯑꯣꯏꯅ ꯄꯤꯔꯒꯦ꯫ ꯋꯥꯜꯇꯔꯗꯤ ꯀꯣꯛ ꯂꯩꯕ ꯌꯥꯝ ꯁꯥꯕꯅꯤ, ꯃꯥꯒꯤꯗꯤ ꯃꯥꯅ ꯊꯣꯛꯄ ꯑꯗꯨꯝ ꯇꯧꯖꯔꯁꯅꯨ, ꯃꯥꯒꯤꯅ ꯑꯃꯨꯛ ꯀꯣꯟꯅ ꯈꯟꯅꯔꯒꯦ꯫ ꯃꯔꯝ ꯑꯗꯨꯅ ꯃꯁꯤꯒꯤ ꯃꯁꯥꯁ ꯇꯧꯐꯝ ꯃꯐꯝꯁꯦ ꯅꯪꯒꯤ ꯑꯣꯏꯖꯔꯣ" ꯍꯥꯏꯔꯝꯃꯤ꯫ ꯖꯦꯁꯤꯅ ꯍꯥꯏ, "ꯐ꯭ꯔꯤꯗꯔꯣ ꯑꯩꯒꯤ ꯑꯣꯏꯗꯣꯏꯁꯦ?" ꯁꯣꯜꯅ ꯍꯥꯏꯔꯛꯏ, "ꯀꯗꯥꯏꯗꯒꯤ ꯐ꯭ꯔꯤꯗꯅꯣ? ꯂꯨꯄꯥ ꯂꯥꯈ 25ꯅꯤ꯫ ꯃꯐꯝ ꯑꯁꯤ ꯁꯦꯟꯗꯣꯡ ꯂꯩꯔꯕ ꯋꯥꯏꯠ ꯃꯅꯤ ꯇꯥꯟꯕ ꯌꯥꯕ ꯃꯐꯝꯅꯤ" ꯍꯥꯏꯔꯛꯏ꯫ ꯖꯦꯁꯤꯗꯤ ꯍꯧꯖꯤꯛ ꯐꯥꯎꯕ ꯒ꯭ꯌꯥꯟ ꯇꯥꯔꯝꯗꯦ, ꯃꯔꯝ ꯑꯗꯨꯅ ꯍꯥꯏꯔꯛꯏ, "ꯅꯪ ꯍꯥꯏꯔꯤꯁꯦ ꯀꯩꯅꯣ?" ꯁꯣꯜꯅ ꯍꯪꯂꯛꯏ, "ꯃꯁꯤ ꯗꯨꯀꯥꯟ ꯑꯁꯤ ꯃꯄꯥꯟꯗ ꯃꯁꯥꯁ ꯇꯧꯐꯝꯅꯤ, ꯑꯗꯨꯒ ꯄꯩꯁꯥ ꯇꯥꯟꯐꯝꯅꯤ꯫ ꯑꯗꯨꯒ ꯃꯅꯨꯡꯗꯅ ꯅꯪꯒꯤ ꯗ꯭ꯔꯒꯇꯒꯤ ꯐꯪꯂꯛꯄ ꯕ꯭ꯂꯦꯛ ꯃꯅꯤꯁꯤꯡ ꯑꯗꯣ ꯋꯥꯏꯠ ꯃꯅꯤ ꯑꯣꯟꯊꯣꯛꯄ ꯃꯐꯝ ꯑꯣꯏꯒꯗꯧꯔꯤꯕꯅꯤ꯫ ꯃꯁꯤꯗꯒꯤ ꯍꯦꯟꯅ ꯐꯕ ꯅꯪꯒꯤ ꯃꯅꯤ ꯂꯣꯟꯗ꯭ꯔꯤꯡ ꯇꯧꯐꯝ ꯃꯐꯝ ꯑꯃ ꯂꯩꯔꯔꯣꯏ" ꯍꯥꯏꯔꯝꯃꯤ꯫ ꯖꯦꯁꯤ ꯀꯩꯝꯇ ꯍꯥꯏꯔꯝꯗꯅ ꯆꯠꯈꯤꯒꯦ ꯇꯧꯏ꯫ ꯁꯣꯜꯅ "ꯉꯥꯏꯈꯣ, ꯉꯥꯏꯈꯣ" ꯍꯥꯏꯗꯨꯅ ꯀꯧꯁꯤꯜꯂꯤ, ꯑꯗꯨꯒ ꯍꯥꯏꯔꯛꯏ, "ꯅꯪꯁꯨ ꯈꯪꯕ ꯅꯠꯇ꯭ꯔꯣ ꯅꯪꯒꯤ ꯄꯩꯁꯥꯁꯤꯡꯗꯣ ꯃꯅꯤ ꯂꯣꯟꯗ꯭ꯔꯤꯡ ꯇꯧꯗꯕ ꯌꯥꯔꯣꯏ ꯍꯥꯏꯕꯁꯦ?" ꯖꯦꯁꯤꯅ ꯍꯥꯏꯔꯛꯏ, "ꯈꯪꯉꯤ, ꯑꯗꯨꯕꯨ ꯑꯩꯗꯤ ꯅꯨꯄꯤꯒꯤ ꯀꯦꯐꯝ ꯃꯐꯝꯁꯦ ꯁꯨꯡꯂꯩ ꯂꯩꯔꯣꯏ꯫" ꯁꯣꯜꯅ ꯍꯥꯏꯔꯛꯏ, "ꯅꯪ ꯖꯦꯜꯗ ꯂꯩꯕ ꯄꯥꯝꯕ꯭ꯔꯥ, ꯅꯠꯇ꯭ꯔꯒꯅ ꯅꯪꯅ ꯋꯥꯅ ꯇꯥꯟꯖꯕ ꯄꯩꯁꯥꯁꯤꯡ ꯑꯗꯣ ꯁꯔꯀꯥꯔꯅ ꯂꯣꯏꯅ ꯂꯧꯈꯤꯕ ꯄꯥꯝꯕ꯭ꯔꯥ? ꯅꯪꯒꯤ ꯄꯩꯁꯥꯁꯤꯡ ꯑꯗꯣ ꯕ꯭ꯂꯦꯛ ꯑꯣꯏꯅ ꯂꯣꯏꯅ ꯊꯝꯂꯕꯗꯤ ꯁꯔꯀꯥꯔꯅ ꯂꯣꯏꯅ ꯂꯧꯈꯤꯒꯅꯤ꯫ ꯃꯔꯝ ꯑꯗꯨꯅ ꯋꯥꯏꯠꯇ ꯑꯣꯟꯊꯣꯛꯄꯁꯦ ꯌꯥꯝ ꯇꯉꯥꯏ ꯐꯗꯕꯅꯤ꯫ ꯕ꯭ꯂꯦꯛ ꯃꯅꯤ ꯄꯥꯏ ꯍꯥꯏꯗꯨꯅ ꯅꯪꯕꯨ ꯖꯦꯜꯗ ꯃꯇꯝ ꯁꯥꯡꯅ ꯀꯨꯏꯅ ꯊꯝꯕꯤꯒꯅꯤ ꯃꯈꯣꯏꯅ꯫" ꯁꯣꯜꯅ ꯃꯈꯥ ꯇꯥꯔꯛꯏ, "ꯅꯪ ꯀꯩꯒꯨꯝꯕ ꯃꯐꯝ ꯑꯃꯗ ꯄꯥꯔꯇꯤ ꯇꯧꯔꯦꯅ ꯈꯜꯂꯣ, ꯑꯗꯨꯗ ꯅꯍꯥꯛꯇꯤ ꯄꯩꯁꯥ ꯄꯥꯏꯕꯅꯤꯅ ꯃꯐꯝ ꯑꯗꯨꯗ ꯄꯩꯁꯥ ꯃꯌꯥꯝ ꯑꯃ ꯈ꯭ꯔꯣꯁ ꯇꯧꯒꯅꯤ꯫ ꯃꯗꯨꯒꯤꯁꯨ ꯃꯊꯛꯇ ꯅꯪꯗꯤ ꯒꯥꯔꯤ ꯐꯖꯕ ꯑꯃꯁꯨ ꯊꯧꯒꯅꯤ, ꯌꯨꯝ ꯑꯆꯧꯕ ꯑꯃꯁꯨ ꯅꯪꯒꯤ ꯑꯣꯏꯗꯨꯅ ꯂꯩꯒꯗꯧꯔꯤꯕꯅꯤ꯫ ꯃꯗꯨ ꯑꯣꯏꯔꯕꯗꯤ ꯃꯤꯅ ꯅꯉꯣꯟꯗ ꯆꯤꯡꯅꯕ ꯍꯧꯔꯛꯀꯅꯤ, ꯃꯤꯅ ꯅꯉꯣꯟꯗ ꯌꯦꯡꯁꯤꯟꯕ ꯍꯧꯔꯛꯀꯅꯤ꯫" ꯖꯦꯁꯤꯅ ꯍꯥꯏꯔꯛꯏ, "ꯍꯣꯏꯅꯦ, ꯑꯩꯁꯨ ꯈꯪꯉꯤꯅꯦ, ꯑꯩꯅ ꯑꯗꯨꯃꯥꯏꯅ ꯇꯧꯔꯗꯤ ꯃꯤꯅ ꯑꯩꯁꯦ ꯗ꯭ꯔꯒ ꯀꯔꯕꯥꯔ ꯇꯧꯕꯅꯤ ꯍꯥꯏꯅ ꯈꯪꯉꯅꯤ ꯍꯥꯏꯕ ꯑꯩꯁꯨ ꯍꯥꯟꯅꯗꯒꯤ ꯈꯪꯉꯤ꯫" ꯁꯣꯜꯅ ꯍꯥꯏꯔꯛꯏ, "ꯑꯗꯨꯗꯒꯤ ꯍꯦꯟꯅ ꯁꯥꯊꯤꯕꯅꯤ꯫ ꯅꯪꯕꯨ ꯃꯤꯅ ꯗ꯭ꯔꯒ ꯀꯔꯕꯥꯔ ꯇꯧꯕꯅꯤ ꯍꯥꯏꯅ ꯈꯪꯕꯗꯨꯗꯤ ꯏꯂꯥꯏ ꯂꯥꯏꯕ ꯋꯥꯅꯤ꯫ ꯃꯁꯤꯗꯒꯤ ꯍꯦꯟꯅ ꯁꯥꯊꯤꯕꯗꯤ ꯏꯟꯀꯝ ꯇꯦꯛꯁ ꯗꯤꯄꯥꯔꯠꯃꯦꯟꯒꯤ ꯃꯤꯑꯣꯏꯁꯤꯡꯅ ꯅꯉꯣꯟꯗ ꯃꯤꯠꯌꯦꯡ ꯆꯪꯉꯛꯄ ꯑꯁꯤꯅꯤ꯫ ꯏꯟꯀꯝ ꯇꯦꯛꯁ ꯗꯤꯄꯥꯔꯠꯃꯦꯟꯒꯤ ꯃꯤꯑꯣꯏꯁꯤꯡꯅ ꯅꯪꯁꯦ ꯇꯦꯛꯁ ꯊꯤꯗꯦ ꯍꯥꯏꯅ ꯈꯪꯂꯛꯂꯕꯗꯤ ꯅꯪꯒꯤ ꯂꯩꯖꯔꯤꯕ ꯌꯨꯝ ꯏꯪꯈꯣꯜ ꯑꯃꯗꯤ ꯅꯪꯅ ꯋꯥꯅ ꯇꯥꯟꯖꯕ ꯄꯩꯁꯥꯁꯤꯡ ꯑꯁꯦ ꯅꯉꯣꯟꯗꯒꯤ ꯁꯦꯠꯇꯨꯅ ꯃꯨꯟꯗꯨꯅ ꯄꯨꯈꯤꯒꯗꯧꯔꯤꯕꯅꯤ꯫" ꯁꯣꯟꯅ ꯑꯃꯨꯛ ꯃꯈꯥ ꯇꯥꯔꯛꯏ, "ꯖꯦꯁꯤ, ꯅꯪꯒꯤ ꯕ꯭ꯂꯦꯛ ꯃꯅꯤꯗꯣ ꯃꯁꯥꯖ ꯇꯧꯐꯝ ꯑꯁꯤꯗ ꯂꯥꯛꯄ ꯏꯟꯀꯝꯅꯤ ꯍꯥꯏꯗꯨꯅ ꯕꯦꯡꯛꯇ ꯗꯤꯄꯣꯖꯤꯠ ꯇꯧꯁꯤꯟꯒꯗꯧꯔꯤꯕꯅꯤ꯫ ꯃꯗꯨ ꯑꯣꯏꯔꯕꯗꯤ ꯅꯪꯒꯤ ꯄꯩꯁꯥꯁꯤꯡ ꯑꯗꯨ ꯋꯥꯏꯠ ꯃꯅꯤ ꯑꯣꯜꯂꯦꯗꯅ꯫ ꯃꯗꯨ ꯑꯣꯏꯔꯗꯤ ꯅꯪ ꯇꯦꯛꯁ ꯊꯤꯗꯨꯅ ꯌꯥꯝ ꯅꯨꯡꯉꯥꯏꯅ ꯀꯔꯕꯥꯔ ꯋꯥꯂꯥ ꯑꯃ ꯑꯣꯏꯅ ꯂꯩꯕ ꯌꯥꯔꯦꯗꯅ꯫" ꯖꯦꯁꯤꯅ ꯍꯥꯏꯔꯛꯏ, "ꯅꯪꯅ ꯑꯩꯉꯣꯟꯗ ꯃꯐꯝꯁꯦ ꯂꯩꯌꯨ ꯍꯥꯏꯔꯤꯕꯁꯦ ꯑꯩꯕꯨ ꯇꯦꯛꯁ ꯊꯤꯅꯕꯒꯤꯗꯃꯛꯇꯔꯣ? ꯁꯣꯜ, ꯅꯪ ꯀꯥꯎꯔ ꯃꯥꯜꯂꯦ, ꯑꯩꯁꯦ ꯀ꯭ꯔꯤꯃꯤꯅꯦꯜꯅꯤꯅꯦ꯫" ꯁꯣꯜꯅ ꯍꯥꯏꯔꯛꯏ, "ꯆꯨꯝꯃꯤ, ꯅꯪ ꯀ꯭ꯔꯤꯃꯤꯅꯦꯜꯅꯤ, ꯑꯗꯨꯕꯨ ꯅꯪ ꯀ꯭ꯔꯤꯃꯤꯅꯦꯜ ꯑꯣꯏꯅ ꯑꯗꯨꯝ ꯂꯩꯒꯦ ꯍꯥꯏꯔꯕꯗꯤ ꯇꯦꯛꯁꯁꯦ ꯊꯤꯌꯨ꯫ ꯃꯔꯝꯗꯤ ꯅꯪꯅ ꯀꯩꯒꯨꯝꯕ ꯇꯦꯛꯁꯁꯦ ꯊꯤꯗꯕ ꯇꯥꯔꯕꯗꯤ ꯅꯍꯥꯛ ꯖꯦꯜꯗ ꯂꯩꯔꯤꯕ ꯃꯤꯑꯣꯏ ꯍꯥꯏꯕꯗꯨ ꯑꯣꯏꯒꯗꯧꯔꯤꯕꯅꯤ꯫ ꯖꯦꯜꯗ ꯂꯩꯔꯨꯔꯕ ꯃꯤꯑꯣꯏ, ꯖꯦꯜꯗꯒꯤ ꯊꯣꯛꯂꯛꯄ ꯃꯤꯑꯣꯏ ꯑꯃꯒ ꯀ꯭ꯔꯤꯃꯤꯅꯦꯜ ꯑꯃꯒ ꯌꯥꯝꯅ ꯈꯦꯠꯅꯩ꯫ ꯃꯗꯨꯒꯤ ꯈꯦꯠꯅꯕꯗꯨ ꯅꯍꯥꯛꯁꯨ ꯈꯪꯂꯕ ꯅꯠꯇ꯭ꯔꯥ? ꯀꯔꯤꯒꯨꯝꯕ ꯅꯍꯥꯛꯁꯦ ꯖꯦꯜꯗ ꯂꯩꯔꯨꯔꯦ ꯍꯥꯏꯗꯨꯅ ꯔꯦꯀꯣꯔꯗ ꯂꯩꯔꯕꯗꯤ ꯅꯪꯕꯨ ꯄꯨꯂꯤꯁꯅ ꯑꯗꯨꯝ ꯁꯦꯟꯅꯗꯨꯅ ꯂꯩꯒꯅꯤ꯫ ꯅꯪ ꯀꯔꯕꯥꯔ ꯑꯝꯇ ꯇꯧꯕ ꯌꯥꯔꯣꯏ, ꯅꯪ ꯃꯦꯠ ꯁꯨꯡꯕꯁꯨ ꯌꯥꯔꯣꯏ, ꯅꯍꯥꯛꯅ ꯍꯧꯖꯤꯛ ꯇꯧꯔꯤꯕ ꯊꯕꯛ ꯑꯗꯨꯁꯨ ꯔꯤꯁꯛ ꯌꯥꯝꯅ ꯂꯩ ꯍꯥꯏꯗꯨꯅ ꯅꯪꯕꯨ ꯊꯕꯛ ꯑꯗꯨꯗꯒꯤ ꯌꯥꯎꯍꯜꯂꯛꯂꯔꯣꯏ꯫" ꯖꯦꯁꯤꯅ ꯍꯥꯏꯔꯛꯏ, "ꯐꯔꯦ, ꯑꯗꯨꯗꯤ ꯑꯩꯅ ꯃꯅꯤ ꯂꯣꯟꯗ꯭ꯔꯤꯡ ꯇꯧꯕ ꯃꯇꯝꯗ 5% ꯑꯃꯗꯤ ꯅꯪꯒꯤ ꯑꯣꯏꯗꯣꯏ ꯅꯠꯇ꯭ꯔꯥ?" ꯁꯣꯜꯅ ꯍꯥꯏꯔꯛꯏ, "ꯅꯠꯇꯦ, ꯅꯠꯇꯦ, ꯅꯪꯒꯤꯗꯤ 17%ꯅꯤ꯫" ꯖꯦꯁꯤꯅ ꯍꯥꯏꯔꯛꯏ ꯁꯥꯎꯅ, "ꯀꯩꯅꯣ, ꯅꯪ ꯑꯩꯒꯤ ꯏꯃꯥꯡꯗ ꯅꯠꯇ꯭ꯔꯣ ꯋꯥꯜꯇꯔ ꯅꯣꯏꯅꯤ 5%ꯗ ꯌꯥꯅꯈꯤꯕꯗꯣ?" ꯁꯣꯜꯅ ꯍꯥꯏꯔꯛꯏ, "ꯃꯥꯗꯤ ꯑꯍꯜ ꯑꯣꯏꯔꯦ, ꯁꯦꯅꯤꯌꯔ ꯁꯤꯇꯤꯖꯟꯒꯤ ꯗꯤꯁꯀꯥꯎꯟ ꯄꯤꯕꯤꯕꯅꯤ ꯑꯩꯅ꯫" ꯃꯊꯪꯒꯤ ꯁꯤꯟꯗ ꯋꯥꯜꯇꯔ ꯃꯥꯒꯤ ꯀꯥꯔ ꯊꯧꯗꯨꯅ ꯒꯁꯀꯤ ꯃꯅꯥꯛꯇ ꯂꯥꯛꯂꯤ꯫ ꯒꯁ ꯑꯃꯗꯤ ꯋꯥꯜꯇꯔ ꯃꯈꯣꯏꯒꯤ ꯐꯥꯔꯝ ꯑꯗꯨꯗ ꯋꯥꯔꯤ ꯁꯥꯟꯅꯗꯨꯅ ꯂꯩꯔꯝꯃꯤ꯫ "ꯋꯥꯜꯇꯔ, ꯅꯪꯅ ꯑꯩꯒ ꯎꯅꯁꯦ ꯍꯥꯏꯔꯤꯕꯁꯦ ꯀꯔꯤ ꯂꯩꯔꯕꯒꯦ?" ꯋꯥꯜꯇꯔꯅ ꯍꯥꯏꯔꯛꯏ, "ꯑꯩꯅ ꯃꯐꯝ ꯑꯁꯤꯗ ꯂꯥꯛꯂꯤꯕꯁꯦ ꯏꯕꯥꯅꯤꯒꯤ ꯃꯔꯛꯇ ꯂꯩꯔꯤꯕ ꯆꯌꯦꯠꯅꯕ ꯑꯁꯦ ꯀꯣꯛꯅꯅꯕꯒꯤꯗꯃꯛꯇꯅꯤ꯫" ꯋꯥꯜꯇꯔꯅ ꯃꯈꯥ ꯇꯥꯔꯛꯏ, "ꯏꯕꯥꯅꯤꯒꯤ ꯃꯔꯛꯇ ꯇꯨꯡꯗ ꯃꯤꯁꯑꯟꯗꯔꯁꯇꯦꯟꯗꯤꯡ ꯊꯣꯛꯀꯗꯕ ꯋꯥ ꯈꯔ ꯂꯩꯔꯕ꯭ꯔꯥ ꯈꯜꯂꯤ꯫ ꯏꯕꯥꯅꯤ ꯃꯔꯛꯇ ꯃꯤꯁꯑꯟꯗꯔꯁꯇꯦꯟꯗꯤꯡ ꯂꯩꯕꯁꯦ ꯄꯥꯝꯗꯦ꯫ ꯃꯔꯝ ꯑꯗꯨꯅ ꯏꯕꯥꯅꯤꯒꯤ ꯃꯔꯛꯇ ꯂꯩꯔꯤꯕ ꯃꯤꯁꯏꯟꯐꯣꯔꯃꯦꯁꯟꯁꯤꯡ ꯑꯁꯦ ꯄꯨꯊꯣꯛꯅꯗꯨꯅ ꯋꯥꯔꯤ ꯁꯥꯟꯅꯕ ꯄꯥꯝꯃꯤ꯫" ꯒꯁꯅ ꯍꯥꯏꯔꯛꯏ, "ꯑꯗꯨꯝꯅ ꯕꯤꯖꯤꯅꯦꯁ ꯇꯧꯕ ꯄꯥꯝꯃꯤ ꯑꯩꯁꯨ꯫" ꯋꯥꯜꯇꯔꯅ ꯍꯥꯏꯔꯛꯏ, "ꯍꯟꯗꯛ ꯍꯦꯡꯇ ꯑꯦꯇꯦꯛ ꯇꯧꯔꯛꯇ꯭ꯔꯤꯉꯩ ꯃꯤꯀꯨꯞ ꯈꯔꯒꯤ ꯃꯃꯥꯡꯗ ꯃꯉꯣꯟꯗ ꯃꯤ ꯑꯃꯅ ꯀꯣꯜ ꯋꯥꯔꯅꯤꯡ ꯇꯧꯔꯛꯈꯤ ꯍꯥꯏ꯫ ꯑꯩꯅ ꯊꯥꯖꯩ ꯃꯗꯨꯗꯤ ꯍꯦꯡꯇ ꯀꯣꯜ ꯇꯧꯗꯨꯅ ꯋꯥꯔꯅꯤꯡ ꯄꯤꯔꯛꯂꯤꯕ ꯃꯤ ꯑꯗꯨꯅ ꯑꯩꯕꯨꯁꯨ ꯉꯥꯛꯄꯤ ꯁꯦꯟꯕꯤꯔꯤ, ꯀꯗꯥꯏꯗ ꯁꯣꯏꯈꯤꯒꯗꯒꯦ ꯍꯥꯏꯗꯨꯅ꯫ ꯑꯩꯅ ꯑꯁꯤꯃꯁꯨ ꯊꯥꯖꯩ, ꯍꯟꯗꯛ ꯍꯦꯡ ꯍꯥꯠꯄ ꯂꯥꯛꯄ ꯃꯤꯑꯣꯏ ꯑꯅꯤ ꯑꯗꯣ ꯃꯈꯣꯏꯅ ꯇꯁꯦꯡꯅ ꯍꯥꯠꯀꯦ ꯍꯥꯏꯗꯨꯅ ꯂꯥꯛꯂꯤꯕ ꯃꯤꯑꯣꯏ ꯑꯗꯣ ꯑꯩꯅꯤ꯫ ꯑꯗꯨꯕꯨ ꯑꯩꯕꯨ ꯉꯥꯛꯄꯤ ꯁꯦꯟꯕꯤꯔꯤꯕ ꯃꯤꯑꯣꯏ ꯑꯗꯨꯅ ꯑꯩꯒꯤ ꯃꯥꯏꯀꯩ ꯇꯝꯅ ꯂꯥꯛꯂꯤꯕ ꯈꯨꯗꯣꯡꯊꯤꯕ ꯑꯗꯣ ꯍꯦꯡꯀꯤ ꯃꯥꯏꯀꯩꯗ ꯊꯥꯈꯤꯕꯅꯤ꯫ ꯃꯔꯝ ꯑꯗꯨꯅ ꯑꯩ ꯉꯁꯤꯁꯨ ꯍꯤꯡꯖꯔꯤꯕꯅꯤ꯫ ꯃꯔꯝ ꯑꯁꯤꯅ ꯑꯩꯅ ꯈꯜꯂꯤ, ꯑꯩꯕꯨ ꯉꯥꯛꯄꯤ ꯁꯦꯟꯕꯤꯔꯤꯕ ꯃꯤꯑꯣꯏ ꯑꯁꯤꯅ ꯀꯅꯥꯅꯁꯨ ꯂꯥꯝꯕ ꯐꯪꯂꯔꯣꯏꯗꯕ ꯃꯥꯒꯤ ꯑꯣꯏꯕ ꯄ꯭ꯂꯥꯟ ꯑꯃ ꯇꯧꯔꯤ ꯍꯥꯏꯕꯁꯦ꯫ ꯑꯩꯕꯨ ꯉꯥꯛꯄꯤ ꯁꯦꯟꯕꯤꯔꯤꯕ ꯃꯤꯑꯣꯏ ꯑꯗꯨꯅ ꯍꯦꯡꯄꯨ ꯀꯅꯥ ꯈꯪꯍꯟꯗꯅ ꯍꯥꯠꯈꯤꯕ ꯄꯥꯝꯗꯦ꯫ ꯃꯔꯝ ꯑꯗꯨꯅ ꯍꯥꯟꯅ ꯍꯦꯡꯇ ꯄꯥꯎ ꯄꯤꯔꯤꯕꯅꯤ꯫ ꯃꯗꯨ ꯑꯣꯏꯔꯗꯤ ꯂꯩꯕꯥꯛ ꯃꯤꯌꯥꯝ ꯈꯪꯅ ꯄꯨꯂꯤꯁ ꯑꯃꯗꯤ ꯀꯥꯔꯇꯦꯜꯒꯤ ꯃꯤꯑꯣꯏ ꯑꯅꯤ ꯑꯃꯦꯔꯤꯀꯥ ꯍꯥꯏꯔꯤꯕ ꯃꯐꯝ ꯑꯁꯤꯗ ꯅꯣꯡꯃꯩ ꯀꯥꯞꯅꯔꯦ ꯍꯥꯏꯕꯗꯨ ꯂꯩꯕꯥꯛ ꯃꯤꯌꯥꯝ ꯈꯪꯂꯒꯅꯤ꯫ ꯃꯁꯤ ꯑꯣꯏꯔꯕꯗꯤ ꯑꯃꯦꯔꯤꯀꯥ ꯑꯃꯗꯤ ꯀꯥꯔꯇꯦꯜꯒꯤ ꯂꯩꯐꯝ ꯑꯣꯏꯔꯤꯕ ꯃꯦꯛꯁꯤꯀꯣ ꯂꯩꯕꯥꯛ ꯑꯅꯤꯁꯦ ꯁꯥꯎꯅꯔꯅꯤ꯫ ꯃꯗꯨ ꯑꯣꯏꯔꯕꯗꯤ ꯀꯥꯔꯇꯦꯜꯗꯒꯤ ꯑꯃꯦꯔꯤꯀꯥꯗ ꯃꯦꯠ ꯁꯄ꯭ꯂꯥꯏ ꯇꯧꯔꯤꯕꯁꯦ ꯌꯥꯔꯔꯣꯏ, ꯕꯣꯔꯗꯔꯗ ꯂꯣꯏꯅ ꯐꯥꯔꯒꯅꯤ꯫ ꯑꯁꯤꯒꯤꯁꯨ ꯃꯊꯛꯇ ꯑꯃꯦꯔꯤꯀꯥ ꯒꯣꯚꯔꯟꯃꯦꯟꯠ ꯑꯃꯗꯤ ꯃꯦꯛꯁꯤꯀꯣ ꯒꯣꯚꯔꯟꯃꯦꯟꯠꯅ ꯀꯥꯔꯇꯦꯜꯒꯤ ꯃꯥꯌꯣꯛꯇ ꯂꯥꯟ ꯍꯧꯔꯛꯄ ꯃꯁꯥꯅ ꯇꯥꯕꯅꯤ꯫ ꯃꯁꯤ ꯑꯣꯏꯔꯕꯗꯤ ꯀꯥꯔꯇꯦꯜꯒꯤ ꯄꯋꯥꯔ ꯌꯥꯝꯅ ꯍꯟꯊꯔꯒꯅꯤ꯫ ꯑꯗꯨꯕꯨ ꯑꯩꯕꯨ ꯀꯟꯕꯤꯔꯤꯕ ꯃꯤꯑꯣꯏ ꯑꯗꯨꯒꯤ ꯃꯥꯅ ꯂꯩꯔꯤꯕ ꯑꯃꯦꯔꯤꯀꯥ ꯑꯁꯤꯗ ꯃꯁꯥꯒꯤ ꯑꯣꯏꯕ ꯃꯦꯠ ꯁꯨꯡꯕ ꯉꯝꯖꯕ ꯑꯣꯏꯔꯕꯗꯤ ꯍꯥꯟꯅ ꯃꯥꯅ ꯀꯥꯔꯇꯦꯜꯗꯒꯤ ꯂꯧꯔꯝꯕ ꯗ꯭ꯔꯒ ꯑꯗꯨ ꯂꯧꯔꯔꯣꯏ꯫ ꯃꯗꯨ ꯑꯣꯏꯔꯕꯗꯤ ꯃꯍꯥꯛꯀꯤ ꯇꯦꯔꯤꯇꯣꯔꯤ ꯉꯥꯛꯇ ꯑꯣꯏꯔꯒꯅꯤ꯫ ꯃꯐꯝ ꯑꯁꯤꯗ ꯃꯥ ꯃꯇꯣꯝꯗꯒꯤ ꯀꯟꯇ꯭ꯔꯣꯜ ꯃꯈꯥꯗ ꯂꯩꯔꯒꯅꯤ꯫ ꯀꯥꯔꯇꯦꯜꯅ ꯈꯨꯠ ꯊꯤꯡꯖꯤꯜꯂꯛꯄ ꯉꯝꯂꯔꯣꯏ꯫ ꯃꯁꯤꯒꯤ ꯃꯇꯨꯡꯗ ꯑꯃꯦꯔꯤꯀꯥꯗ ꯀꯥꯔꯇꯦꯜꯒꯤ ꯃꯤ, ꯀꯥꯔꯇꯦꯜꯒꯤ ꯄꯣꯠ-ꯆꯩ ꯑꯃꯠꯇ ꯂꯥꯛꯄ ꯉꯝꯂꯔꯣꯏ꯫ ꯋꯥꯜꯇꯔꯅ ꯑꯃꯨꯛꯁꯨ ꯃꯈꯥ ꯇꯥꯔꯛꯏ, ꯁꯨꯞꯅꯒꯤ ꯍꯦꯡꯗ ꯄꯤꯈꯤꯕ ꯋꯥꯔꯅꯤꯡ ꯑꯃꯗꯨꯒꯤ ꯑꯩꯕꯨ ꯀꯟꯕꯤꯔꯤꯕ ꯃꯤꯑꯣꯏ ꯑꯗꯨꯅ ꯐꯪꯒꯗꯧꯔꯤꯕ ꯄ꯭ꯔꯥꯏꯖ ꯑꯁꯦ ꯑꯁꯨꯛꯀꯤ ꯃꯇꯤꯛ ꯆꯥꯎꯈ꯭ꯔꯦ꯫ ꯋꯥꯜꯇꯔꯅ ꯑꯃꯨꯛ ꯃꯈꯥ ꯇꯥꯔꯛꯏ, ꯒꯁ, ꯏꯕꯥꯅꯤꯃꯛ ꯃꯄꯨꯡ ꯐꯥꯔꯕ ꯃꯤꯑꯣꯏ ꯉꯥꯛꯇꯅꯤ, ꯃꯔꯝ ꯑꯗꯨꯅ ꯑꯩꯁꯨ ꯋꯥ ꯀꯣꯏꯊꯣꯛꯄ ꯄꯥꯝꯗꯦ꯫ ꯑꯩꯕꯨ ꯀꯟꯕꯤꯔꯤꯕ ꯃꯤꯑꯣꯏ ꯑꯁꯤ ꯅꯪꯅꯤ ꯍꯥꯏꯕ ꯑꯩ ꯈꯪꯏ, ꯑꯗꯨꯒ ꯑꯩꯒꯤ ꯄꯨꯟꯁꯤ ꯑꯁꯦ ꯅꯪꯅ ꯀꯟꯕꯤꯔꯛꯄꯅꯤ, ꯅꯉꯣꯟꯗ ꯑꯩꯒꯤ ꯄꯨꯟꯁꯤꯒꯤ ꯂꯃꯟ ꯇꯣꯜꯂꯦ꯫ ꯑꯗꯨꯒ ꯃꯁꯤꯗꯒꯤ ꯍꯦꯟꯅ ꯑꯩꯅ ꯊꯥꯒꯠꯂꯤꯕꯗꯤ ꯅꯪꯒꯤ ꯐꯖꯔꯕ, ꯀꯅꯥꯅꯁꯨ ꯂꯥꯝꯕ ꯐꯪꯗ꯭ꯔꯕ ꯄ꯭ꯂꯥꯟ ꯑꯗꯨꯕꯨꯅꯤ꯫ ꯀꯔꯤꯒꯨꯝꯕ ꯑꯩꯅ ꯅꯪ ꯑꯣꯏꯔꯝꯕ ꯊꯣꯛꯂꯕꯗꯤ ꯅꯪꯅ ꯇꯧꯔꯤꯕ ꯄ꯭ꯂꯥꯟ ꯑꯁꯤꯃꯛ ꯑꯩꯁꯨ ꯇꯧꯒꯅꯤ꯫ ꯋꯥꯜꯇꯔꯅ ꯑꯃꯨꯛ ꯃꯈꯥ ꯇꯥꯔꯛꯏ, ꯑꯩꯅ ꯍꯧꯖꯤꯛ ꯅꯪꯒꯤ ꯅꯐꯝꯗꯒꯤ ꯈꯪꯅꯤꯡꯂꯤꯕꯁꯦ, ꯏꯕꯥꯅꯤ ꯍꯥꯏꯅꯈꯤꯕ ꯊꯥ 3ꯒꯤ ꯀꯟꯇ꯭ꯔꯦꯛ ꯑꯁꯤ ꯂꯣꯏꯔꯕ ꯃꯇꯨꯡꯗ ꯑꯩꯉꯣꯟꯗ ꯀꯔꯤ ꯇꯧꯒꯗꯧꯔꯤꯕꯒꯦ? ꯒꯁꯅ ꯍꯥꯏꯔꯛꯏ, ꯋꯥꯜꯇꯔ, ꯅꯪ ꯀꯔꯤ ꯄꯥꯝꯕꯒꯦ ꯊꯥ 3 ꯑꯁꯤꯒꯤ ꯃꯇꯨꯡꯗ? ꯋꯥꯜꯇꯔꯅ ꯍꯥꯏꯔꯛꯏ, ꯅꯪꯁꯨ ꯈꯪꯂꯤꯕꯅꯤ ꯑꯩꯅ ꯀꯔꯤ ꯃꯔꯝꯒꯤꯗꯃꯛꯇ ꯃꯦꯠ ꯁꯨꯡꯂꯤꯕꯅꯣ ꯍꯥꯏꯕꯁꯦ꯫ ꯑꯩ ꯑꯩꯒꯤ ꯏꯃꯨꯡ ꯃꯅꯨꯡꯕꯨ ꯇꯦꯛꯇ ꯀꯥꯏꯗꯅ ꯂꯩꯕ, ꯃꯈꯣꯏꯕꯨ ꯁꯦꯀ꯭ꯌꯨꯔꯤꯇꯤ ꯄꯤꯕ ꯄꯥꯝꯃꯤ ꯍꯥꯏꯔꯝꯃꯤ꯫ ꯒꯁꯅ ꯍꯥꯏꯔꯛꯏ, ꯅꯪꯅ ꯄꯥꯝꯂꯤꯕ ꯄꯨꯝꯅꯃꯛ ꯑꯩꯅ ꯄꯤꯒꯅꯤ꯫ ꯍꯥꯟꯅꯒꯤ ꯀꯟꯇ꯭ꯔꯦꯛꯇ ꯊꯥ 3ꯗ ꯅꯪꯉꯣꯟꯗ ꯂꯨꯄꯥ ꯀꯔꯣꯔ 30 ꯄꯤꯔꯝꯕꯅꯤ, ꯑꯗꯨꯕꯨ ꯃꯁꯤꯒꯤ ꯃꯍꯨꯠꯇ ꯅꯪ ꯆꯍꯤ 1 ꯑꯣꯏꯅ ꯑꯩꯒꯤ ꯃꯦꯠ ꯁꯨꯡꯂꯣ, ꯆꯍꯤ 1ꯁꯤꯗ ꯅꯪꯉꯣꯟꯗ ꯀꯔꯣꯔ 150 ꯄꯤꯒꯅꯤ꯫ ꯒꯁꯅ ꯍꯥꯏꯔꯛꯏ, ꯑꯩꯅ ꯄꯤꯔꯤꯕ ꯑꯣꯐꯔ ꯑꯁꯤ ꯅꯪꯉꯣꯟꯗ ꯄꯥꯝꯖꯕ ꯑꯣꯐꯔ ꯍꯥꯏꯕꯗꯨ ꯊꯣꯛꯂꯕ꯭ꯔꯥ? ꯒꯁꯁꯨ ꯃꯉꯛ ꯅꯣꯝꯗꯨꯅ ꯏꯪꯒꯤꯠ ꯇꯧꯔꯝꯃꯤ꯫ ꯃꯊꯪꯒꯤ ꯁꯤꯟꯗ ꯋꯥꯜꯇꯔ ꯃꯥꯒꯤ ꯒꯥꯔꯤ ꯌꯥꯝ ꯀꯟꯅ ꯊꯧꯗꯨꯅ ꯂꯥꯛꯈꯤ꯫ ꯋꯥꯜꯇꯔ ꯃꯁꯥꯗ ꯑꯃꯨꯛꯇ ꯐꯥꯎꯈꯤꯗ꯭ꯔꯤꯕ ꯏꯍꯨꯜ ꯑꯃ ꯐꯥꯎꯔꯛꯈꯤ꯫ ꯃꯥꯅ ꯄꯥꯝꯖꯕ ꯊꯕꯛꯁꯨ ꯐꯪꯂꯦ, ꯏꯃꯨꯡ ꯃꯅꯨꯡꯒꯤ ꯁꯦꯀ꯭ꯌꯨꯔꯤꯇꯤꯁꯨ ꯐꯪꯂꯦ, ꯑꯗꯨꯒ ꯄꯩꯁꯥ ꯌꯥꯝꯅ ꯐꯪꯕ ꯊꯕꯛ ꯑꯃꯁꯨ ꯐꯪꯂꯦ꯫ ꯃꯔꯝ ꯑꯁꯤꯗ ꯃꯥ ꯅꯨꯡꯉꯥꯏꯕꯒꯤ ꯄꯟꯈꯩ ꯂꯩꯈꯤꯗꯦ꯫ ꯃꯥꯅ ꯒꯥꯔꯤ ꯊꯧꯗꯨꯅ ꯃꯥꯒꯤ ꯑꯅꯧꯕ ꯐꯪꯂꯤꯕ ꯅꯤꯡꯈꯥ ꯇꯝꯕ ꯑꯁꯤꯒꯤ ꯅꯤꯁꯥꯒꯤ ꯃꯌꯥꯏꯗ ꯇꯥꯎꯗꯨꯅ ꯃꯃꯤꯠ ꯎꯏꯁꯤꯟꯗꯨꯅ ꯃꯥꯒꯤ ꯀꯥꯔꯗꯨ ꯁ꯭ꯄꯤꯗ ꯌꯥꯡꯅ ꯊꯧꯈꯤ꯫ ꯃꯃꯩꯗ ꯀꯟꯇ꯭ꯔꯣꯜ ꯉꯝꯍꯧꯗꯕꯗꯒꯤ ꯇ꯭ꯔꯛ ꯑꯃꯒ ꯊꯦꯡꯖꯤꯟꯅꯒꯦ ꯇꯧꯔꯝꯃꯤ꯫ ꯑꯗꯨꯕꯨ ꯂꯥꯏꯕꯛ ꯐꯕꯗꯒꯤꯗꯤ ꯋꯥꯜꯇꯔ ꯀꯩꯝꯇ ꯁꯣꯛꯍꯧꯗꯦ꯫ ꯑꯁꯣꯝꯗ ꯁ꯭ꯀꯥꯏꯂꯔ ꯑꯃꯗꯤ ꯃꯦꯔꯤ ꯋꯥꯔꯤ ꯁꯥꯟꯅꯗꯨꯅ ꯂꯩꯔꯝꯃꯤ꯫ ꯃꯦꯔꯤꯅ ꯍꯥꯏ, "ꯏꯟꯁꯨꯔꯦꯟꯁꯀꯤ ꯃꯤꯑꯣꯏꯅ ꯑꯩꯈꯣꯏꯅ ꯄꯥꯝꯖꯔꯤꯕ ꯊꯦꯔꯥꯄꯤꯁ ꯑꯗꯨꯒꯤ ꯄꯩꯁꯥ ꯄꯤꯔꯔꯣꯏ ꯍꯥꯏꯔꯛꯂꯦ꯫ ꯑꯩꯈꯣꯏꯒꯤ ꯁꯦꯚꯤꯡꯗꯒꯤ ꯑꯣꯏꯅ ꯍꯦꯡꯀꯤ ꯂꯥꯌꯦꯡꯕ ꯑꯁꯤ ꯇꯧꯕ ꯇꯥꯔꯦ ꯍꯥꯏꯔꯝꯃꯤ꯫ ꯃꯁꯤꯒꯤ ꯃꯇꯨꯡꯗ ꯑꯩꯈꯣꯏ ꯀꯩꯝꯇ ꯂꯦꯝꯍꯧꯔꯔꯣꯏ" ꯍꯥꯏꯗꯨꯅ ꯃꯦꯔꯤ ꯌꯥꯝꯅ ꯃꯊꯥ ꯁꯥꯔꯝꯃꯤ꯫ ꯃꯊꯪꯒꯤ ꯁꯤꯟꯗ ꯖꯦꯁꯤ, ꯕꯦꯖꯔ ꯑꯃꯗꯤ ꯄꯤꯠ ꯋꯥꯔꯤ ꯁꯥꯟꯅꯗꯨꯅ ꯂꯩꯔꯝꯃꯤ꯫ ꯕꯦꯖꯔꯅ ꯍꯥꯏ, "ꯑꯥꯏꯚꯤ ꯊꯨꯒꯥꯏꯈꯤꯕꯗꯣ ꯑꯩꯗꯤ ꯌꯥꯝꯅ ꯄꯥꯝꯃꯨꯏ꯫" ꯖꯦꯁꯤꯅ ꯍꯥꯏꯔꯛꯏ, "ꯃꯗꯨꯗꯒꯤ ꯑꯩꯅ ꯍꯦꯟꯅ ꯄꯥꯝꯃꯨꯔꯤꯕꯅꯤ꯫ ꯑꯩꯅ ꯁꯨꯡꯅꯤꯡꯕ ꯃꯇꯝꯗ ꯃꯦꯠ ꯁꯨꯡꯕ, ꯁꯨꯡꯅꯤꯡꯕ ꯆꯥꯡꯗ ꯃꯦꯠ ꯁꯨꯡꯕ, ꯑꯗꯨꯒ ꯑꯩꯒꯤ ꯏꯊꯛꯇꯁꯨ ꯃꯤꯅ ꯀꯅꯥꯝꯇ ꯋꯥ ꯍꯥꯏꯗꯕ, ꯌꯥꯝꯅ ꯐ꯭ꯔꯤ ꯑꯣꯏꯕꯅꯤ ꯃꯇꯝꯗꯣ꯫ ꯑꯗꯨꯗꯒꯤ ꯍꯦꯟꯗꯣꯛꯇꯨꯅ ꯑꯩꯗꯤ ꯍꯧꯖꯤꯛꯁꯦ ꯇꯦꯛꯁꯁꯨ ꯊꯤꯕ ꯍꯧꯔꯕꯅꯤ꯫" ꯖꯦꯁꯤꯅ ꯍꯥꯏꯔꯛꯏ, "ꯑꯩꯈꯣꯏ ꯑꯃꯨꯛ ꯋꯦꯠ ꯌꯣꯟꯕ ꯍꯧꯔꯁꯤꯔꯥ?" ꯄꯤꯠ ꯑꯃꯗꯤ ꯕꯦꯖꯔꯅ ꯍꯔꯥꯎ ꯍꯔꯥꯎ ꯍꯥꯏꯔꯛꯏ, "ꯍꯣꯏ, ꯍꯧꯔꯁꯤ ꯌꯥꯏꯅꯦ꯫ ꯑꯩꯈꯣꯏꯁꯨ ꯁꯥꯏꯀꯜꯂ ꯕꯥꯏꯛꯂ ꯀꯩꯅꯣꯝ ꯊꯧꯗꯨꯅ ꯃꯦꯠ ꯌꯣꯟꯕ ꯆꯠꯂꯒꯦ꯫" ꯖꯦꯁꯤꯅ ꯍꯥꯏꯔꯛꯏ, "ꯑꯗꯨꯛ ꯏꯖꯠ ꯂꯩꯇꯕ, ꯁ꯭ꯇꯦꯟꯗꯔ ꯌꯥꯎꯗꯕ ꯃꯑꯣꯡꯗ ꯃꯦꯠ ꯌꯣꯟꯒꯗꯕ ꯅꯠꯇꯦ꯫" ꯑꯗꯨꯒ ꯖꯦꯁꯤꯅ ꯃꯈꯥ ꯇꯥꯔꯛꯏ, "ꯅꯣꯏ ꯃꯦꯠ ꯌꯣꯟꯕ ꯃꯇꯝꯗ ꯀꯣꯏꯆꯠ ꯆꯠꯇꯨꯅ ꯌꯣꯟꯒꯗꯕ ꯅꯠꯇꯦ꯫ ꯅꯈꯣꯏꯅ ꯃꯦꯠ ꯌꯣꯟꯕ ꯃꯇꯝꯗ ꯌꯥꯝꯅ ꯂꯥꯏꯒꯗꯕ ꯃꯐꯝ ꯑꯃ ꯂꯩꯔꯦ, ꯃꯐꯝ ꯑꯗꯨ ꯑꯩ ꯇꯥꯛꯄꯤꯒꯦ" ꯍꯥꯏꯔꯝꯃꯤ꯫ ꯃꯊꯪꯒꯤ ꯁꯤꯟꯗ ꯋꯥꯜꯇꯔ ꯑꯃꯗꯤ ꯖꯦꯁꯤ ꯂꯦꯕꯣꯔꯦꯇꯔꯤꯗ ꯃꯦꯠ ꯁꯨꯡꯕ ꯂꯣꯏꯁꯤꯜꯂꯝꯃꯤ꯫ ꯖꯦꯁꯤꯅ ꯃꯦꯠ ꯋꯦꯠ ꯑꯣꯜꯂꯝꯃꯤ꯫ ꯋꯥꯜꯇꯔꯅ ꯆꯦ ꯑꯃ ꯄꯥꯏꯗꯨꯅ ꯍꯥꯏꯔꯛꯏ, "ꯀꯦꯖꯤ ꯀꯌꯥ ꯊꯣꯛꯂꯕꯒꯦ?" ꯖꯦꯁꯤꯅ ꯍꯥꯏꯔꯛꯏ, "ꯀꯦꯖꯤ 100ꯒ ꯒ꯭ꯔꯥꯝ 800 ꯊꯣꯛꯂꯦ꯫" ꯋꯥꯜꯇꯔꯅ ꯍꯥꯏꯔꯛꯏ, "ꯍꯣꯏ" ꯍꯥꯏꯗꯨꯅ ꯆꯦ ꯑꯃꯗ ꯏꯁꯤꯟꯈꯤ꯫ ꯑꯁꯦꯡꯕꯗꯤ ꯋꯦꯠ ꯑꯣꯟꯅꯕ ꯃꯦꯆꯤꯟ ꯑꯗꯨꯗ ꯀꯦꯖꯤ 102ꯒ ꯒ꯭ꯔꯥꯝ 500 ꯊꯣꯛꯏ꯫ ꯖꯦꯁꯤꯅ ꯑꯍꯦꯟꯕ ꯃꯦꯠꯁꯤꯡ ꯑꯗꯨ ꯂꯣꯠꯁꯤꯟꯗꯨꯅ ꯃꯍꯥꯛ ꯑꯃꯨꯛ ꯍꯟꯅ ꯑꯇꯣꯞꯄ ꯁꯥꯏꯠꯇ ꯃꯦꯠ ꯌꯣꯟꯅꯕ ꯄ꯭ꯂꯥꯟ ꯁꯤꯜꯂꯤꯕꯅꯤ꯫ ꯃꯊꯪꯒꯤ ꯁꯤꯟꯗ ꯃꯦꯔꯤ, ꯁ꯭ꯀꯥꯏꯂꯔ ꯑꯃꯗꯤ ꯋꯥꯜꯇꯔ ꯌꯥꯝ ꯃꯊꯥ ꯁꯥꯅ ꯂꯩꯔꯝꯃꯤ꯫ ꯃꯦꯔꯤꯅ ꯍꯥꯏ, "ꯍꯦꯡꯁꯦ ꯂꯩꯕꯥꯛꯀꯤ ꯍꯦꯔꯣꯅꯤ, ꯑꯗꯨꯕꯨ ꯏꯟꯁꯨꯔꯦꯟꯁꯀꯤ ꯃꯤꯅꯗꯤ ꯂꯩꯕꯥꯛꯀꯤ ꯍꯦꯔꯣꯗꯁꯨ ꯄꯩꯁꯥ ꯄꯤꯔꯔꯣꯏ ꯍꯥꯏ꯫ ꯃꯍꯥꯛ ꯃꯄꯨꯟꯁꯤ ꯆꯨꯞꯄ ꯍ꯭ꯋꯤꯜ ꯆꯤꯌꯔꯗ ꯄꯨꯟꯁꯤ ꯂꯦꯟꯕ ꯇꯥꯔꯤꯕ꯭ꯔꯥ?" ꯍꯥꯏꯔꯝꯃꯤ꯫ ꯃꯅꯥꯎꯅꯨꯄꯤꯒꯤ ꯃꯇꯧ ꯑꯁꯤ ꯎꯕꯗ ꯁ꯭ꯀꯥꯏꯂꯔꯅ ꯋꯥꯜꯇꯔꯗ ꯍꯥꯏꯔꯛꯏ, "ꯋꯥꯜꯇꯔ, ꯍꯦꯡꯀꯤ ꯂꯥꯌꯦꯡꯕꯒꯤ ꯁꯦꯜ ꯑꯁꯦ ꯑꯩꯈꯣꯏꯅ ꯑꯣꯏꯅ ꯄꯨꯊꯣꯛꯂꯁꯤ꯫" ꯃꯦꯔꯤꯅ ꯍꯥꯏꯔꯛꯏ, "ꯁ꯭ꯀꯥꯏꯂꯔ, ꯄꯩꯁꯥꯁꯦ ꯑꯉꯥꯡ ꯅꯠꯇꯦ, ꯂꯨꯄꯥ ꯂꯥꯈ 20-30ꯒꯤ ꯊꯕꯛꯅꯤ꯫" ꯁ꯭ꯀꯥꯏꯂꯔꯅ ꯍꯥꯏꯔꯛꯏ, "ꯑꯩꯈꯣꯏꯒꯤ ꯄꯩꯁꯥ ꯂꯩ, ꯃꯗꯨꯗꯒꯤ ꯍꯦꯟꯅ ꯌꯥꯝꯕ ꯄꯩꯁꯥ ꯂꯩ꯫ ꯃꯁꯤ ꯋꯥꯜꯇꯔꯅ ꯋꯥꯅ ꯇꯥꯟꯖꯕ ꯄꯩꯁꯥꯅꯤ꯫" ꯋꯥꯜꯇꯔꯗꯤ ꯋꯥꯍꯩ ꯑꯁꯤ ꯇꯥꯕꯗ ꯐꯝꯕ ꯉꯝꯗ꯭ꯔꯦ꯫ ꯃꯔꯝ ꯑꯗꯨꯅ ꯁ꯭ꯀꯥꯏꯂꯔꯗ ꯍꯥꯏꯔꯛꯏ, "ꯁ꯭ꯀꯥꯏꯂꯔ, ꯋꯥ ꯃꯈꯥ ꯇꯥꯈꯤꯅꯨ꯫ ꯋꯥ ꯑꯁꯦ ꯅꯪꯅ ꯍꯧꯗꯣꯛꯂꯨꯕ ꯃꯇꯝꯗ ꯃꯇꯥꯡ ꯃꯇꯝ ꯆꯥꯗ꯭ꯔꯤ꯫ ꯉꯥꯏꯈꯣ, ꯑꯐꯕ ꯑꯣꯏꯔꯣꯏ" ꯍꯥꯏꯗꯨꯅ ꯈꯥꯝꯂꯝꯃꯤ꯫ ꯁ꯭ꯀꯥꯏꯂꯔꯗꯤ ꯋꯥꯜꯇꯔꯅ ꯍꯥꯏꯔꯤꯕꯁꯤ ꯀꯩꯝꯇ ꯇꯥꯔꯝꯗꯦ꯫ ꯃꯔꯝ ꯑꯗꯨꯅ ꯁ꯭ꯀꯥꯏꯂꯔꯅ ꯍꯥꯏꯔꯛꯏ, "ꯋꯥꯜꯇꯔꯅ ꯖꯨꯋꯥꯔ ꯁꯥꯟꯅꯗꯨꯅ ꯄꯩꯁꯥ ꯇꯥꯟꯕꯒꯤ ꯄꯩꯁꯥ ꯃꯌꯥꯝ ꯑꯃ ꯂꯩ꯫ ꯃꯦꯔꯤ, ꯅꯪꯁꯨ ꯈꯪꯉꯤꯗꯅ, ꯋꯥꯜꯇꯔ ꯏꯕꯥꯅꯤ ꯁꯥꯎꯅꯈꯤꯕ ꯃꯇꯝꯗꯣ, ꯏꯕꯥꯅꯤꯅ ꯁꯥꯎꯅꯔꯤꯕꯗꯣ ꯄꯩꯁꯥꯒꯤ ꯃꯔꯝꯒꯤꯗꯃꯛꯇꯅꯤ꯫ ꯋꯥꯜꯇꯔꯅ ꯀꯦꯟꯁꯔ ꯅꯥꯔꯛꯄ ꯍꯧꯔꯛꯄꯗꯒꯤ ꯋꯥꯜꯇꯔꯁꯦ ꯃꯑꯣꯡ ꯑꯃ ꯑꯣꯏꯈ꯭ꯔꯦ꯫ ꯑꯩꯗꯤ ꯃꯇꯝ ꯑꯗꯨꯗ ꯋꯥꯈꯜ ꯄꯤꯛꯄꯅ ꯈꯟꯊꯕ ꯉꯝꯍꯧꯗꯦ ꯋꯥꯜꯇꯔꯒꯤ ꯋꯥꯈꯜꯗ ꯀꯔꯤ ꯐꯥꯎꯔꯤꯕ ꯍꯥꯏꯕꯁꯦ꯫ ꯃꯥꯅ ꯃꯇꯝ ꯑꯗꯨꯗ ꯊꯦꯡꯅꯔꯤꯕ ꯑꯋꯥꯕꯁꯤꯡ ꯑꯗꯣ ꯑꯩꯅ ꯎꯈꯤꯗꯦ꯫ ꯋꯥꯜꯇꯔꯅ ꯃꯇꯝ ꯑꯗꯨꯗ ꯑꯁꯤꯕ ꯀꯧꯕ ꯃꯍꯥꯛ ꯈꯛꯇ ꯅꯠꯇꯦ, ꯃꯥꯅ ꯂꯥꯟꯊꯦꯡꯅꯔꯤꯕꯁꯦ ꯃꯥꯒꯤ ꯅꯨꯡꯁꯤꯖꯔꯕꯤ ꯃꯆꯥꯅꯨꯄꯤ ꯍꯣꯂꯤ ꯑꯃꯗꯤ ꯃꯥꯒꯤ ꯅꯨꯄꯤꯒꯤꯅꯤ ꯍꯥꯏꯗꯨꯅ ꯄꯩꯁꯥ ꯀꯩꯝꯇ ꯊꯝꯂꯝꯗꯅ ꯁꯤꯔꯅꯤ ꯈꯜꯂꯨꯕꯗ ꯋꯥꯜꯇꯔ ꯋꯥꯈꯜꯗ ꯑꯍꯣꯡꯕ ꯀꯌꯥ ꯑꯃ ꯂꯥꯛꯈꯤ꯫ ꯋꯥꯜꯇꯔꯁꯦ ꯃꯇꯝ ꯑꯗꯨꯗ ꯃꯆꯥꯒꯤꯗꯃꯛꯇ, ꯏꯃꯨꯡꯒꯤꯗꯃꯛꯇ, ꯑꯩꯒꯤꯗꯃꯛꯇ ꯁꯤꯕ ꯐꯥꯎꯕ ꯉꯝꯈꯤꯗꯦ꯫ ꯑꯁꯤꯒꯨꯝꯕ ꯄꯨꯉꯝꯗ꯭ꯔꯕ ꯋꯥꯈꯜ ꯃꯌꯥꯝ ꯑꯁꯤꯅ ꯋꯥꯜꯇꯔ ꯁꯦꯟ ꯇꯥꯟꯅꯕꯒꯤ ꯑꯂꯥꯏꯕ ꯂꯝꯕꯤ ꯊꯤꯔꯛꯈꯤ꯫ ꯃꯁꯤꯒꯤ ꯃꯇꯨꯡꯗ ꯃꯁꯥꯒꯤ ꯂꯥꯌꯦꯡꯕꯒꯤ ꯄꯩꯁꯥ ꯃꯁꯥꯅ ꯇꯥꯟꯖꯗꯨꯅ ꯄꯤꯈꯤ꯫" ꯃꯦꯔꯤꯅ ꯍꯥꯏꯔꯛꯏ, "ꯑꯦꯂꯤꯌꯠ ꯑꯃꯗꯤ ꯒ꯭ꯔꯦꯆꯦꯟꯅ ꯄꯤꯈꯤ ꯍꯥꯏꯕꯗꯥꯏꯅꯦ?" ꯁ꯭ꯀꯥꯏꯂꯔꯅ ꯍꯥꯏꯔꯛꯏ, "ꯋꯥꯜꯇꯔ ꯃꯤꯒꯤ ꯄꯩꯁꯥ ꯁꯣꯛꯈꯤꯗꯦ, ꯃꯤꯒꯤ ꯃꯇꯦꯡ ꯂꯧꯁꯤ ꯌꯥꯈꯤꯗꯦ꯫ ꯃꯥ ꯃꯁꯥꯒꯤ ꯇꯥꯟꯖꯕ ꯄꯩꯁꯥꯅ ꯄꯤꯈꯤꯕ ꯉꯥꯛꯇꯅꯤ ꯃꯍꯥꯛꯀꯤ ꯂꯥꯌꯦꯡꯕꯒꯤ ꯁꯦꯜ ꯑꯗꯣ꯫ ꯅꯪꯁꯨ ꯈꯪꯉꯤꯗꯅ ꯋꯥꯜꯇꯔꯁꯦ ꯀꯔꯝꯕ ꯃꯤꯅꯣ ꯍꯥꯏꯕꯁꯦ꯫ ꯃꯥꯅ ꯇꯧꯒꯦ ꯈꯟꯈ꯭ꯔꯕꯗꯤ ꯊꯕꯛ ꯑꯗꯨ ꯁꯨꯡꯁꯣꯏ ꯁꯣꯏꯗꯅ ꯇꯧꯔꯒꯗꯕꯅꯤ꯫ ꯑꯗꯨꯕꯨ ꯃꯍꯥꯛꯅ ꯑꯃꯨꯛꯄꯨ ꯊꯕꯛ ꯑꯃ ꯇꯧꯕ ꯍꯧꯈ꯭ꯔꯕꯗꯤ ꯍꯤꯔꯝ ꯑꯗꯨꯗ ꯃꯍꯥꯛ ꯃꯥꯏ ꯁꯣꯏꯗꯅ ꯄꯥꯛꯀꯅꯤ꯫ ꯃꯔꯝ ꯑꯗꯨꯅ ꯋꯥꯜꯇꯔꯅ ꯂꯥꯏꯔꯤꯛ ꯀꯌꯥ ꯄꯥꯈꯤ, ꯔꯤꯁꯔꯆ ꯀꯌꯥ ꯇꯧꯈꯤ꯫ ꯃꯁꯤꯒꯤ ꯃꯇꯨꯡꯗ ꯋꯥꯜꯇꯔꯅ ꯖꯨꯋꯥꯔ ꯁꯥꯟꯅꯕ ꯃꯇꯝꯗ ꯏꯂꯥꯏ ꯂꯥꯏꯅ ꯖꯨꯋꯥꯔ ꯆꯦꯁꯤꯡ ꯑꯗꯨ ꯄꯥꯕ ꯌꯥꯅꯕ ꯃꯦꯊꯣꯗ ꯑꯃ ꯁꯦꯝꯈꯤ꯫ ꯃꯁꯤꯒꯤ ꯃꯇꯨꯡꯗ ꯋꯥꯜꯇꯔꯅ ꯄꯩꯁꯥ ꯇꯥꯟꯕ ꯍꯧꯈꯤ꯫ ꯑꯗꯨꯕꯨ ꯀꯦꯁꯤꯅꯣ ꯍꯥꯏꯔꯤꯕ ꯃꯐꯝ ꯑꯗꯨꯗ ꯄꯩꯁꯥ ꯇꯥꯜꯂꯕꯗꯤ ꯇꯦꯛꯁ ꯊꯤꯗꯕ ꯌꯥꯗꯦ꯫ ꯃꯍꯥꯛꯅ ꯀꯩꯒꯨꯝꯕ ꯐꯪꯂꯛꯄ ꯄꯩꯁꯥꯁꯤꯡ ꯑꯗꯨ ꯇꯦꯛꯁ ꯊꯤꯕ ꯇꯥꯔꯕꯗꯤ ꯏꯃꯨꯡ ꯃꯅꯨꯡꯗ ꯃꯤ ꯁꯣꯏꯗꯅ ꯈꯪꯅꯔꯛꯀꯅꯤ꯫ ꯑꯗꯨꯕꯨ ꯋꯥꯜꯇꯔꯅꯗꯤ ꯃꯥꯅ ꯖꯨꯋꯥꯔ ꯁꯥꯟꯅꯗꯨꯅ ꯄꯩꯁꯥ ꯇꯥꯜꯂꯦ ꯍꯥꯏꯕꯁꯤ ꯏꯃꯨꯡ ꯃꯅꯨꯡ ꯃꯆꯥꯁꯤꯡꯗ ꯈꯪꯍꯟꯅꯤꯡꯈꯤꯗꯦ꯫ ꯃꯔꯝ ꯑꯗꯨꯅ ꯋꯥꯜꯇꯔꯅ ꯑꯥꯏꯟꯅ ꯌꯥꯗꯕ ꯃꯐꯝꯁꯤꯡꯗ ꯆꯠꯇꯨꯅ ꯖꯨꯋꯥꯔ ꯁꯥꯟꯅꯕ ꯍꯧꯔꯛꯈꯤ꯫ ꯑꯥꯏꯟꯅ ꯌꯥꯗꯕ ꯃꯐꯝꯁꯤꯡꯗ ꯆꯠꯇꯨꯅ ꯖꯨꯋꯥꯔ ꯁꯥꯟꯅꯔꯕꯗꯤ ꯃꯐꯝ ꯑꯗꯨꯗꯒꯤ ꯐꯪꯂꯛꯄ ꯁꯦꯟꯗꯣꯡꯁꯤꯡ ꯑꯗꯨ ꯃꯍꯥꯛꯅ ꯇꯦꯛꯁ ꯊꯤꯗ꯭ꯔꯕꯁꯨ ꯌꯥꯏ꯫ ꯃꯔꯝ ꯑꯗꯨꯅꯅꯤ ꯋꯥꯜꯇꯔꯅ ꯃꯇꯝ ꯑꯃ ꯊꯤꯐꯝ ꯁꯨꯡꯈꯪ ꯈꯪꯈꯤꯗ꯭ꯔꯤꯕꯗꯣ꯫ ꯑꯃꯗ ꯑꯃꯨꯛ ꯃꯥꯡ, ꯑꯃꯗ ꯑꯃꯨꯛ ꯃꯥꯡ ꯇꯧꯗꯨꯅ ꯌꯨꯝꯗ ꯁꯨꯡꯂꯩ ꯂꯩꯈꯤꯗꯕ ꯃꯇꯝꯗꯣ ꯃꯍꯥꯛꯇꯤ ꯖꯨꯋꯥꯔ ꯁꯥꯟꯅꯕ ꯆꯠꯄ ꯑꯣꯏꯔꯝꯂꯦ꯫ ꯃꯦꯔꯤꯅ ꯍꯥꯏꯔꯛꯏ, "ꯑꯗꯨꯗꯤ ꯋꯥꯜꯇꯔꯅ ꯑꯉꯥꯎꯕꯗꯧꯅ ꯂꯩꯔꯝꯕ ꯑꯗꯨꯁꯨ ꯖꯨꯋꯥꯔ ꯁꯥꯟꯅꯕ ꯆꯠꯂꯨꯕꯒꯤꯔꯥ?" ꯁ꯭ꯀꯥꯏꯂꯔꯅ ꯃꯈꯥ ꯇꯥꯔꯛꯏ, "ꯋꯥꯜꯇꯔꯅ ꯃꯥꯡꯈꯤꯕ ꯅꯨꯃꯤꯠ ꯑꯗꯨꯒꯤ ꯅꯨꯃꯤꯗꯥꯡ ꯑꯗꯨꯗ ꯋꯥꯜꯇꯔꯁꯦ ꯂꯨꯄꯥ ꯂꯥꯈ 10 ꯍꯦꯟꯅ ꯖꯨꯋꯥꯔꯗ ꯃꯥꯡꯈꯤ꯫ ꯃꯗꯨꯒꯤ ꯋꯥꯈꯜꯅ ꯃꯍꯥꯛ ꯑꯉꯥꯎꯕꯒꯨꯝꯅ ꯌꯨꯝꯗꯒꯤ ꯊꯣꯛꯈꯤꯕꯅꯤ꯫" ꯃꯦꯔꯤꯅ ꯍꯥꯏꯔꯛꯏ, "ꯋꯥꯜꯇꯔ, ꯅꯪꯃꯛꯅ ꯑꯁꯨꯝꯅ ꯇꯧꯔꯝꯒꯅꯤ ꯍꯥꯏꯕꯁꯤꯗꯤ ꯑꯩ ꯈꯜꯂꯨꯗꯦ꯫" ꯁ꯭ꯀꯥꯏꯂꯔꯅ ꯍꯥꯏꯔꯛꯏ, "ꯃꯦꯔꯤ, ꯐꯔꯦꯁꯦ, ꯇꯣꯛꯂꯁꯤ꯫ ꯍꯧꯖꯤꯛ ꯋꯥꯜꯇꯔ ꯃꯈꯥ ꯇꯥꯅ ꯖ꯭ꯋꯥꯔ ꯁꯥꯟꯅꯗ꯭ꯔꯦ꯫ ꯑꯗꯨꯒ ꯍꯦꯡꯀꯤ ꯂꯥꯌꯦꯡꯕꯗ ꯆꯪꯒꯗꯧꯔꯤꯕ ꯄꯩꯁꯥꯁꯤꯡ ꯑꯁꯤꯁꯨ ꯑꯩꯈꯣꯏꯅ ꯃꯇꯦꯡ ꯇꯧꯕ ꯉꯝꯂꯒꯅꯤ꯫" ꯃꯦꯔꯤꯅ ꯍꯥꯏꯔꯛꯏ, "ꯅꯣꯏ ꯄꯩꯁꯥꯁꯦ ꯀꯌꯥꯃꯨꯛꯅꯣ?" ꯁ꯭ꯀꯥꯏꯂꯔꯅ ꯋꯥꯜꯇꯔꯗ ꯍꯪꯂꯛꯏ, "ꯀꯌꯥꯃꯨꯛꯅꯣ?" ꯋꯥꯜꯇꯔꯅ ꯍꯥꯏꯔꯛꯏ, "ꯄꯩꯁꯥꯁꯦ ꯗꯤꯖꯤꯠ 9ꯅ ꯁꯥꯕ ꯅꯝꯕꯔꯅꯤ ꯍꯥꯏꯔꯝꯃꯤ, ꯍꯥꯏꯕꯗꯤ ꯂꯨꯄꯥ ꯀꯔꯣꯔ 10ꯒꯤ ꯃꯊꯛꯇꯅꯤ ꯍꯥꯏꯔꯝꯃꯤ꯫" ꯃꯦꯔꯤꯗꯤ ꯄꯩꯁꯥ ꯃꯁꯤꯡ ꯑꯁꯤ ꯇꯥꯕꯗ ꯌꯥꯝꯅ ꯉꯛꯂꯝꯃꯤ꯫ ꯋꯥꯜꯇꯔꯅ ꯐꯥꯒꯤ ꯇꯧꯗꯨꯅ ꯍꯥꯏꯔꯛꯏ, "ꯑꯩꯅ ꯍꯥꯏꯗ꯭ꯔꯥ, ꯑꯩꯅ ꯇꯧꯔꯗꯤ ꯊꯕꯛ ꯈꯨꯗꯤꯡꯃꯛ ꯇꯣꯞ ꯀ꯭ꯂꯥꯁ ꯉꯥꯛꯇꯅꯤ꯫" ꯁ꯭ꯀꯥꯏꯂꯔꯅ ꯍꯥꯏꯔꯛꯏ, "ꯃꯦꯔꯤ, ꯅꯪ ꯋꯥꯜꯇꯔꯒꯤ ꯄꯩꯁꯥ ꯑꯁꯤ ꯂꯧ, ꯑꯗꯨꯒ ꯍꯦꯡꯄꯨ ꯐꯖꯅ ꯂꯥꯌꯦꯡꯕꯤꯌꯨ, ꯑꯩꯈꯣꯏꯅ ꯃꯇꯦꯡ ꯁꯣꯏꯗꯅ ꯇꯧꯒꯦ" ꯍꯥꯏꯔꯝꯃꯤ꯫ ꯃꯦꯔꯤꯅ ꯍꯥꯏꯔꯛꯏ, "ꯅꯣꯏꯒꯤ ꯋꯥꯁꯦ ꯋꯥꯜꯇꯔ ꯖꯨꯅꯤꯌꯔꯗꯤ ꯈꯪꯕ꯭ꯔꯥ?" ꯁ꯭ꯀꯥꯏꯂꯔꯅ ꯍꯥꯏꯔꯛꯏ, "ꯃꯥꯗꯤ ꯈꯪꯗꯦ, ꯅꯪꯁꯨ ꯃꯉꯣꯟꯗ ꯈꯪꯍꯟꯕ ꯌꯥꯗꯦ" ꯍꯥꯏꯔꯝꯃꯤ꯫ ꯃꯊꯪꯒꯤ ꯁꯤꯟꯗ ꯁ꯭ꯀꯥꯏꯂꯔꯅ ꯃꯅꯥꯎꯅꯨꯄꯤꯃꯛꯇꯗ ꯑꯣꯏꯗꯕ ꯋꯥ ꯑꯁꯨꯛ ꯌꯥꯝꯅ ꯍꯥꯏꯕ ꯃꯇꯧ ꯑꯁꯤ ꯎꯕꯗ ꯋꯥꯜꯇꯔꯅ ꯍꯥꯏꯔꯛꯏ, "ꯁ꯭ꯀꯥꯏꯂꯔ, ꯅꯪꯗꯤ ꯀꯝꯗꯧꯅ ꯀꯗꯥꯏꯗꯒꯤ ꯋꯥꯈꯜ ꯂꯥꯛꯇꯨꯅ ꯍꯥꯏꯔꯤꯕꯅꯣ?" ꯁ꯭ꯀꯥꯏꯂꯔꯅ ꯍꯥꯏꯔꯛꯏ, "ꯑꯩꯅ ꯆꯤꯟ ꯊꯤꯕ ꯍꯩꯔꯤꯕꯁꯦ ꯆꯤꯟ ꯊꯤꯕ ꯈ꯭ꯋꯥꯏꯗꯒꯤ ꯍꯩꯕ ꯑꯣꯖꯥ ꯑꯃꯒ ꯑꯩꯒ ꯂꯩꯃꯤꯟꯅꯩ, ꯃꯉꯣꯟꯗꯒꯤ ꯇꯝꯗꯨꯅ ꯍꯩꯔꯤꯕꯅꯤ" ꯍꯥꯏꯗꯨꯅ ꯀꯔꯦꯝꯅꯗꯨꯅ ꯍꯥꯏꯔꯝꯃꯤ꯫ ꯑꯗꯨꯒ ꯁ꯭ꯀꯥꯏꯂꯔꯅ ꯃꯈꯥ ꯇꯥꯔꯛꯏ, "ꯍꯦꯡꯅ ꯍꯣꯁꯄꯤꯇꯥꯜ ꯑꯁꯤꯗ ꯂꯩꯔꯤꯕꯁꯦ ꯅꯪꯒꯤ ꯃꯔꯝꯗꯒꯤ ꯂꯩꯔꯤꯕꯅꯤ ꯍꯥꯏꯕꯁꯦ ꯑꯩꯒꯤ ꯄꯨꯛꯅꯤꯡꯗ ꯆꯤꯡꯅꯩ꯫ ꯃꯁꯤ ꯑꯩꯅ ꯁꯤꯗ꯭ꯔꯤꯕ ꯐꯥꯎꯕꯗꯤ ꯀꯥꯎꯔꯔꯣꯏ" ꯍꯥꯏꯔꯝꯃꯒ ꯁ꯭ꯀꯥꯏꯂꯔ ꯆꯠꯈꯤ꯫ ꯃꯌꯥꯝ, ꯋꯥꯜꯇꯔ ꯑꯃꯗꯤ ꯁ꯭ꯀꯥꯏꯂꯔ ꯑꯅꯤꯒꯤ ꯃꯔꯛꯇ ꯀꯅꯥꯅ ꯍꯦꯟꯅ ꯃꯆꯤꯟ ꯊꯤꯕ ꯍꯩꯕꯒꯦ? ꯑꯗꯣ ꯒꯁꯀꯤ ꯄ꯭ꯂꯥꯟ ꯑꯗꯨꯁꯨ ꯑꯗꯨꯝ ꯌꯥꯏꯀꯣ ꯃꯌꯥꯝ꯫ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯑꯩꯈꯣꯏꯒꯤ ꯋꯥꯔꯤ ꯑꯁꯤ ꯀꯝꯗꯧꯏ ꯍꯥꯏꯕꯗꯨ ꯑꯩꯈꯣꯏꯗ ꯈꯪꯍꯟꯕꯤꯔꯛꯎ꯫ ꯂꯥꯏꯛ, ꯀꯃꯦꯟꯠ ꯑꯃꯗꯤ ꯁꯕꯁꯀ꯭ꯔꯥꯏꯕ ꯇꯧꯕꯤꯔꯝꯃꯨ꯫ ꯋꯥꯔꯤ ꯂꯣꯏꯕ ꯐꯥꯎ ꯇꯥꯕꯤꯕꯒꯤꯗꯃꯛꯇ ꯃꯌꯥꯝꯕꯨ ꯑꯃꯨꯛꯀ ꯍꯟꯅ ꯊꯥꯒꯠꯆꯔꯤ꯫